ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯄꯨꯖꯔꯛꯂꯤꯕ ꯇꯣꯄꯤꯛ ꯑꯁꯤ ꯏꯪ 2015ꯗ BJPꯅ ꯂꯨꯆꯤꯡꯕ ꯅꯔꯦꯟꯗ꯭ꯔ ꯃꯣꯗꯤꯒꯤ ꯒꯚꯔꯟꯃꯦꯟꯠꯅ ꯁꯦꯟꯇꯔꯗ ꯑꯩꯈꯣꯏꯒꯤ ꯒꯚꯔꯟꯃꯦꯟꯠ ꯄꯥꯏꯔꯕ ꯃꯇꯨꯡꯗ ꯍꯧꯗꯣꯛꯈꯤꯕ 2015ꯒꯤ ꯑꯦꯄ꯭ꯔꯤꯜꯒꯤ ꯇꯥꯔꯤꯛ 8ꯗ ꯄ꯭ꯔꯥꯏꯝ ꯃꯤꯅꯤꯁꯇꯔ ꯃꯁꯥꯃꯛꯅ ꯍꯧꯗꯣꯛꯈꯤꯕ ꯄ꯭ꯔꯥꯏꯝ ꯃꯤꯅꯤꯁꯇꯔ ꯃꯨꯗ꯭ꯔꯥ ꯌꯣꯖꯅꯥ, PMMY ꯍꯥꯏꯔꯤꯕ ꯌꯣꯖꯅꯥ, ꯃꯨꯗ꯭ꯔꯥ ꯌꯣꯖꯅꯥꯒꯤ ꯃꯈꯥꯗ ꯑꯩꯈꯣꯏꯒꯤ ꯂꯨꯄꯥ ꯂꯥꯈ 10ꯒꯤ, 10 ꯐꯥꯎꯕ ꯍꯥꯏꯕ ꯇꯥꯔꯦ, 10 ꯐꯥꯎꯕꯒꯤ ꯑꯩꯈꯣꯏꯒꯤ ꯂꯣꯟꯁꯤ ꯑꯣꯟꯇꯔꯄ꯭ꯔꯦꯅꯣꯔ, ꯃꯁꯥꯒꯤ ꯊꯕꯛ ꯇꯧꯖꯕ ꯄꯥꯝꯕ, ꯑꯩꯈꯣꯏꯒꯤ ꯀꯝꯄꯅꯤꯗꯤ ꯅꯠꯇꯕ, ꯐꯔꯝꯗꯤ ꯅꯠꯇꯕ, ꯑꯩꯈꯣꯏꯒꯤ ꯃꯁꯥꯒꯤ ꯁ꯭ꯀꯤꯜꯁꯤꯡ ꯄꯨꯊꯣꯛꯑꯒ ꯕꯤꯖꯤꯅꯦꯁ ꯇꯧꯕ ꯄꯥꯝꯕ, ꯁ꯭ꯃꯣꯜ ꯁ꯭ꯀꯦꯜ, ꯃꯥꯏꯀ꯭ꯔꯣ ꯁ꯭ꯀꯦꯜꯒꯤ ꯅꯠꯇ꯭ꯔꯒ ꯃꯤꯗꯤꯌꯝ ꯑꯦꯟꯇꯔꯄ꯭ꯔꯥꯏꯖ ꯃꯌꯥꯝꯁꯤꯕꯨ ꯊꯕꯛ ꯐꯪꯖꯅꯕ ꯅꯠꯇ꯭ꯔꯒ ꯃꯈꯣꯏꯕꯨ ꯍꯦꯜꯞ ꯇꯧꯅꯕ, ꯕꯨꯁ ꯇꯧꯅꯕꯒꯤꯗꯃꯛꯇ ꯄ꯭ꯔꯥꯏꯝ ꯃꯤꯅꯤꯁꯇꯔꯅ ꯍꯧꯗꯣꯛꯈꯤꯕ ꯑꯗꯨꯒꯨꯝꯂꯕ ꯁ꯭ꯀꯤꯝ ꯑꯁꯤꯒꯤ ꯃꯈꯥꯗ ꯄꯤꯔꯤꯕ ꯂꯣꯟꯁꯤꯡ ꯑꯁꯤ ꯃꯅꯤꯄꯨꯔꯗꯗꯤ ꯃꯁꯤ ꯌꯥꯝ ꯐꯖꯅ ꯃꯄꯨꯡ ꯐꯥꯅ ꯆꯠꯊꯔꯦ ꯍꯥꯏꯕꯒꯤ ꯔꯤꯄꯣꯔꯠꯇꯤ ꯂꯩꯔꯦ꯫ ꯑꯗꯨꯕꯨ ꯇꯁꯦꯡꯅ ꯃꯁꯤꯒꯤ ꯂꯣꯟ ꯑꯁꯤ ꯑꯦꯄ꯭ꯂꯥꯏ ꯇꯧꯕ ꯃꯇꯝꯗ, ꯆꯠꯂꯨꯕ ꯃꯇꯝꯗ, ꯃꯁꯤ ꯕꯦꯡꯛꯅ ꯃꯁꯤ ꯅꯤꯡꯊꯤꯅ ꯔꯦꯁꯄꯣꯟ ꯇꯧꯔꯛꯇꯕ ꯅꯠꯇ꯭ꯔꯒ ꯃꯁꯤꯒꯤ ꯐꯪꯅꯕꯒꯤ ꯍꯣꯠꯅꯕ ꯃꯇꯝꯗ ꯌꯥꯝꯅ ꯈꯨꯗꯣꯡꯆꯥꯗꯕ ꯃꯥꯌꯣꯛꯅꯔꯤꯕꯁꯤꯅ ꯃꯔꯝ ꯑꯣꯏꯗꯨꯅ ꯃꯌꯥꯝꯅ ꯀꯣꯏꯁꯟꯁꯦ ꯍꯪꯅꯔꯛꯏ꯫ ꯃꯨꯗ꯭ꯔꯥꯒꯤ ꯂꯣꯟꯁꯤ ꯀꯔꯝꯕ ꯃꯤꯑꯣꯏꯗ ꯄꯤꯔꯤꯕꯅꯣ? ꯃꯁꯤꯒꯤ ꯀ꯭ꯋꯥꯂꯤꯐꯤꯀꯦꯁꯟꯁꯤ, ꯑꯦꯂꯤꯖꯤꯕꯤꯂꯤꯇꯤꯁꯤ ꯀꯔꯤꯅꯣ? Who is actually getting the benefit of ꯑꯩꯈꯣꯏꯒꯤ ꯃꯨꯗ꯭ꯔꯥ ꯌꯣꯖꯅꯥ ꯍꯥꯏꯕꯒꯤ ꯋꯥꯍꯪꯁꯤ ꯂꯥꯛꯏ꯫ ꯍꯥꯏꯔꯤꯕ ꯋꯥꯍꯪ ꯑꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯍꯤꯂꯥ ꯃꯣꯔꯆꯥ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ, BJP Madhya ꯄ꯭ꯔꯗꯦꯁꯀꯤ ꯏꯆꯦ L ꯂꯣꯊꯤꯀꯥꯅꯤ꯫ ꯑꯍꯥꯟꯕꯗ ꯏꯆꯦ ꯂꯣꯊꯤꯀꯥꯕꯨ ꯇꯔꯥꯝꯅ ꯑꯣꯛꯆꯔꯤ꯫ Welcome to the show. Appreciate your joining. Also joining us, Loan Processing Cell, Regional Business Office, SBI ꯏꯝꯐꯥꯜꯒꯤ ꯃꯦꯅꯦꯖꯔ ꯑꯣꯏꯕꯤꯔꯤꯕ ꯑꯣꯖꯥ L ꯔꯣꯃꯦꯁꯅꯤ꯫ ꯑꯣꯖꯥ ꯔꯣꯃꯦꯁꯄꯨꯁꯨ ꯇꯔꯥꯝꯅ ꯑꯣꯛꯆꯔꯤ꯫ Welcome to the show. Appreciate your joining too. And also joining us, women entrepreneur, ꯄ꯭ꯔꯕꯤꯌꯥ ꯑꯦꯝꯄꯣꯔꯤꯌꯝꯒꯤ ꯄ꯭ꯔꯣꯄꯥꯏꯇꯔ ꯑꯣꯏꯕꯤꯔꯤꯕꯤ ꯏꯆꯦ ꯄ꯭ꯔꯕꯤꯌꯥ ꯎꯔꯤꯡꯈꯦꯝꯕꯝꯅꯤ꯫ ꯏꯆꯦ ꯄ꯭ꯔꯕꯤꯌꯥꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀꯣꯏꯁꯟꯁꯤ ꯑꯩ ꯑꯣꯖꯥ ꯔꯣꯃꯦꯁꯇ ꯍꯥꯟꯅ ꯂꯥꯛꯆꯔꯒꯦ꯫ ꯑꯣꯖꯥꯅ ꯑꯩꯈꯣꯏꯒꯤ SBI ꯏꯝꯐꯥꯜꯒꯤꯁꯨ ꯔꯤꯖꯅꯦꯜ ꯕꯤꯖꯤꯅꯦꯁ ꯑꯣꯐꯤꯁꯀꯤ ꯃꯔꯨꯑꯣꯏꯅ ꯂꯣꯟ ꯄ꯭ꯔꯣꯁꯦꯁꯤꯡ ꯁꯦꯜꯒꯤ ꯃꯦꯅꯦꯖꯔ ꯑꯣꯏꯅ ꯂꯩꯕꯤꯕꯅꯤꯅ, ꯃꯁꯤꯗ ꯑꯩꯈꯣꯏꯅ ꯔꯤꯄꯣꯔꯠ ꯍꯥꯏꯇꯥꯔꯦ, mudra.org.in ꯃꯨꯗ꯭ꯔꯥꯒꯤ ꯋꯦꯕꯁꯥꯏꯠꯇꯒꯤ ꯑꯩꯈꯣꯏꯅ ꯐꯪꯖꯕ ꯔꯤꯄꯣꯔꯠ ꯑꯃꯗ, information is based on the data submitted by different banks, ꯃꯅꯤꯄꯨꯔꯗ ꯂꯩꯕ ꯇꯣꯉꯥꯟ ꯇꯣꯉꯥꯟꯕ ꯕꯦꯡꯛꯁꯤꯡꯁꯤꯅ ꯄꯤꯈꯠꯂꯛꯄ ꯔꯤꯄꯣꯔꯠꯀꯤ ꯃꯇꯨꯡ ꯏꯟꯅ ꯍꯦꯛ ꯍꯧꯗꯣꯛꯄ ꯆꯍꯤ 2015-16ꯒꯤ ꯐꯥꯏꯅꯥꯟꯁꯤꯌꯦꯜ ꯏꯌꯔꯁꯤꯗ 120 ꯀ꯭ꯔꯣꯔꯒꯤ ꯁꯦꯟꯐꯝꯁꯤ ꯑꯩꯈꯣꯏ ꯗꯤꯁꯕꯔꯁ ꯇꯧꯈ꯭ꯔꯦ, ꯍꯥꯏꯗꯤ ꯑꯩꯈꯣꯏꯒꯤ ꯂꯣꯅꯤꯁꯤꯡꯗ, ꯕꯦꯅꯤꯐꯤꯁꯔꯤꯁꯤꯡꯗ ꯐꯪꯍꯟꯈ꯭ꯔꯦ ꯍꯥꯏꯔꯦ꯫ ꯑꯗꯨꯒ ꯃꯃꯥꯡ ꯆꯍꯤ 2016-17ꯁꯤꯗꯅ 142 ꯀ꯭ꯔꯣꯔ ꯄꯣꯏꯟꯠ 47 ꯂꯥꯛꯁꯦ ꯌꯧꯍꯟꯈ꯭ꯔꯦ ꯍꯥꯏꯔꯦ ꯃꯤꯌꯥꯝꯗ꯫ ꯑꯗꯨꯒ ꯍꯟꯗꯛ ꯆꯍꯤꯒꯤ ꯍꯧꯖꯤꯛ ꯑꯩꯈꯣꯏ ꯑꯦꯄ꯭ꯔꯤꯜꯗꯒꯤ ꯍꯧꯔꯒ ꯍꯧꯖꯤꯛ ꯐꯥꯎꯕꯁꯦ ꯊꯥ ꯇꯔꯦꯠ ꯅꯤꯄꯥꯟꯁꯤꯗ ꯑꯣꯜꯃꯣꯁ 58 ꯀ꯭ꯔꯣꯔꯁꯦ ꯑꯣꯜꯔꯦꯗꯤ ꯗꯤꯁꯕꯔꯁ ꯇꯧꯈ꯭ꯔꯦ ꯍꯥꯏꯔꯦ꯫ ꯌꯥꯝꯃꯕ ꯁꯦꯟꯐꯝꯗꯤ ꯗꯤꯁꯕꯔꯁ ꯇꯧꯈ꯭ꯔꯦ꯫ ꯑꯗꯨꯒ ꯃꯁꯤꯒꯤ ꯈꯨꯗꯣꯡꯆꯥꯕ ꯐꯪꯕ ꯃꯤꯑꯣꯏ, ꯇꯁꯦꯡꯕ ꯑꯣꯟꯇꯔꯄ꯭ꯔꯦꯅꯣꯔ ꯅꯠꯇ꯭ꯔꯒ micro, small, medium scale enterprise ꯇꯧꯔꯤꯕ ꯑꯣꯟꯇꯔꯄ꯭ꯔꯦꯅꯣꯔ ꯈꯔꯗꯤ ꯑꯗꯨꯃꯛ ꯊꯦꯡꯅꯖꯔꯦ ꯍꯥꯏꯕ ꯇꯥꯔꯦ꯫ ꯑꯗꯨꯕꯨ ꯑꯩꯈꯣꯏ ꯃꯃꯥꯡꯗ ꯍꯦꯛ ꯍꯧꯗꯣꯔꯛꯄ ꯃꯇꯝꯗꯁꯨ ꯑꯩꯈꯣꯏꯅ ꯃꯨꯗ꯭ꯔꯥꯒꯤ ꯃꯇꯥꯡꯁꯤꯗ ꯃꯤꯌꯥꯝꯗ ꯍꯦꯟꯅ ꯑꯋꯦꯔꯅꯦꯁ ꯄꯤꯅꯕ ꯍꯥꯏꯗꯨꯅ ꯗꯤꯁꯀꯁꯟꯁꯤ ꯇꯧꯔꯨꯔꯒ, ꯃꯤꯌꯥꯝꯅ ꯏꯝꯄꯦꯛ ꯅ꯭ꯌꯨꯁꯀꯤ ꯃꯅꯨꯡ ꯍꯨꯠꯅꯒꯤ ꯄ꯭ꯔꯣꯒ꯭ꯔꯥꯝ ꯌꯦꯡꯉꯒ ꯕꯦꯡꯛꯇ ꯆꯠꯂꯨꯀꯥꯟꯗ ꯕꯦꯡꯛꯅ ꯑꯩꯈꯣꯏ ꯁꯤꯗ ꯃꯨꯗ꯭ꯔꯥꯒꯤ ꯐꯦꯁꯤꯂꯤꯇꯤ ꯂꯩꯇꯦ, ꯑꯩꯈꯣꯏꯒꯤꯗꯤ ꯇꯥꯔꯒꯦꯠ ꯂꯣꯏꯔꯦ, ꯑꯆꯤꯞ ꯇꯧꯕ ꯂꯣꯏꯈ꯭ꯔꯦ ꯀꯥꯏꯅ ꯌꯥꯝꯅ ꯈꯨꯗꯣꯡꯆꯥꯗꯕ ꯃꯥꯌꯣꯛꯅꯈꯤꯕ ꯃꯔꯝ ꯑꯗꯨꯅ ꯃꯨꯗ꯭ꯔꯥꯒꯤ ꯂꯣꯟꯁꯦ ꯀꯗꯥꯏꯗ ꯐꯪꯉꯤꯅꯣ, ꯏꯝꯄꯦꯛ ꯅ꯭ꯌꯨꯁꯀꯤ ꯃꯅꯨꯡ ꯍꯨꯠꯅꯗ ꯐꯪꯉꯤꯔꯥ ꯀꯥꯏꯅ ꯀꯣꯏꯁꯟ ꯍꯪꯕ ꯌꯥꯎꯈ꯭ꯔꯦ꯫ ꯀꯔꯤ ꯍꯥꯏꯕꯤꯅꯤꯡꯉꯤ ꯑꯣꯖꯥ? ꯑꯣꯖꯥ ꯔꯣꯃꯦꯁꯇ ꯂꯥꯛꯆꯒꯦ꯫ ꯃꯁꯤꯒꯤ ꯂꯣꯟꯁꯦ ꯀꯔꯝꯅ ꯃꯤꯌꯥꯝꯅ ꯐꯪꯍꯟꯒꯗꯒꯦ? ꯃꯁꯤꯗ ꯉꯔꯥꯡꯗꯁꯨ ꯑꯩꯈꯣꯏ ꯌꯨꯅꯤꯌꯟ ꯃꯤꯅꯤꯁꯇꯔ ꯐꯥꯎ ꯌꯥꯎꯔꯒ ꯑꯩꯈꯣꯏꯒꯤ ꯅꯣꯡꯃꯒꯤ ꯑꯣꯏꯕ ꯑꯋꯦꯔꯅꯦꯁ ꯀꯦꯝꯄꯦꯟ ꯑꯃꯁꯨ ꯃꯨꯗ꯭ꯔꯥꯒꯤ ꯃꯇꯥꯡꯗꯁꯨ ꯄꯥꯡꯊꯣꯛꯈ꯭ꯔꯦ꯫ ꯈꯤꯇꯪ ꯍꯥꯏꯕꯤꯔꯝꯃꯨ ꯑꯣꯖꯥ ꯑꯗꯨꯋꯥꯏꯗ꯫ ꯃꯨꯗ꯭ꯔꯥ ꯂꯣꯟꯁꯤ ꯁꯨꯃꯥꯏꯅ ꯇꯧꯕꯅꯦ, ꯑꯩꯈꯣꯏ BJP ꯁꯔꯀꯥꯔꯅ ꯂꯥꯛꯄꯗꯒꯤ ꯑꯩꯈꯣꯏ 2015ꯗꯒꯤ ꯑꯣꯖꯥ ꯀꯩꯅꯣꯅ ꯍꯥꯏꯕꯤꯈꯤꯕ ꯑꯗꯨꯃꯥꯏꯅ, ꯔꯥꯖꯅ ꯍꯥꯏꯕꯤꯈꯤꯕ ꯑꯗꯨꯃꯥꯏꯅ, ꯃꯨꯗ꯭ꯔꯥ ꯂꯣꯟꯁꯦ ꯑꯩꯈꯣꯏ ꯌꯥꯝ ꯁꯛꯁꯦꯁꯐꯨꯜꯂꯤ ꯆꯠꯊꯔꯛꯏ ꯍꯥꯏꯕ ꯇꯥꯏ꯫ ꯑꯇꯩ ꯁ꯭ꯀꯤꯝ ꯃꯌꯥꯝꯁꯤꯡꯗꯒꯤ ꯌꯦꯡꯅꯔꯒ, ꯒꯚꯔꯟꯃꯦꯟꯠꯅ ꯁ꯭ꯄꯣꯟꯁꯔ ꯇꯧꯕ ꯁ꯭ꯀꯤꯝ ꯃꯌꯥꯝꯁꯦ, PMEGP ꯑꯣꯏꯔꯣ, IRDP ꯑꯣꯏꯔꯣ, ꯊꯥꯏꯅꯒꯤ, ꯑꯗꯒꯤ PMRY ꯑꯣꯏꯔꯣ, ꯍꯥꯏꯔꯤꯕ ꯁ꯭ꯀꯤꯝꯁꯤꯒ ꯀꯝꯄꯦꯔꯦꯇꯤꯞꯂꯤ ꯌꯦꯡꯉꯨꯔꯒꯗꯤ, ꯑꯩꯈꯣꯏꯒꯤ ꯇꯁꯦꯡꯅ ꯄ꯭ꯔꯦꯛꯇꯤꯀꯦꯜꯂꯤ ꯍꯥꯏꯒꯗ꯭ꯔꯥ, ꯇꯁꯦꯡꯅ ꯁꯛꯁꯦꯁꯐꯨꯜꯂꯤ ꯆꯠꯄ ꯍꯥꯏꯔꯒꯗꯤ, ꯑꯩꯈꯣꯏꯒꯤ ꯃꯨꯗ꯭ꯔꯥ ꯂꯣꯟꯁꯦ ꯑꯩꯒꯤ ꯑꯦꯛꯁꯄꯤꯔꯤꯌꯦꯟꯁꯇ ꯍꯥꯏꯒꯗ꯭ꯔꯥ, ꯑꯩꯈꯣꯏꯅ ꯈꯪꯖꯕꯗꯗꯤ ꯌꯥꯝ ꯁꯛꯁꯦꯁꯐꯨꯜꯂꯤ ꯆꯠꯂꯦꯅ ꯑꯩꯈꯣꯏ ꯂꯧꯖꯕ ꯇꯥꯏ꯫ ꯑꯗꯨꯒ ꯇꯁꯦꯡꯕꯗꯤ ꯑꯩꯈꯣꯏ ꯒꯚꯔꯟꯃꯦꯟꯠꯅ ꯍꯥꯟꯅꯗꯒꯤ ꯇꯧꯔꯛꯄ ꯑꯩꯈꯣꯏ ꯁ꯭ꯀꯤꯝ ꯃꯌꯥꯝ ꯑꯃ ꯂꯩꯔꯤ, PMRY, IRDP ꯁ꯭ꯀꯤꯝꯗ ꯑꯗꯨꯝ ꯂꯣꯏꯁꯤꯟꯈ꯭ꯔꯦ ꯑꯩꯈꯣꯏ꯫ ꯑꯗꯨꯒ ꯍꯧꯖꯤꯛ ꯂꯥꯛꯏꯕ ꯃꯨꯗ꯭ꯔꯥꯁꯤꯗꯗꯤ ꯑꯩꯈꯣꯏ ꯀꯃꯥꯏꯅ ꯇꯧꯒꯦꯗ, ꯑꯩꯈꯣꯏ ꯉꯁꯥꯏꯒꯤ ꯀꯩꯅꯣꯅ ꯍꯥꯏꯕꯤꯈꯤꯕ ꯑꯗꯨꯃꯥꯏꯅ, ꯃꯨꯗ꯭ꯔꯥꯁꯤ ꯑꯩꯈꯣꯏꯅ ꯂꯥꯏꯕꯛ ꯈ꯭ꯋꯥꯏ ꯊꯤꯔꯤꯁꯦ ꯀꯃꯥꯏꯅ ꯇꯧꯒꯦ, ꯃꯨꯗ꯭ꯔꯥꯁꯤꯒꯤ ꯄꯕ꯭ꯂꯤꯁꯤꯇꯤꯁꯤꯗꯤ ꯌꯥꯝꯅꯗꯤ ꯇꯧꯕ, ꯒꯚꯔꯟꯃꯦꯟꯠꯀꯤ ꯁꯥꯏꯠꯇꯒꯤꯁꯨ ꯑꯣꯏꯔꯦ, ꯁ꯭ꯇꯦꯠ ꯒꯚꯔꯟꯃꯦꯟꯠ ꯁꯥꯏꯠꯇꯒꯤ ꯑꯣꯏꯔꯦ, ꯑꯩꯈꯣꯏ FLCC ꯃꯤꯇꯤꯡꯕꯨ ꯑꯣꯏꯔꯣ, ꯕꯦꯡꯛꯁꯤꯡꯁꯤꯗ ꯑꯩꯈꯣꯏꯒꯤ FLCC meeting ꯃꯌꯥꯝ ꯑꯃ ꯇꯧꯔꯤ, ꯐꯥꯏꯅꯥꯟꯁꯤꯌꯦꯜ ꯂꯤꯇꯔꯦꯁꯤ ꯀꯦꯝꯞ ꯃꯌꯥꯝ ꯑꯃ ꯇꯧꯗꯅ, ꯂꯤꯐꯂꯦꯠ ꯃꯌꯥꯝ ꯆꯥꯏꯊꯣꯛꯇꯅ ꯆꯍꯤ 2ꯃꯨꯛ ꯈꯔ ꯍꯦꯜꯂꯦ꯫ ꯑꯗꯨꯕꯨ ꯒ꯭ꯔꯥꯎꯟ ꯔꯤꯌꯦꯂꯤꯇꯤꯗ ꯌꯧꯕꯗꯤ ꯏꯉꯝ ꯉꯝꯗꯕꯗꯧꯅ ꯇꯧꯕ꯫ ꯉꯔꯥꯡꯃꯛꯇꯗ ꯑꯩꯈꯣꯏ ꯑꯣꯖꯥꯅ ꯍꯥꯏꯕꯤ ꯉꯔꯥꯡꯒꯤ ꯄ꯭ꯔꯣꯒ꯭ꯔꯥꯝꯗꯨꯁꯨ ꯑꯩ ꯌꯧꯖꯩ꯫ ꯑꯩ SBIꯒꯤ ꯔꯤꯄ꯭ꯔꯖꯦꯟ ꯇꯧꯔꯒ ꯑꯩ ꯁ꯭ꯇꯣꯜꯗ ꯑꯩ ꯐꯝꯖꯕꯗꯨ ꯌꯥꯎꯋꯦ꯫ ꯑꯗ ꯂꯥꯛꯏꯕ ꯃꯤꯁꯤꯡꯁꯤꯗ ꯃꯨꯗ꯭ꯔꯥ ꯍꯥꯏꯁꯦ ꯍꯥꯏꯔꯒ ꯀꯔꯤꯅꯣ ꯁꯦ? ꯑꯩꯈꯣꯏꯒꯤ ꯃꯨꯗ꯭ꯔꯥ ꯍꯥꯏꯔꯒ ꯑꯩꯈꯣꯏꯅ ꯃꯨꯗ꯭ꯔꯥ ꯍꯥꯏꯁꯦ ꯑꯩꯈꯣꯏꯒꯤ ꯏꯆꯝ ꯆꯝꯕ ꯃꯌꯥꯝꯗ ꯍꯦꯛꯇ ꯂꯣꯟ ꯍꯥꯏꯔꯒ ꯏꯆꯝ ꯆꯝꯅ ꯄꯪꯄꯤꯗ ꯄꯤꯕ, ꯅꯠꯇ꯭ꯔꯒ ꯑꯩꯈꯣꯏꯅ ꯒꯚꯔꯟꯃꯦꯟꯠꯅ ꯄꯤꯕ ꯑꯩꯈꯣꯏꯒꯤ ꯁꯕꯁꯤꯗꯤ, ꯑꯩꯈꯣꯏꯒꯤ ꯒ꯭ꯔꯥꯟꯠꯀꯤ ꯇꯥꯏꯞꯇ ꯑꯃ ꯈꯟꯕꯗꯧꯅ ꯑꯩꯈꯣꯏ ꯀꯟꯁꯦꯞ ꯑꯃ ꯆꯠꯄꯗꯧꯅ ꯆꯠꯂꯤꯕ ꯍꯧꯖꯤꯛꯁꯦ꯫ ꯑꯗ ꯃꯁꯤꯗꯤ ꯇꯁꯦꯡꯕ ꯂꯣꯟꯅꯦꯕ꯫ ꯂꯣꯟ ꯍꯥꯏꯁꯤꯗꯤ ꯑꯩꯈꯣꯏꯅ ꯒꯚꯔꯟꯃꯦꯟꯠꯅ ꯁ꯭ꯄꯣꯟꯁꯔ ꯇꯧꯕ ꯅꯠꯇꯕ, ꯕꯦꯡꯛꯁꯨ ꯃꯁꯥꯒꯤ ꯑꯗꯨꯝ ꯒꯚꯔꯟꯃꯦꯟꯠꯅ ꯁ꯭ꯄꯣꯟꯁꯔ ꯇꯧꯕ ꯁ꯭ꯀꯤꯝ ꯃꯌꯥꯝ, PMAY ꯑꯣꯏꯒꯦꯔꯥ, ꯃꯨꯗ꯭ꯔꯥ ꯑꯣꯏꯒꯦꯔꯥ, ꯂꯩꯇ꯭ꯔꯤ ꯃꯃꯥꯡꯗꯒꯤ ꯑꯩꯈꯣꯏ ꯕꯤꯖꯤꯅꯦꯁꯇ ꯑꯗꯨꯝ ꯂꯣꯟ ꯑꯗꯨꯝ ꯄꯤꯔ ꯂꯥꯛꯏꯕꯅꯦꯕ꯫ ꯕꯦꯡꯛ ꯈꯨꯗꯤꯡꯃꯛ꯫ ꯑꯣꯀꯦ꯫ ꯑꯦꯅꯤ ꯄ꯭ꯔꯥꯏꯚꯦꯠ ꯕꯦꯡꯛ ꯑꯣꯏꯔꯝꯕꯗꯣ꯫ ꯑꯗꯣ ꯆꯞ ꯃꯥꯟꯅꯕ ꯑꯗꯨꯒꯨꯝꯕ ꯂꯣꯟ ꯃꯈꯜ ꯑꯃꯈꯛ, ꯇꯧꯕꯇꯕꯨ ꯕꯤꯖꯤꯅꯦꯁꯀ ꯑꯣꯔꯤꯌꯦꯟꯇꯦꯠ ꯑꯣꯏꯕ, ꯕꯤꯖꯤꯅꯦꯁꯇ ꯃꯔꯨꯑꯣꯏꯅ ꯑꯩꯈꯣꯏꯅ ꯏꯝꯐꯦꯁꯤꯁ ꯄꯤꯕ ꯑꯗꯨꯒꯨꯝꯕ ꯂꯣꯟ ꯑꯃꯈꯛꯅꯦꯕ꯫ ꯑꯗꯨꯅꯦ ꯑꯩꯅ ꯊꯝꯖꯒꯦ꯫ ꯑꯣꯀꯦ, ꯑꯗꯨꯕꯨ ꯁ꯭ꯃꯣꯜ ꯁ꯭ꯀꯦꯜ ꯕꯤꯖꯤꯅꯦꯁ ꯑꯣꯏꯕ ꯂꯨꯄꯥ ꯂꯥꯈ 10ꯒꯤ ꯃꯈꯥꯗ ꯑꯣꯏꯒꯗꯕ ꯃꯈꯜꯒꯤ, ꯑꯄꯤꯛꯄ ꯃꯈꯜꯒꯤ ꯃꯥꯏꯀ꯭ꯔꯣ ꯅꯠꯇ꯭ꯔꯒ ꯁ꯭ꯃꯣꯜ ꯅꯠꯇ꯭ꯔꯒ ꯃꯤꯗꯤꯌꯝ ꯑꯦꯟꯇꯔꯄ꯭ꯔꯥꯏꯖꯀꯤ ꯕꯤꯖꯤꯅꯦꯁ ꯇꯧꯖꯕ ꯃꯤꯁꯤꯡꯗ ꯄꯤꯒꯗꯕ ꯑꯗꯨꯝꯕ ꯃꯈꯜꯒꯤ ꯂꯣꯟꯅꯤ꯫ ꯃꯁꯤ ꯒ꯭ꯔꯥꯟꯠ ꯅꯠꯇꯦ, ꯁꯦꯟꯊꯪ ꯅꯠꯇꯦ ꯍꯥꯏꯕꯅꯤ꯫ ꯌꯥꯝ ꯐꯖꯕ ꯋꯥꯐꯝꯅꯤ꯫ ꯑꯗꯨꯕꯨ ꯑꯣꯖꯥ, ꯑꯩꯈꯣꯏꯒꯤ ꯄ꯭ꯔꯦꯁ ꯔꯤꯂꯤꯖ ꯑꯃ ꯍꯥꯏꯕ ꯇꯥꯔꯦ, ꯉꯁꯤꯗꯒꯤ ꯅꯨꯃꯤꯠ ꯅꯤꯅꯤꯒꯤ ꯃꯃꯥꯡꯗ ꯇꯥꯔꯤꯛ 16ꯇ ꯂꯥꯛꯄ ꯔꯤꯄꯣꯔꯠꯅꯤ꯫ The Western Women Development Association ꯍꯥꯏꯕ ꯇꯥꯔꯦ, ꯍꯥꯏꯔꯤꯕ NGOꯁꯤ ꯑꯣꯜꯔꯦꯗꯤ ꯔꯦꯖꯤꯁꯇꯔꯗꯅꯤ, ꯉꯥꯏꯔꯥꯡꯕꯝ ꯏꯝꯐꯥꯜ ꯋꯦꯁꯇ ꯂꯩꯕꯅꯤ꯫ ꯃꯈꯣꯏꯅ ꯐꯣꯡꯗꯣꯔꯛꯄꯗ, ꯕꯦꯡꯛ ꯑꯣꯐ ꯃꯍꯥꯔꯥꯁꯇ꯭ꯔ ꯏꯝꯐꯥꯜ ꯕ꯭ꯔꯥꯟꯆꯇ ꯆꯠꯂꯨꯕ ꯃꯇꯝꯗ, ꯕꯦꯡꯛꯀꯤ ꯃꯤꯅ ꯅꯤꯡꯊꯤꯅꯁꯨ ꯋꯥꯔꯤ ꯁꯥꯕꯤꯔꯛꯇꯕ, ꯂꯣꯟꯒꯤ ꯃꯇꯥꯡꯗ, ꯃꯨꯗ꯭ꯔꯥ ꯂꯣꯟꯒꯤ ꯃꯇꯥꯡꯗ ꯍꯪꯖꯒꯦꯅ ꯍꯥꯏꯕ ꯃꯇꯝꯗ, ꯍꯟꯅ ꯃꯃꯥꯏ ꯐꯥꯎ ꯌꯦꯡꯈꯠꯂꯛꯇꯕꯤꯗ ꯑꯩꯈꯣꯏ ꯅꯣꯇꯤꯁ ꯕꯣꯔꯗꯇ ꯆꯠꯂꯒ ꯌꯦꯡꯕꯤꯌꯨ ꯍꯥꯏꯕꯒꯤ ꯋꯥꯐꯝꯅꯤ ꯁꯤꯗꯩꯗ ꯌꯥꯎꯕꯤꯔꯤꯁꯦ꯫ ꯑꯗꯨꯒ ꯅꯣꯇꯤꯁ ꯕꯣꯔꯗꯇ ꯆꯠꯂꯒ ꯌꯦꯡꯕ ꯃꯇꯝꯗꯅ "ꯅꯣ ꯃꯨꯗ꯭ꯔꯥ ꯂꯣꯟ" ꯍꯥꯏꯅ ꯊꯥꯕ ꯆꯦ ꯑꯃ ꯏꯔꯒ ꯂꯩꯔꯝꯃꯦ ꯍꯥꯏ꯫ ꯃꯔꯝ ꯑꯗꯨꯅ ꯕꯦꯡꯛ ꯑꯣꯐ ꯃꯍꯥꯔꯥꯁꯇ꯭ꯔ ꯍꯥꯏꯔꯤꯕꯁꯤꯗꯤ ꯑꯩꯈꯣꯏꯒꯤ ꯃꯨꯗ꯭ꯔꯥ ꯂꯣꯟꯒꯤ ꯑꯩꯈꯣꯏꯒꯤ ꯄꯥꯔꯠꯅꯔ ꯍꯥꯏꯇꯥꯔꯦ, ꯄꯥꯔꯠꯅꯔ ꯃꯌꯥꯝꯒꯤ ꯃꯅꯨꯡꯗ ꯑꯩꯈꯣꯏꯒꯤ ꯄꯕ꯭ꯂꯤꯛ ꯁꯦꯛꯇꯔ ꯕꯦꯡꯛꯁꯤꯡꯒꯤ ꯃꯅꯨꯡꯗ ꯌꯥꯝ ꯆꯥꯎꯕ ꯑꯩꯈꯣꯏ ꯕꯦꯡꯀꯤꯡ ꯄꯥꯔꯠꯅꯔ ꯑꯃꯅꯤ ꯕꯦꯡꯛ ꯑꯣꯐ ꯃꯍꯥꯔꯥꯁꯇ꯭ꯔ꯫ ꯁꯨꯃꯥꯏꯅ ꯇꯧꯗꯅ ꯕꯦꯡꯛ ꯑꯣꯐ ꯃꯍꯥꯔꯥꯁꯇ꯭ꯔ ꯅꯠꯇꯕꯗ ꯑꯇꯣꯞꯄ ꯕꯦꯡꯛ ꯃꯌꯥꯝ ꯑꯃꯁꯨ ꯍꯥꯏꯇꯥꯔꯦ, ꯑꯩꯈꯣꯏꯒꯤ ꯁꯤꯗ ꯂꯤꯁꯇ ꯌꯥꯎꯔꯤꯕ ꯄ꯭ꯔꯥꯏꯚꯦꯠꯄꯨ ꯑꯣꯏꯔꯣ, ꯄꯕ꯭ꯂꯤꯛ ꯁꯦꯛꯇꯔꯒꯤ ꯕꯦꯡꯛꯄꯨ ꯑꯣꯏꯔꯣ, ꯍꯥꯏꯔꯤꯕꯁꯤꯗ ꯆꯠꯂꯨꯕ ꯃꯇꯝꯗ ꯑꯩꯈꯣꯏ ꯁꯤꯗꯗꯤ ꯂꯩꯇꯦ ꯍꯥꯏꯕꯒꯤ, ꯐꯦꯁꯤꯂꯤꯇꯤꯁꯦ ꯂꯩꯇꯦ ꯍꯥꯏꯕꯒꯤ ꯋꯥꯐꯝꯗꯤ ꯐꯣꯡꯗꯣꯛꯏ꯫ ꯑꯗꯨꯒ ꯂꯩꯇꯦ ꯍꯥꯏꯔꯒꯗꯤ ꯀꯔꯝꯅ 2015ꯗ 120 ꯀ꯭ꯔꯣꯔ, 2016ꯗ 142 ꯀ꯭ꯔꯣꯔ, ꯍꯟꯗꯛ ꯆꯍꯤꯒꯤ ꯑꯣꯏꯅ 58 ꯀ꯭ꯔꯣꯔꯁꯦ ꯗꯤꯁꯕꯔꯁ ꯇꯧꯈꯤꯕꯅꯣ ꯍꯥꯏꯕꯒꯤ ꯀꯣꯏꯁꯟꯗꯨꯅꯤ꯫ ꯀꯔꯤ ꯍꯥꯏꯕꯤꯅꯤꯡꯉꯤ ꯑꯣꯖꯥ ꯑꯗꯨꯋꯥꯏꯗꯗꯤ? ꯉꯁꯥꯏꯒꯤ ꯁꯥꯔꯅ ꯀꯩꯅꯣꯅ ꯍꯥꯏꯕꯤꯔꯤꯕ, ꯁꯥꯔ ꯔꯥꯖꯅ ꯍꯥꯏꯕꯤꯔꯤꯕꯗꯣ ꯐꯤꯒꯔꯗꯨꯗꯤ ꯑꯣꯜ ꯏꯟꯗꯤꯌꯥ ꯐꯤꯒꯔꯅꯦꯕ꯫ ꯁꯦ ꯃꯅꯤꯄꯨꯔꯒꯤ ꯐꯤꯒꯔ ꯆꯥꯎꯔꯥꯛꯄ ꯑꯃ ꯑꯩ ꯍꯥꯏꯖꯒꯦ, ꯑꯩꯈꯣꯏ ꯉꯔꯥꯡꯒꯤ ꯑꯣꯖꯥ, ꯁꯤꯗꯤ ꯑꯩꯈꯣꯏ ꯃꯅꯤꯄꯨꯔ ꯈꯛꯇꯒꯤ ꯐꯤꯒꯔꯅꯦ ꯑꯩꯅ ꯍꯥꯏꯖꯔꯤꯁꯦ ꯑꯣꯖꯥ꯫ ꯑꯩꯈꯣꯏꯒꯤ ꯍꯥꯏꯔꯤꯕ ꯋꯦꯕꯁꯥꯏꯠꯁꯤꯗ, mudra.org.in ꯁꯤꯗ ꯑꯩꯈꯣꯏ ꯃꯅꯤꯄꯨꯔ ꯈꯛꯇꯒꯤ ꯑꯣꯏꯕ ꯄ꯭ꯔꯙꯥꯟ ꯃꯟꯇ꯭ꯔꯤ ꯃꯨꯗ꯭ꯔꯥ ꯌꯣꯖꯅꯥ 2017-18 ꯄ꯭ꯔꯣꯚꯤꯖꯅꯦꯜ ꯃꯅꯤꯄꯨꯔ, ꯕꯦꯡꯛꯁꯤꯡꯅ ꯊꯥꯔꯛꯄ ꯔꯤꯄꯣꯔꯠꯅꯤꯁꯨ ꯑꯗꯨꯝ ꯍꯥꯏꯔꯤ꯫ ꯍꯣꯏ꯫ ꯍꯧꯖꯤꯛ ꯐꯥꯎꯕꯒꯤ ꯊꯥ 6-7ꯁꯤꯗ 57.94 ꯀ꯭ꯔꯣꯔ ꯗꯤꯁꯕꯔꯁ ꯇꯧꯈ꯭ꯔꯦꯅ ꯇꯥꯛꯄꯤꯔꯤ ꯇꯣꯇꯦꯜꯁꯤꯗ꯫ ꯑꯗꯨꯃꯥꯏꯅ ꯇꯧꯗꯅ 2016-17ꯗ 142 ꯀ꯭ꯔꯣꯔꯁꯦ ꯗꯤꯁꯕꯔꯁ ꯇꯧꯈ꯭ꯔꯦ, ꯑꯗꯨꯒ ꯑꯍꯧꯕ ꯆꯍꯤ 2015-16ꯁꯤꯗ 120 ꯀ꯭ꯔꯣꯔꯁꯦ ꯗꯤꯁꯕꯔꯁ ꯇꯧꯈ꯭ꯔꯦ ꯍꯥꯏꯕꯒꯤ ꯔꯤꯄꯣꯔꯠꯁꯤ ꯋꯦꯕꯁꯥꯏꯠꯁꯤꯗ ꯑꯣꯜꯔꯦꯗꯤ ꯌꯥꯎꯔꯒ ꯂꯩꯔꯦ꯫ ꯑꯣ, ꯀꯩꯅꯣꯅꯤ, ꯑꯩꯈꯣꯏꯒꯤ ꯀꯩꯅꯣ ꯍꯥꯏꯇꯥꯔꯦ, ꯑꯩꯈꯣꯏꯒꯤ ꯕꯦꯡꯛ ꯈꯨꯗꯤꯡꯃꯛꯁꯦ ꯑꯩꯈꯣꯏ ꯇꯣꯉꯥꯟ ꯇꯣꯉꯥꯟꯕ ꯃꯥꯏ ꯃꯥꯏ ꯄꯣꯂꯤꯁꯤ ꯂꯩꯖꯕ ꯍꯥꯏꯇꯥꯔꯦ꯫ ꯑꯗꯣ ꯒꯚꯔꯟꯃꯦꯟꯠ ꯑꯣꯐ ꯏꯟꯗꯤꯌꯥꯅꯗꯤ ꯕꯦꯡꯛ ꯈꯨꯗꯤꯡꯃꯛ, ꯄ꯭ꯔꯥꯏꯚꯦꯠ ꯕꯦꯡꯛꯁꯨ, ꯑꯗꯒꯤ ꯑꯩꯈꯣꯏꯒꯤ ꯁ꯭ꯇꯦꯠꯀꯤ ꯁ꯭ꯄꯣꯟꯁꯔ ꯇꯧꯕ ꯕꯦꯡꯛꯁꯨ ꯂꯣꯏꯅꯃꯛ ꯌꯥꯎꯒꯗꯕꯅꯤ ꯍꯥꯏꯔꯒꯁꯨ, ꯃꯣꯏꯒꯤ ꯕꯦꯡꯛ ꯈꯔꯗꯤ ꯑꯩꯈꯣꯏꯒꯤ ꯕꯤꯖꯤꯅꯦꯁ ꯂꯣꯟꯁꯤꯗ ꯍꯦꯟꯅ ꯏꯟꯇꯔꯦꯁ ꯂꯧꯗꯕ꯫ ꯁꯦ ꯃꯔꯨꯑꯣꯏꯅ ꯑꯩꯈꯣꯏ ꯃꯅꯤꯄꯨꯔꯗ ꯂꯩꯔꯤꯕ ꯑꯩꯈꯣꯏ ꯄ꯭ꯔꯥꯏꯚꯦꯠ ꯕꯦꯡꯛꯁꯤꯡꯁꯤꯗꯤ ꯀꯃꯥꯏꯅ ꯇꯧꯒꯦꯗ, ꯑꯩꯈꯣꯏ ꯕꯤꯖꯤꯅꯦꯁ ꯂꯣꯟꯁꯤꯡꯗꯗꯤ ꯃꯣꯏꯒꯤ ꯏꯟꯇꯔꯦꯁꯁꯦ ꯈꯔ ꯂꯧꯕ ꯋꯥꯠꯄꯗꯣ, ꯃꯔꯝꯗꯤ ꯑꯩꯈꯣꯏꯗ ꯂꯩꯔꯤꯕ ꯑꯩꯈꯣꯏꯒꯤ ꯊꯥ ꯈꯨꯗꯤꯡꯒꯤ, ꯑꯩꯈꯣꯏ ꯀ꯭ꯋꯥꯔꯇꯔꯂꯤ ꯐꯣꯡꯕ ꯔꯤꯄꯣꯔꯠꯀꯤ ꯃꯇꯨꯡ ꯏꯟꯅꯗꯤ ꯄ꯭ꯔꯥꯏꯚꯦꯠ ꯕꯦꯡꯛꯇꯤ ꯃꯃꯤꯡꯗꯤ ꯄꯟꯖꯔꯔꯣꯏ꯫ ꯑꯣꯀꯦ꯫ ꯄ꯭ꯔꯥꯏꯚꯦꯠ ꯕꯦꯡꯛ ꯑꯌꯥꯝꯕꯅ ꯀꯃꯥꯏꯅ ꯇꯧꯒꯦ, ꯃꯣꯏꯁꯤ ꯏꯟꯇꯔꯦꯁꯇꯦꯠ ꯀꯃꯥꯏꯅ ꯇꯧꯒꯦꯗ, ꯃꯣꯏꯁꯤ ꯄꯤ ꯁꯦꯒꯃꯦꯟꯠ ꯍꯥꯏꯇꯥꯔꯦ, ꯇꯣꯂꯣꯞ ꯆꯥꯕ ꯃꯤꯗ ꯑꯣꯏꯅ ꯃꯣꯏꯁꯤ ꯈꯔ ꯏꯟꯇꯔꯦꯁ ꯑꯣꯏꯅ ꯂꯧꯕ꯫ ꯑꯗꯨꯒ ꯁꯣꯁꯤꯌꯦꯜ ꯁꯦꯛꯇꯔꯒꯨꯝꯕꯗ ꯂꯩꯕ ꯑꯩꯈꯣꯏꯒꯤ ꯑꯦꯒ꯭ꯔꯤꯀꯜꯆꯔ ꯁꯦꯛꯇꯔ ꯍꯥꯏꯒꯗ꯭ꯔꯥ, ꯕꯤꯖꯤꯅꯦꯁ ꯁꯦꯛꯇꯔꯒꯨꯝꯕꯁꯤꯗꯤ ꯑꯩꯈꯣꯏꯒꯤ ꯑꯦꯛꯁꯄꯤꯔꯤꯌꯦꯟꯁꯇ ꯄ꯭ꯔꯥꯏꯚꯦꯠ ꯕꯦꯡꯛꯁꯤꯡꯁꯤꯗꯤ ꯈꯤꯇꯪ ꯋꯥꯠꯄꯗꯧꯅ ꯏꯇꯧ ꯇꯧꯕ꯫ ꯑꯗꯨꯒ ꯑꯩꯈꯣꯏꯒꯤ ꯅꯦꯁꯅꯦꯂꯥꯏꯖ ꯕꯦꯡꯛꯒꯨꯝꯕ ꯍꯥꯏꯇꯥꯔꯦ, ꯅꯦꯁꯅꯦꯂꯥꯏꯖ ꯕꯦꯡꯛꯒꯨꯝꯕꯁꯤꯅ ꯍꯦꯟꯅ ꯄꯥꯔꯇꯤꯁꯤꯄꯦꯠ ꯇꯧꯕꯗꯧꯅ ꯑꯩꯈꯣꯏꯗ ꯎꯖꯩꯌꯦꯕ꯫ ꯁꯦ ꯃꯔꯨꯑꯣꯏꯅ ꯑꯩꯈꯣꯏꯒꯤ ꯔꯤꯄꯣꯔꯠꯁꯤꯗ ꯑꯩꯅ ꯍꯟꯗꯛꯀꯤ ꯀ꯭ꯋꯥꯔꯇꯔꯂꯤ ꯑꯩꯈꯣꯏꯒꯤ SLBC ꯃꯤꯇꯤꯡꯒꯤ ꯔꯤꯄꯣꯔꯠꯁꯤꯗ ꯌꯥꯎꯔꯤ꯫ SBI ꯈꯛꯇꯒꯤꯗ? SBI ꯅꯠꯇꯕ, ꯃꯅꯤꯄꯨꯔꯒꯤ ꯑꯣꯏꯅ? ꯃꯅꯤꯄꯨꯔꯒꯤ ꯑꯣꯏꯅ꯫ ꯑꯩꯈꯣꯏ ꯅꯦꯁꯅꯦꯂꯥꯏꯖ ꯕꯦꯡꯛ ꯅꯦꯁꯅꯦꯂꯥꯏꯖ ꯕꯦꯡꯛ ꯃꯌꯥꯝꯁꯤꯡꯁꯤꯗꯁꯦ ꯑꯩꯈꯣꯏꯒꯤ ꯍꯥꯏꯌꯦꯁꯇ ꯂꯩꯔꯤꯁꯤ ꯑꯩꯈꯣꯏꯒꯤ ꯃꯤꯡ ꯑꯣꯏꯅ ꯄꯟꯕꯗ ꯑꯩꯈꯣꯏꯒꯤ ꯃꯅꯤꯄꯨꯔ ꯔꯨꯔꯦꯜ ꯕꯦꯡꯛꯅꯤ꯫ ꯃꯨꯗ꯭ꯔꯥ ꯂꯣꯟꯗ ꯈ꯭ꯋꯥꯏ ꯌꯥꯝ ꯄꯤꯔꯤꯁꯦ꯫ ꯑꯣꯀꯦ꯫ ꯃꯊꯪꯗꯤ ꯁ꯭ꯇꯦꯠ ꯕꯦꯡꯛꯅꯤ ꯂꯥꯛꯏꯁꯦ꯫ ꯑꯗꯨꯅ ꯑꯇꯩ ꯄ꯭ꯔꯥꯏꯚꯦꯠ ꯕꯦꯡꯛ ꯅꯠꯇꯕ ꯑꯩꯈꯣꯏ ꯌꯥꯎꯗꯦ ꯍꯥꯏꯕ ꯅꯠꯇꯦ, HDFC ꯀꯩꯀꯥ ꯃꯌꯥꯝꯁꯨ ꯌꯥꯎꯔꯤꯀꯣ꯫ ꯌꯥꯎꯗꯕꯗꯤ ꯅꯠꯇꯦ, ꯑꯗꯣ ꯍꯦꯟꯅ ꯄꯥꯔꯇꯤꯁꯤꯄꯦꯠ ꯇꯧꯕꯁꯦ ꯑꯩꯈꯣꯏꯒꯤ ꯅꯦꯁꯅꯦꯂꯥꯏꯖ ꯕꯦꯡꯛꯒꯨꯝꯕ, ꯑꯗꯒꯤ PSUꯒꯨꯝꯕ, ꯅꯠꯇ꯭ꯔꯒ ꯑꯩꯈꯣꯏ ꯁ꯭ꯇꯦꯠ ꯁ꯭ꯄꯣꯟꯁꯔ ꯇꯧꯕ ꯕꯦꯡꯛꯀꯨꯝꯕ, ꯃꯣꯏꯁꯤꯡꯁꯤꯅ ꯍꯦꯟꯅ ꯌꯥꯎꯕꯒꯤ ꯇ꯭ꯔꯦꯟ ꯑꯃꯗꯧꯅ ꯂꯩꯕꯗꯧꯅ ꯇꯧꯋꯤ ꯑꯩꯈꯣꯏ ꯑꯣꯀꯦ, ꯁꯦꯛꯇꯔꯁꯦ꯫ ꯑꯩꯈꯣꯏꯒꯤ ꯅꯦꯁꯅꯦꯂꯥꯏꯖ ꯕꯦꯡꯛꯁꯤꯡꯁꯤꯅ ꯍꯦꯟꯅ ꯌꯥꯎꯕꯒꯤ, ꯑꯩꯈꯣꯏꯒꯤ ꯄꯥꯔꯇꯤꯁꯤꯄꯦꯠ ꯇꯧꯕꯒꯤ ꯃꯃꯤꯗꯤ ꯇꯥꯔꯤ, ꯑꯗꯨꯕꯨ ꯄꯥꯔꯠꯅꯔꯗꯤ ꯑꯣꯜꯔꯦꯗꯤ, ꯃꯥꯅꯦ, ꯑꯩꯈꯣꯏ ꯃꯨꯗ꯭ꯔꯥꯒꯤ ꯄꯥꯔꯠꯅꯔ ꯃꯌꯥꯝꯗꯤ ꯑꯣꯜꯔꯦꯗꯤ ꯌꯥꯎꯔꯒ ꯂꯩꯔꯕꯅꯤ꯫ ꯂꯣꯏꯅꯃꯛ ꯌꯥꯎꯒꯗꯕꯅꯤ꯫ ꯒꯚꯔꯟꯃꯦꯟꯠꯅ ꯍꯥꯏꯗꯤ ꯂꯣꯏꯅꯃꯛ ꯌꯥꯎ ꯍꯥꯏꯕꯅꯤ꯫ ꯁꯤꯗ ꯀꯅꯥꯝꯇ ꯑꯦꯛꯖꯦꯝꯁꯟ ꯇꯧꯕ ꯂꯩꯇꯦ꯫ ꯑꯣꯀꯦ, ꯑꯦꯛꯖꯦꯝꯁꯟ ꯇꯧꯕ ꯂꯩꯇꯦ꯫ ꯄꯕ꯭ꯂꯤꯛ ꯁꯦꯛꯇꯔ ꯕꯦꯡꯛꯁꯤ 27ꯅꯤ, ꯄ꯭ꯔꯥꯏꯚꯦꯠ ꯁꯦꯛꯇꯔ 17, ꯑꯗꯨꯒ ꯔꯤꯖꯅꯦꯜ ꯔꯨꯔꯦꯜ ꯕꯦꯡꯛ, ꯑꯣꯖꯥꯅ ꯍꯧꯖꯤꯛ ꯇꯥꯛꯄꯤꯈꯤꯕ ꯔꯨꯔꯦꯜ ꯕꯦꯡꯛꯒꯨꯝꯕꯁꯤ 31 ꯌꯥꯎꯔꯤ, ꯀꯣꯑꯣꯄꯔꯦꯇꯤꯚ ꯕꯦꯡꯛ ꯃꯔꯤ ꯌꯥꯎꯔꯤ ꯑꯣꯜ ꯏꯟꯗꯤꯌꯥꯒꯤ ꯑꯣꯏꯅ, ꯃꯥꯏꯀ꯭ꯔꯣ ꯐꯥꯏꯅꯥꯟꯁ ꯑꯩꯈꯣꯏ ꯏꯟꯁꯇꯤꯇ꯭ꯌꯨꯠ MFI ꯍꯥꯏꯅ ꯈꯪꯅꯕꯁꯤ 36 ꯌꯥꯎꯔꯤ, ꯑꯗꯨꯒ ꯅꯣꯟ ꯕꯦꯡꯀꯤꯡ ꯐꯥꯏꯅꯥꯟꯁꯤꯌꯦꯜ ꯀꯝꯄꯅꯤꯁꯇꯁꯨ 25 ꯌꯥꯎꯔꯤ꯫ ꯌꯥꯝ ꯌꯥꯝꯕ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯔꯤꯐꯥꯏꯅꯥꯟꯁꯤꯡ ꯑꯦꯖꯦꯟꯁꯤ ꯃꯌꯥꯝꯅ ꯌꯥꯎꯔꯤꯁꯦ, ꯑꯗꯨꯕꯨ ꯃꯤꯌꯥꯝꯗ ꯐꯪꯕ ꯉꯝꯗꯕ, ꯑꯗꯨꯒ ꯐꯪꯕ ꯃꯤꯑꯣꯏ ꯈꯔꯗꯤ ꯂꯩꯔꯦ꯫ There are lot of beneficiaries, ꯂꯣꯅꯤ ꯃꯌꯥꯝꯗꯤ ꯂꯩꯔꯦ꯫ ꯍꯥꯏꯔꯤꯕ ꯂꯣꯅꯤꯁꯤꯡ ꯑꯁꯤ ꯀꯅꯥꯅꯣ ꯍꯥꯏꯕꯁꯤꯒꯤ ꯑꯩꯈꯣꯏꯒꯤ ꯋꯥꯏꯠ ꯔꯤꯄꯣꯔꯠ ꯍꯥꯏꯒꯗ꯭ꯔꯥ, ꯑꯩꯈꯣꯏꯒꯤ ꯋꯥꯏꯠ ꯄꯦꯄꯔ ꯑꯃ ꯄꯨꯊꯣꯛꯄꯒꯤ ꯃꯇꯝꯗꯨ ꯌꯧꯔꯦ꯫ ꯃꯇꯥꯡꯁꯤꯗ BJPꯅ ꯍꯧꯗꯣꯛꯈꯤꯕ BJPꯒꯤ ꯐ꯭ꯂꯦꯒꯁꯤꯞ ꯄ꯭ꯔꯣꯒ꯭ꯔꯥꯝꯅꯦꯁꯨ ꯍꯥꯏꯔꯛꯇꯣꯏꯅꯤ꯫ ꯁꯦꯟꯇꯔꯅ 2015ꯗ ꯍꯧꯗꯣꯛꯈꯤꯕꯅꯤꯅ꯫ ꯏꯆꯦ ꯂꯣꯇꯤꯀꯥꯗ ꯂꯥꯛꯆꯒꯦ, BJPꯒꯤ ꯑꯩꯈꯣꯏꯒꯤ ꯋꯥꯉꯥꯡꯂꯣꯏ ꯑꯣꯏꯅ ꯂꯥꯛꯄꯤꯕꯅꯤꯅ꯫ ꯆꯦ ꯂꯣꯇꯤꯀꯥ, ꯀꯔꯤ ꯍꯥꯏꯕꯤꯅꯤꯡꯉꯤ? ꯑꯩꯈꯣꯏꯒꯤ BJPꯅꯁꯨ ꯑꯗꯨꯝ ꯀ꯭ꯂꯦꯝ ꯇꯧꯗꯣꯏꯅꯤ, ꯑꯩꯈꯣꯏꯒꯤ ꯁ꯭ꯃꯣꯜ ꯁ꯭ꯀꯦꯜ, ꯃꯥꯏꯀ꯭ꯔꯣ ꯁ꯭ꯀꯦꯜ ꯅꯠꯇ꯭ꯔꯒ ꯃꯤꯗꯤꯌꯝ ꯑꯦꯟꯇꯔꯄ꯭ꯔꯥꯏꯁ ꯃꯌꯥꯝꯁꯤꯕꯨ ꯍꯦꯟꯅ ꯄꯨꯛꯅꯤꯡ ꯊꯧꯒꯠꯅꯕ, ꯃꯈꯣꯏꯒꯤ ꯕꯤꯖꯤꯅꯦꯁꯄꯨ ꯍꯦꯟꯅ ꯐꯖꯅ ꯃꯥꯏ ꯄꯥꯛꯅꯕꯒꯤꯗꯃꯛꯇ ꯍꯥꯏꯔꯤꯕ ꯂꯣꯟꯁꯤ ꯄꯤꯕꯅꯤ ꯍꯥꯏꯕꯒꯤ ꯋꯥꯐꯝꯗꯨꯅꯤ꯫ ꯑꯗꯨꯕꯨ ꯉꯁꯤꯗꯤ ꯍꯥꯏꯔꯤꯕ ꯇꯁꯦꯡꯕ ꯑꯄꯤꯛꯄ ꯃꯈꯜꯒꯤ ꯕꯤꯖꯤꯅꯦꯁ ꯇꯧꯕ ꯃꯤꯁꯤꯡꯁꯤꯅ ꯂꯣꯟꯁꯦ ꯑꯦꯄ꯭ꯂꯥꯏ ꯇꯧꯒꯦꯅ ꯆꯠꯂꯨꯕ ꯃꯇꯝꯗ ꯕꯦꯡꯛꯇꯒꯤ ꯅꯤꯡꯊꯤꯅ ꯔꯦꯁꯄꯣꯟꯁ ꯂꯥꯛꯇꯕꯒꯨꯝꯕ ꯁꯨꯝꯕ ꯈꯨꯗꯣꯡꯆꯥꯗꯕ ꯃꯌꯥꯝ ꯊꯦꯡꯅꯕ ꯇꯥꯔꯒꯁꯨ, ꯂꯣꯟꯒꯤ ꯁꯦꯟꯐꯝ ꯃꯌꯥꯝ ꯑꯃ ꯆꯠꯈ꯭ꯔꯦ ꯍꯥꯏꯕꯒꯤ ꯆꯥꯎꯔꯕ ꯁꯦꯟꯐꯝ ꯋꯦꯕꯁꯥꯏꯠꯁꯤꯗ ꯌꯥꯎꯔꯒ ꯂꯩꯔꯕꯅꯤꯅ, ꯃꯁꯤꯒꯤ ꯈꯨꯗꯣꯡꯆꯥꯕꯁꯦ ꯀꯅꯥꯅ ꯂꯧꯋꯦꯅ ꯈꯟꯕꯤ, ꯀꯔꯤ ꯍꯥꯏꯕꯤꯅꯤꯡꯉꯤ? ꯑꯩꯈꯣꯏꯒꯤ ꯄ꯭ꯔꯥꯏꯝ ꯃꯤꯅꯤꯁꯇꯔ ꯃꯨꯗ꯭ꯔꯥ ꯌꯣꯖꯅꯥꯁꯤ ꯈ꯭ꯋꯥꯏ ꯑꯍꯥꯟꯕ ꯑꯩꯈꯣꯏꯒꯤ ꯄ꯭ꯔꯥꯏꯝ ꯃꯤꯅꯤꯁꯇꯔꯅ BJPꯅ ꯁꯔꯀꯥꯔ ꯄꯥꯏꯔꯛꯄ ꯃꯇꯝꯗ ꯍꯧꯗꯣꯛꯈꯤꯕꯒꯤ ꯑꯍꯥꯟꯕ ꯃꯔꯝꯁꯦ, ꯑꯩꯈꯣꯏꯒꯤ ꯁ꯭ꯃꯣꯜ ꯁ꯭ꯀꯦꯜ ꯕꯤꯖꯤꯅꯦꯁ ꯇꯧꯖꯕ ꯁ꯭ꯃꯣꯜ ꯑꯦꯟꯇꯔꯄ꯭ꯔꯦꯅꯔꯁꯤꯡꯁꯦ, ꯃꯈꯣꯏ ꯌꯥꯝ ꯄꯤꯛꯄ, ꯏꯚꯟ ꯑꯩꯈꯣꯏꯒꯤ ꯂꯩꯔꯛ ꯈꯨꯜꯂꯛꯇ ꯀꯥꯡꯍꯧ ꯕꯣꯔꯥ ꯌꯣꯟꯕ ꯏꯃꯥ ꯑꯃ, ꯅꯠꯇ꯭ꯔꯒ ꯁꯤꯡꯖꯨ ꯌꯣꯟꯕꯤ ꯏꯃꯥ ꯑꯃ, ꯅꯠꯇ꯭ꯔꯒ ꯒ꯭ꯔꯣꯁꯔꯤ ꯗꯨꯀꯥꯟ ꯌꯥꯝ ꯄꯤꯛꯄ ꯐꯝꯕ ꯏꯃꯥ ꯑꯃꯁꯦ, ꯃꯣꯏꯁꯦ ꯕꯦꯡꯀꯤꯡ ꯁꯤꯁꯇꯦꯝꯗꯒꯤ ꯂꯥꯞꯅ ꯂꯩꯌꯦꯕ꯫ ꯃꯣꯏ ꯕꯦꯡꯛꯁꯀ ꯃꯣꯏ ꯀꯅꯦꯛꯁꯟ ꯂꯩꯇꯦ꯫ ꯃꯣꯏꯅ ꯑꯦꯅꯤ ꯐꯥꯏꯅꯥꯟꯁꯤꯌꯦꯜ ꯀ꯭ꯔꯥꯏꯁꯤꯁ, ꯕꯤꯖꯤꯅꯦꯁ ꯀ꯭ꯔꯥꯏꯁꯤꯁ ꯂꯥꯛꯄ ꯃꯇꯝꯗ ꯃꯣꯏ ꯂꯩꯀꯥꯏꯒꯤ ꯂꯣꯀꯦꯜ ꯃꯅꯤ ꯂꯦꯟꯗꯔꯗꯒꯤ ꯄꯩꯁꯥ ꯄꯨꯏꯌꯦꯕ꯫ ꯂꯣꯀꯦꯜ ꯃꯅꯤ ꯂꯦꯟꯗꯔꯗꯒꯤ ꯄꯩꯁꯥ ꯄꯨꯕꯁꯤ ꯑꯣꯜꯃꯣꯁ 10%, 7%, 8% ꯁꯨꯃꯥꯏꯅ ꯃꯣꯏꯗꯒꯤ ꯁꯦꯟꯗꯣꯏꯁꯦ ꯅꯝꯗꯅ ꯐꯣꯏꯗꯅ ꯂꯧꯕꯤꯕꯅꯦꯕ꯫ ꯁꯤꯒꯨꯝꯕ ꯌꯥꯝꯅ ꯏꯟꯍ꯭ꯌꯨꯃꯟ ꯑꯣꯏꯕ, ꯑꯗꯒꯤ ꯀꯩꯁꯨ ꯂꯩꯖꯗ꯭ꯔꯕ, ꯃꯥꯔꯖꯤꯅꯦꯂꯥꯏꯁ ꯑꯣꯏꯔꯕ ꯃꯤ ꯑꯃꯒꯤ ꯃꯇꯦꯡ ꯄꯥꯡꯕꯤꯅꯕ ꯂꯩꯇꯕ ꯑꯩꯈꯣꯏꯒꯤ ꯚꯥꯔꯠ ꯁꯔꯀꯥꯔꯁꯤ ꯀꯨꯏꯅ ꯁꯨꯃꯥꯏꯅ ꯁꯨꯝ ꯂꯩꯔꯛꯄꯁꯤꯗ ꯑꯩꯈꯣꯏ ꯄ꯭ꯔꯥꯏꯝ ꯃꯤꯅꯤꯁꯇꯔ ꯃꯣꯗꯤꯅ ꯑꯩꯈꯣꯏ ꯕꯦꯡꯀꯤꯡ ꯁꯤꯁꯇꯦꯝ ꯑꯁꯤꯒ ꯑꯩꯈꯣꯏ ꯄꯥꯜꯂꯤꯕ ꯁꯔꯀꯥꯔ ꯑꯁꯤꯒ ꯑꯟꯗꯔꯁꯇꯦꯟꯗꯤꯡ ꯂꯩꯅꯔꯒ ꯌꯥꯝꯅ ꯄꯤꯛꯅ ꯕꯤꯖꯤꯅꯦꯁ ꯇꯧꯖꯕ, ꯁꯄꯣꯔꯠ ꯂꯩꯖꯗꯕ, ꯒꯥꯔꯥꯟꯇꯔ ꯑꯣꯏꯕꯤꯅꯕ ꯃꯤ ꯂꯩꯖꯗꯕ ꯑꯗꯨꯒꯨꯝꯕ ꯃꯤꯁꯤꯡꯗꯨꯅ ꯕꯦꯡꯛꯇ ꯂꯣꯟ ꯂꯧꯒꯦꯅ ꯆꯪꯉꯨꯔꯒꯁꯨ ꯃꯈꯣꯏꯗ welcome ꯇꯧꯕꯤꯗꯦ꯫ ꯀꯩꯒꯤꯅꯣ ꯍꯥꯏꯕꯗ ꯂꯥꯏꯔꯕ ꯃꯤ ꯑꯃꯒꯤ ꯒꯥꯔꯥꯟꯇꯔ ꯀꯅꯥꯝꯇꯅꯁꯨ ꯑꯣꯏꯅꯤꯡꯗꯦ꯫ ꯑꯗꯨꯅ ꯒꯥꯔꯥꯟꯇꯔ ꯌꯥꯎꯗꯕ, ꯀꯣꯂꯦꯇꯔꯦꯜ ꯌꯥꯎꯗꯕ, ꯁꯦꯀ꯭ꯌꯨꯔꯤꯇꯤ ꯌꯥꯎꯗꯕ, only on the basis of ꯃꯥꯒꯤ ꯄ꯭ꯔꯨꯐ ꯑꯣꯐ ꯑꯥꯏꯗꯦꯟꯇꯤꯇꯤꯒ ꯄ꯭ꯔꯨꯐ ꯑꯣꯐ ꯕꯤꯖꯤꯅꯦꯁ ꯑꯦꯟꯇꯔꯄ꯭ꯔꯥꯏꯁꯀ ꯌꯥꯎꯔꯒ ꯃꯍꯥꯛꯁꯤ ꯌꯥꯝ ꯄꯤꯛꯄ ꯂꯣꯟ ꯄ꯭ꯔꯥꯏꯝ ꯃꯤꯅꯤꯁꯇꯔꯅ ꯈ꯭ꯋꯥꯏꯗꯒꯤ last man of this land, last man of India, ꯈ꯭ꯋꯥꯏꯗꯒꯤ ꯀꯅꯥꯝ ꯂꯩꯖꯗ꯭ꯔꯕ ꯃꯥ, ꯀꯔꯕꯥꯔ ꯃꯆꯥ ꯑꯃ ꯇꯧꯖꯕ ꯃꯥꯒꯤꯗꯃꯛꯇ ꯕꯦꯡꯛꯅ ꯂꯣꯟ ꯄꯤꯕꯤꯌꯨ, ꯃꯁꯤꯗ ꯃꯈꯣꯏꯕꯨ ꯃꯇꯦꯡ ꯄꯥꯡꯕꯤꯌꯨ, ꯑꯗꯨꯒ ꯃꯈꯣꯏꯕꯨ ꯍꯦꯜꯞ ꯇꯧꯕꯤꯌꯨ, ꯑꯗꯨꯒ ꯕꯦꯡꯀꯤꯡ ꯁꯤꯁꯇꯦꯝꯁꯤꯗ ꯄꯨꯁꯟꯕꯤꯔꯛꯑꯒ, ꯕꯤꯀꯣꯁ ꯏꯟꯗꯤꯌꯥꯁꯤꯗꯤ ꯑꯗꯨꯒꯨꯝꯕ ꯂꯩꯇꯕ ꯂꯥꯏꯔꯕ ꯀꯔꯕꯥꯔ ꯃꯆꯥ ꯃꯆꯥ ꯇꯧꯕ ꯃꯤꯁꯤꯡꯗꯨꯅ ꯑꯣꯜꯃꯣꯁ 80-90% ꯗꯣꯃꯤꯅꯦꯠ ꯇꯧꯕ ꯂꯝꯅꯦꯕ꯫ ꯑꯗꯨꯅ ꯃꯣꯏꯒꯤ ꯐꯥꯏꯅꯥꯟꯁꯤꯌꯦꯜ ꯏꯟꯀ꯭ꯂꯨꯖꯟꯁꯦ ꯑꯩꯈꯣꯏ ꯄꯥꯝꯕꯒꯤ ꯁꯔꯀꯥꯔ ꯑꯁꯤꯅ ꯃꯣꯏꯗꯁꯨ ꯕꯦꯡꯀꯤꯡ ꯁꯤꯁꯇꯦꯝ ꯇꯝꯕꯤꯅꯕ, ꯑꯗꯒꯤ ꯕꯦꯡꯛꯇꯒꯤ ꯀꯃꯥꯏꯅ ꯐꯦꯁꯤꯂꯤꯇꯤ ꯂꯧꯅꯤ, ꯀꯃꯥꯏꯅ ꯀꯥꯟꯅꯕ ꯂꯧꯅꯤ ꯍꯥꯏꯕ, ꯑꯗꯒꯤ ꯕꯦꯡꯛꯁꯨ ꯂꯣꯟ ꯄꯤꯔꯒ ꯍꯤꯡꯉꯤꯅꯦ꯫ ꯕꯦꯡꯛꯅ ꯉꯁꯤ ꯆꯂꯥꯏꯔꯤꯁꯤ ꯏꯟꯇꯔꯦꯁꯇꯅꯦ꯫ ꯕꯦꯡꯛꯅ ꯂꯣꯟ ꯄꯤꯗ꯭ꯔꯗꯤ ꯕꯦꯡꯛ ꯀꯃꯥꯏꯅ ꯆꯂꯥꯏꯒꯅꯤ? ꯕꯦꯡꯛꯀꯤ ꯁ꯭ꯇꯥꯐ ꯇꯣꯂꯣꯞ ꯀꯃꯥꯏꯅ ꯄꯤꯒꯅꯤ? ꯑꯗꯨꯅ ꯑꯅꯤꯁꯤ ꯌꯥꯝ ꯃꯔꯤ ꯂꯩꯅꯕ ꯄꯣꯠ ꯑꯃ ꯑꯣꯏꯕꯅꯤꯅ, ꯄ꯭ꯔꯥꯏꯝ ꯃꯤꯅꯤꯁꯇꯔꯅ ꯃꯈꯣꯏꯁꯨ ꯂꯣꯟ ꯄꯤꯌꯨ, ꯑꯗꯨꯒ ꯃꯈꯣꯏꯗꯒꯤ ꯒꯔꯥꯟꯇꯔ ꯂꯧꯕꯤꯒꯅꯨ, ꯁ꯭ꯄꯦꯁꯦꯜꯂꯤ ꯁꯤꯁꯨ ꯀꯦꯇꯦꯒꯣꯔꯤꯁꯤ, 50,000 ꯀꯦꯇꯦꯒꯣꯔꯤꯁꯤ ꯒꯔꯥꯟꯇꯔ ꯌꯥꯎꯗꯦ, ꯁꯦꯀ꯭ꯌꯨꯔꯤꯇꯤ ꯌꯥꯎꯗꯦ꯫ ꯑꯗꯣ ꯄ꯭ꯔꯨꯐ ꯑꯣꯐ ꯑꯥꯏꯗꯦꯟꯇꯤꯇꯤꯒ ꯄ꯭ꯔꯨꯐ ꯑꯣꯐ ꯕꯤꯖꯤꯅꯦꯁ ꯑꯦꯟꯇꯔꯄ꯭ꯔꯥꯏꯁꯁꯤꯒ ꯌꯥꯎꯔꯀꯥꯟꯗ ꯃꯈꯣꯏꯗ 50,000ꯒꯤ ꯂꯣꯟꯁꯦ ꯄꯤꯔꯒ ꯒꯥꯏꯗꯂꯥꯏꯟꯁ ꯐꯖꯅ ꯊꯝꯃꯒ ꯃꯈꯣꯏ ꯑꯁꯤ, ꯀꯩꯅꯣ, ꯐꯥꯏꯅꯥꯟꯁꯤꯌꯦꯜꯂꯤ ꯃꯈꯣꯏꯗ ꯑꯗꯨꯒꯨꯝꯕ ꯁꯄꯣꯔꯠ ꯑꯃ ꯑꯦꯛꯁꯇꯦꯟ ꯇꯧ, ꯑꯗꯨꯒ ꯒ꯭ꯔꯣ ꯇꯧꯍꯟꯅꯕ ꯆꯥꯟꯁ ꯄꯤꯕꯤꯌꯨ ꯍꯥꯏꯕ ꯑꯗꯨꯒꯨꯝꯕꯅꯦꯕ꯫ ꯑꯗꯨ ꯑꯩ ꯏꯁꯥꯃꯛ BJPꯒꯤ ꯋꯥꯔꯀꯔ ꯑꯃ ꯑꯣꯏꯅ, ꯀꯥꯔꯌꯀꯔꯇꯥ ꯑꯃ ꯑꯣꯏꯅ ꯑꯩꯈꯣꯏꯒꯤ ꯄꯥꯔꯇꯤ ꯑꯣꯐꯤꯁꯇ ꯑꯩꯈꯣꯏꯒꯤ ꯃꯅꯤꯄꯨꯔꯒꯤ ꯏꯟꯆꯥꯔꯖ ꯑꯣꯏꯔꯤꯕ ꯄ꯭ꯔꯍꯂꯥꯗ ꯄꯇꯦꯜꯅ ꯂꯥꯛꯑꯒ ꯑꯩꯈꯣꯏꯗ ꯏꯟꯁꯇ꯭ꯔꯛꯁꯟ ꯄꯤꯕꯤꯈꯤ, ꯅꯈꯣꯏ ꯁꯨꯃꯥꯏꯅ ꯇꯧꯗꯅ ꯄ꯭ꯔꯥꯏꯝ ꯃꯤꯅꯤꯁꯇꯔꯅ ꯃꯨꯗ꯭ꯔꯥ ꯂꯣꯟ ꯍꯥꯏꯕ ꯑꯃ ꯍꯧꯗꯣꯛꯏ, ꯑꯗꯨꯅ ꯅꯣꯏꯁꯨ ꯅꯣꯏ ꯅꯣꯏ ꯀꯦꯟꯗ꯭ꯔꯗ, ꯅꯣꯏ ꯅꯣꯏ ꯀꯣꯟꯁꯇꯤꯇꯨꯋꯦꯟꯁꯤꯗ ꯂꯩꯇ ꯂꯥꯏꯔꯕ ꯏꯃꯥ ꯏꯕꯦꯟꯁꯤꯡꯒꯤ ꯑꯌꯥꯝꯕ ꯃꯇꯦꯡ ꯄꯥꯡꯕꯤꯌꯨ, ꯃꯁꯤꯕꯨ ꯏꯅꯤꯁꯤꯌꯦꯠ ꯇꯧꯕꯤꯌꯨ, ꯑꯗꯨꯒ ꯕꯦꯡꯛꯀꯤ ꯃꯤꯒꯁꯨ ꯏꯟ ꯔꯤꯂꯦꯁꯟ ꯂꯩꯅꯔꯒ ꯀꯃꯥꯏꯅ ꯃꯁꯤ ꯃꯌꯥꯝꯁꯤꯗ ꯐꯪꯍꯟꯁꯤꯒꯦ ꯍꯥꯏꯕꯁꯦ ꯇꯧꯕꯤꯌꯨ ꯍꯥꯏꯕꯗꯒꯤ ꯑꯩꯅ ꯑꯩꯒꯤ ꯎꯔꯤꯄꯣꯛꯇ ꯑꯣꯜꯃꯣꯁ 110 ꯃꯨꯗ꯭ꯔꯥ ꯂꯣꯟ ꯑꯩꯅ ꯏꯅꯤꯁꯤꯌꯦꯠ ꯇꯧꯔꯒ ꯑꯩ ꯐꯪꯍꯟꯈꯤꯕ ꯂꯩꯌꯦꯕ꯫ ꯐꯪꯍꯟꯈꯤꯕꯁꯤ ꯑꯩꯅ ꯁꯣꯜ, ꯑꯩ ꯌꯥꯝ ꯍꯥꯔꯠ ꯑꯦꯟ ꯁꯣꯜ ꯑꯩꯅ ꯃꯁꯤ ꯄꯥꯝꯃꯟꯈꯤꯗꯅ ꯑꯩꯅ ꯆꯦꯟꯖ ꯆꯣꯡꯖꯗꯅ ꯑꯩ ꯕꯦꯡꯛ ꯑꯣꯐ ꯕꯔꯣꯗꯥ, ꯊꯪꯒꯥꯜ ꯕꯖꯥꯔꯗ ꯂꯩꯕ ꯕꯦꯡꯛ ꯑꯣꯐ ꯕꯔꯣꯗꯥꯗ ꯑꯩ ꯆꯠꯂꯤ꯫ ꯑꯩ ꯕꯦꯡꯛ ꯃꯦꯅꯦꯖꯔꯗꯣ ꯅꯨꯄꯤ ꯑꯃ ꯐꯝꯃꯝꯃꯤ ꯃꯇꯝꯗꯨꯗ꯫ ꯑꯩꯅ ꯃꯉꯣꯟꯗ ꯍꯥꯏ, ꯁꯨꯃꯥꯏꯅ ꯇꯧꯗꯅ ꯑꯩꯁꯦ BJP ꯋꯥꯔꯀꯔꯅꯤ, ꯑꯗꯨꯒ ꯑꯩꯒꯤ ꯂꯩꯀꯥꯏꯗ ꯁꯨꯃꯥꯏꯅ ꯄ꯭ꯔꯥꯏꯝ ꯃꯤꯅꯤꯁꯇꯔ ꯃꯨꯗ꯭ꯔꯥ ꯌꯣꯖꯅꯥꯒꯤ ꯂꯣꯟꯁꯦ ꯑꯩ ꯃꯤ ꯈꯔ ꯐꯪꯕꯁꯦ ꯄꯥꯝꯃꯤ, ꯀꯃꯥꯏꯅ ꯇꯧꯁꯤꯒꯦ ꯃꯦꯗꯥꯝ ꯑꯅ ꯍꯪꯕ ꯃꯇꯝꯗ ꯃꯥꯅ, ꯐꯥꯔꯁ ꯑꯣꯐ ꯑꯣꯜ ꯑꯩ ꯃꯣꯏꯗ ꯃꯣꯏ ꯐꯣꯔꯝ ꯐꯤꯜ ꯑꯞ ꯇꯧꯍꯜꯂꯣ, ꯑꯗꯨꯒ ꯑꯩ ꯐꯤꯜ ꯚꯤꯖꯤꯠ ꯂꯥꯛꯀꯅꯤ꯫ ꯐꯤꯜ ꯚꯤꯖꯤꯠ ꯂꯥꯛꯑꯕ ꯃꯇꯨꯡꯗ ꯑꯩ ꯃꯣꯏꯅ ꯇꯧꯔꯤꯕ ꯊꯕꯛꯇꯣ ꯌꯦꯡꯒꯅꯤ, ꯑꯗꯨꯒ ꯇꯧꯔꯤꯕ ꯊꯕꯛꯇꯨꯒꯤ ꯃꯇꯨꯡ ꯏꯟꯅ 50,000, ꯁꯤꯁꯨ ꯀꯦꯇꯦꯒꯣꯔꯤꯒꯤ 50,000 ꯃꯦꯛꯁꯤꯃꯝꯁꯦ ꯁꯤꯗ ꯑꯩꯅ ꯄꯤꯕ ꯌꯥꯕ, 10 ꯄꯤꯕ ꯌꯥꯕꯅ ꯄꯤꯅꯤ, 20 ꯄꯤꯕ ꯌꯥꯕꯅ ꯄꯤꯅꯤ, 40 ꯄꯤꯕ ꯌꯥꯕꯅ ꯄꯤꯅꯤ ꯍꯥꯏꯅ ꯇꯧꯔꯒ ꯑꯗꯨꯃꯥꯏꯅ ꯐꯣꯔꯝꯁꯤꯡꯁꯦ ꯐꯤꯜ ꯑꯞ ꯍꯥꯟꯅ ꯇꯧꯍꯜꯂꯦ꯫ ꯐꯣꯔꯝꯁꯤꯡꯁꯦ ꯐꯤꯜ ꯑꯞ ꯇꯧꯍꯜꯂ ꯃꯇꯨꯡꯗ ꯃꯣꯏꯗꯤ ꯁ꯭ꯃꯣꯜ ꯁ꯭ꯀꯦꯜ ꯕꯤꯖꯤꯅꯦꯁ ꯇꯧꯕꯅꯤꯅ ꯃꯈꯣꯏꯒꯤꯗꯤ ꯁꯣꯞ ꯂꯥꯏꯁꯦꯟꯁ ꯂꯩꯇꯦ꯫ ꯁꯣꯞ ꯂꯥꯏꯁꯦꯟꯁ ꯂꯩꯇꯕꯅꯤꯅ ꯃꯈꯣꯏꯒꯤ ꯄ꯭ꯔꯨꯐ ꯑꯣꯐ ꯕꯤꯖꯤꯅꯦꯁ ꯑꯦꯟꯇꯔꯄ꯭ꯔꯥꯏꯁꯁꯤ ꯀꯥꯎꯟꯁꯤꯂꯔꯅ ꯃꯈꯣꯏꯁꯤ ꯁꯤꯒꯨꯝꯕ ꯍꯥꯏꯔꯤꯕ ꯏꯆꯦ ꯑꯁꯤ ꯅꯠꯇ꯭ꯔꯒ ꯅꯨꯄꯥ ꯑꯁꯤ ꯁꯤꯒꯨꯝꯕ ꯊꯕꯛ ꯑꯃ ꯇꯧꯏ ꯍꯥꯏꯕꯒꯤ ꯃꯥꯅ ꯀꯥꯎꯟꯁꯤꯂꯔꯅ ꯑꯥꯏꯗꯦꯟꯇꯤꯐꯥꯏ ꯇꯧꯕꯤꯔꯒ, ꯑꯗꯨꯒ ꯐꯣꯇꯣꯒ꯭ꯔꯥꯐ ꯑꯃ ꯆꯪꯉꯤ, ꯐꯣꯇꯣꯒ꯭ꯔꯥꯐ ꯑꯃ ꯅꯝꯃꯒ ꯑꯗꯨꯃꯥꯏꯅ ꯑꯅꯤꯔꯛ ꯑꯍꯨꯝꯂꯛ ꯐꯝꯃꯤꯟꯅꯔꯦ꯫ ꯕꯦꯡꯛꯀꯤ ꯃꯦꯅꯦꯖꯔꯁꯦ ꯂꯥꯛꯄꯤꯔꯦ꯫ ꯂꯣꯟ ꯄꯥꯝꯕ ꯃꯤꯁꯤꯡꯁꯤ ꯑꯩꯅ ꯑꯩꯒꯤ ꯌꯨꯝꯗ ꯒꯦꯗꯔ ꯇꯧꯍꯟꯖꯔꯦ꯫ ꯇꯧꯍꯜꯂꯒ ꯁꯤꯒꯤ ꯕꯦꯡꯛꯁꯤ ꯑꯩꯈꯣꯏ ꯒ꯭ꯔꯥꯟꯠ ꯅꯠꯇꯦ, ꯃꯁꯤ ꯅꯣꯏꯗ ꯑꯩꯈꯣꯏꯅ ꯂꯣꯟ ꯄꯤꯕꯅꯤ꯫ ꯑꯗꯨꯅ ꯅꯣꯏꯅ ꯄꯩꯁꯥꯁꯦ ꯂꯧꯔꯀꯥꯟꯗ ꯅꯣꯏ ꯁꯤꯡꯒꯗꯧꯕꯅꯤ, ꯇ꯭ꯔꯥꯟꯖꯦꯛꯁꯟ ꯇꯧꯒꯗꯧꯕꯅꯤ, ꯑꯗꯨꯒ ꯄꯩꯁꯥ ꯍꯥꯞꯇꯣꯛ ꯍꯥꯞꯆꯤꯟ ꯁꯥꯟꯅꯒꯗꯧꯅꯤ, ꯐꯖꯅ ꯕꯤꯖꯤꯅꯦꯁ ꯇꯧꯕ, ꯇ꯭ꯔꯥꯟꯖꯦꯛꯁꯟ ꯇꯧꯕ ꯃꯤꯗꯣ ꯑꯩꯈꯣꯏꯅ ꯑꯦꯟꯍꯥꯟꯁ ꯑꯃꯨꯛ ꯇꯧꯒꯅꯤ ꯀꯥꯏꯅ ꯒ꯭ꯌꯥꯟꯁꯦ ꯂꯣꯏꯅ ꯇꯥꯍꯜꯂꯒ ꯑꯗꯨꯃꯥꯏꯅ ꯄꯤꯈꯤ꯫ ꯑꯣꯀꯦ, ꯑꯣꯀꯦ, ꯏꯆꯦꯗꯁꯨ ꯃꯈꯥ ꯇꯥꯅ ꯂꯥꯛꯆꯈꯤꯒꯦ꯫ ꯑꯗꯨꯒ ꯏꯆꯦꯗ ꯂꯥꯛꯇ꯭ꯔꯤꯉꯩꯁꯤꯗ ꯑꯩ ꯑꯩꯈꯣꯏꯒꯤ ꯄ꯭ꯔꯕꯤꯌꯥ ꯑꯦꯝꯄꯣꯔꯤꯌꯝꯒꯤ ꯄ꯭ꯔꯣꯄꯥꯏꯇꯔ ꯑꯣꯏꯕꯤꯔꯤꯕꯤ ꯏꯆꯦ ꯄ꯭ꯔꯕꯤꯌꯥ ꯑꯣꯔꯦꯡꯈꯤꯕꯝꯗ ꯂꯥꯛꯆꯒꯦ꯫ ꯏꯆꯦꯅ ꯑꯩꯈꯣꯏꯒꯤ ꯍꯥꯏꯔꯤꯕ ꯃꯨꯗ꯭ꯔꯥ ꯂꯣꯟꯁꯤ ꯏꯆꯦꯒꯤ ꯑꯦꯟꯇꯔꯄ꯭ꯔꯥꯏꯖꯁꯤ ꯍꯧꯗꯣꯛꯅꯕꯒꯤꯗꯃꯛꯇ ꯅꯠꯇ꯭ꯔꯒ ꯍꯧꯔꯕ ꯃꯇꯨꯡꯁꯤꯗ ꯐꯥꯏꯅꯥꯟꯁꯤꯌꯦꯜ ꯍꯦꯜꯞꯀꯤꯗꯃꯛꯇ ꯃꯁꯤ ꯑꯦꯄ꯭ꯂꯥꯏ ꯇꯧꯈꯤꯕ ꯂꯩꯕ꯭ꯔꯥ? ꯑꯦꯄ꯭ꯂꯥꯏ ꯇꯧꯕ ꯃꯇꯝꯗ ꯀꯔꯤ ꯀꯔꯤ ꯈꯨꯗꯣꯡꯆꯥꯗꯕ ꯍꯥꯏꯒꯗ꯭ꯔꯥ, ꯅꯠꯇ꯭ꯔꯒ ꯀꯔꯤ ꯀꯔꯤ ꯑꯦꯛꯁꯄꯤꯔꯤꯌꯦꯟꯁ ꯂꯩꯕꯤꯒꯦ, ꯈꯤꯇꯪ ꯍꯥꯏꯕꯤꯌꯨ꯫ ꯉꯁꯥꯏ ꯃꯌꯥꯝꯅꯁꯨ ꯁꯤꯌꯔ ꯇꯧꯕꯤꯔꯤ꯫ ꯃꯐꯝꯁꯤꯗ ꯈꯔ ꯍꯦꯟꯅ ꯕ꯭ꯔꯣꯗ ꯑꯣꯏꯅ ꯍꯥꯟꯅꯗꯤ ꯑꯦꯁꯇꯥꯕ꯭ꯂꯤꯁ ꯇꯧꯖꯔꯕꯅꯦ꯫ ꯑꯗꯣ ꯍꯦꯟꯅ ꯕ꯭ꯔꯣꯗ ꯑꯣꯏꯅꯤꯡꯕꯁꯤꯗ ꯑꯩꯒꯤ ꯕꯦꯛ ꯕꯣꯟ ꯂꯩꯇꯕ, ꯑꯗꯨꯒ ꯑꯩꯒꯤ ꯉꯁꯥꯏ ꯍꯥꯏꯕꯤꯈꯤꯕꯗꯣ, ꯕꯦꯡ ꯑꯝꯇ ꯂꯣꯟ ꯂꯧꯕ ꯃꯇꯝꯗ ꯒꯦꯔꯦꯟꯇꯔ ꯑꯗꯨꯒꯨꯝꯕ ꯂꯩꯇꯕꯀꯣ, ꯂꯧꯗꯤ ꯌꯥꯝ ꯂꯧꯅꯤꯡꯕ, ꯑꯗꯒꯤ ꯇ꯭ꯔꯦꯗꯤꯁꯅꯦꯜꯒꯤ ꯃꯔꯝꯁꯤꯗ ꯌꯥꯝ ꯐꯖꯅ ꯄꯨꯊꯣꯛꯆꯅꯤꯡꯕ, ꯑꯗꯨꯒ ꯑꯩꯒꯤ ꯋꯥꯛꯁꯦꯠ ꯂꯩꯖꯗꯕ, ꯑꯗꯨꯒ ꯑꯩꯅ ꯀꯟꯇꯦꯛ ꯇꯧꯔꯒ ꯃꯐꯝ ꯃꯐꯝ ꯈꯔꯗ ꯇꯧꯔꯒ ꯑꯩꯅ ꯄꯩꯁꯥ ꯈꯔ ꯈꯔ ꯁꯤꯌꯔ ꯇꯧꯔꯒ ꯍꯦꯛ ꯇꯧꯕ꯫ ꯑꯗꯣ ꯍꯥꯏꯗꯤ ꯑꯩꯒꯤ ꯕꯤꯖꯤꯅꯦꯁꯁꯤꯗ ꯅꯤꯡꯕ ꯊꯨꯡꯉꯛꯇꯕ ꯍꯥꯏꯇꯥꯔꯦ꯫ ꯑꯗꯒꯤ ꯑꯩꯅ ꯁꯨꯝ ꯈꯕꯔ ꯁꯨꯝ ꯄꯥꯖꯕꯗ ꯁꯨꯃꯥꯏꯅ ꯃꯨꯗ꯭ꯔꯥ ꯂꯣꯟꯒꯤꯁꯦ, ꯁꯤ ꯇꯧꯔꯛꯄꯁꯤꯗ ꯑꯩꯅ ꯍꯥꯟꯅ ꯕꯦꯡꯛ ꯑꯣꯐ ꯕꯔꯣꯗꯥ ꯊꯪꯒꯥꯜ ꯕꯖꯥꯔ ꯂꯩꯕꯁꯦ, ꯁꯤꯗ ꯑꯩ ꯑꯦꯀꯥꯎꯟ ꯍꯥꯡꯉ ꯂꯩꯖꯕ꯫ ꯑꯗ ꯁꯤꯗ ꯆꯠꯄꯁꯤꯗ ꯑꯩꯅ ꯑꯩꯈꯣꯏꯒꯤ ꯃꯦꯗꯥꯝ ꯃꯤꯡ ꯑꯣꯏꯅ ꯄꯟꯖꯔꯕꯗ ꯅꯤꯖꯣꯂꯇꯥ ꯍꯧꯕꯤꯖꯝ, Senior Chief Manager, Bank of Baroda, Imphal Branch꯫ ꯑꯩꯅ ꯃꯉꯣꯟꯗ ꯍꯪꯉꯦ, ꯃꯥꯅ ꯐꯖꯅ ꯏꯟ ꯗꯤꯇꯦꯜ ꯇꯥꯛꯄꯤꯔꯛꯑꯦ꯫ ꯁꯨꯃꯥꯏ ꯁꯨꯃꯥꯏꯅ ꯇꯧ, ꯁꯨꯃꯥꯏ ꯁꯨꯃꯥꯏꯅ ꯇꯧ, DICꯗ ꯆꯠꯂꯣ, ꯑꯗꯨꯒ ꯁꯤꯁꯤ ꯔꯦꯖꯤꯁꯇꯥꯔ ꯇꯧꯍꯜꯂꯣ, ꯑꯗꯨ ꯇꯧꯔꯣ, ꯑꯗꯥ ꯇꯧꯔꯣꯅ ꯃꯥꯅ ꯐꯖꯅ ꯒꯥꯏꯗꯂꯥꯏꯟ ꯇꯧꯕꯤ ꯑꯩꯉꯣꯟꯗ꯫ ꯑꯗꯩ ꯑꯩꯅ ꯆꯠꯂꯦ DICꯗ꯫ DIC ꯆꯠꯂꯒ ꯑꯩꯁꯨ ꯂꯥꯏꯐꯀꯤ ꯑꯍꯥꯟꯕꯅꯦ ꯁꯤꯒꯤ ꯂꯣꯟ ꯑꯦꯄ꯭ꯂꯥꯏ ꯇꯧꯕꯁꯦ꯫ ꯑꯗꯨꯃꯥꯏꯅ ꯇꯧꯔꯒ ꯇꯧꯕꯁꯤꯗꯒꯤ ꯃꯣꯏ ꯁꯔꯚꯦ ꯑꯃ ꯂꯥꯛꯑꯦ DICꯗꯒꯤ꯫ ꯁꯔꯚꯦ ꯑꯃ ꯂꯥꯛꯀꯥꯟꯗ ꯑꯩꯒ ꯐꯖꯅ ꯑꯩꯒꯤ ꯀꯩꯅꯣ ꯃꯐꯝꯁꯤꯗ ꯋꯥꯔꯤ ꯁꯥꯏ꯫ ꯋꯥꯔꯤ ꯁꯥꯔꯀꯥꯟꯗ ꯃꯣꯏꯅ ꯑꯁ ꯌꯥꯝ ꯐꯖꯅ, ꯌꯥꯝ ꯁꯤꯟꯁꯔ ꯑꯣꯏꯅ ꯇꯧꯏ ꯈꯣꯠꯂꯤ, ꯑꯩꯈꯣꯏꯅ ꯁꯨꯃꯥꯏꯅ ꯁꯔꯚꯦ ꯆꯠꯄ ꯃꯇꯝꯗ ꯁꯨꯃꯥꯏꯅ ꯐꯖꯅ ꯁꯤꯟꯁꯔ ꯋꯥꯔꯛ ꯇꯧꯔꯒ ꯇꯧꯒꯗꯕ, ꯊꯕꯛ ꯇꯧꯒꯗꯕꯁꯦ ꯁꯤꯅ ꯑꯍꯥꯟꯕꯅꯤ ꯊꯦꯡꯅꯩꯁꯦ꯫ ꯉꯥꯛꯇ ꯌꯥꯝ ꯍꯔꯥꯎꯅ ꯇꯧꯏ꯫ ꯅꯨꯃꯤꯠꯇꯨꯁꯨ ꯑꯩ ꯃꯤꯇꯤꯡ ꯑꯃ ꯆꯠꯂꯦꯀꯣ, ꯑꯗꯣ ꯃꯣꯏꯁꯦ ꯄꯨꯡ 2:30ꯃꯨꯛ ꯉꯥꯏꯕꯤ ꯑꯩꯒꯤ ꯀꯩꯅꯣꯁꯤꯗ, ꯑꯩꯒꯤ ꯕꯤꯖꯤꯅꯦꯁ ꯀꯩꯅꯣꯁꯤꯗ, ꯁ꯭ꯇꯣꯔꯁꯤꯗ꯫ ꯑꯗꯨꯃꯥꯏꯅ ꯇꯧꯔ ꯃꯣꯏ ꯉꯥꯏꯕꯤꯔꯝꯃꯦ꯫ ꯑꯗꯨ ꯉꯥꯏꯕꯤꯔꯝꯃꯒ ꯑꯗꯨꯃꯥꯏꯅ ꯇꯧꯔꯒ ꯍꯥꯏꯔꯤꯕ ꯄ꯭ꯔꯣꯁꯦꯁꯤꯡꯁꯦ ꯇꯧꯔꯦ꯫ ꯑꯗꯨꯒ ꯍꯧꯖꯤꯛꯀꯤ ꯃꯨꯗ꯭ꯔꯥ ꯂꯣꯟꯁꯤꯗ ꯑꯩꯈꯣꯏꯒꯤ ꯅꯔꯦꯟꯗ꯭ꯔ ꯃꯣꯗꯤꯅ ꯋꯤꯃꯦꯟꯁ ꯏꯟꯇꯔꯄ꯭ꯔꯤꯅꯔꯗ ꯄꯤꯕ ꯑꯩꯈꯣꯏꯒꯤ ꯀꯩꯅꯣꯁꯦ, ꯂꯣꯟꯁꯦ, ꯁ꯭ꯀꯤꯝꯁꯦ, ꯁꯤꯁꯦ 10 ꯂꯥꯛꯁꯇ ꯑꯩꯅ ꯑꯕꯞ ꯐꯥꯎ ꯌꯥꯏ ꯍꯥꯏ꯫ ꯑꯣꯀꯦ꯫ ꯑꯗꯩꯗ ꯑꯩꯅ ꯑꯃꯨꯛꯐꯥꯎ ꯑꯩ ꯕꯦꯡꯀ ꯂꯤꯡ ꯑꯞ ꯂꯩꯇꯦꯀꯣ꯫ ꯕꯦꯡꯇꯒꯤ ꯑꯩ ꯃꯇꯦꯡ ꯅꯤꯕꯁꯨ ꯂꯩꯇꯦ꯫ ꯃꯁꯤꯅ ꯑꯩ ꯂꯥꯏꯐꯀꯤ ꯑꯍꯥꯟꯕꯅꯤꯅ ꯕꯦꯡꯇꯁꯨ ꯑꯩꯅ ꯑꯩꯁꯦ ꯀꯅꯥꯅꯣ ꯃꯁꯛ ꯇꯥꯛꯆꯕ ꯄꯥꯝꯕ ꯑꯩꯒꯤ ꯋꯥꯛ ꯀꯣ꯫ ꯑꯗꯨꯒ ꯌꯥꯝ ꯆꯥꯎꯅ ꯇꯧꯕ ꯅꯠꯇꯕ, ꯕꯦꯡꯅ ꯑꯩ ꯃꯁꯛ ꯈꯪꯕꯤꯔꯀꯥꯟꯗ ꯃꯊꯪ ꯃꯊꯪ ꯇꯧꯕ ꯌꯥꯏꯅ ꯑꯩꯅ ꯌꯥꯝ ꯄꯤꯛꯅ ꯇꯧꯖꯩ꯫ ꯑꯗ ꯑꯩꯒꯤ ꯊꯕꯛ ꯋꯥꯛ ꯃꯌꯥꯝꯗꯣ ꯕꯦꯡꯀꯤ ꯃꯤꯅꯁꯨ ꯑꯗꯒꯤ DICꯅꯁꯨ ꯂꯥꯛꯑ ꯌꯦꯡꯕꯤ ꯃꯇꯝꯗ ꯃꯣꯏꯅ ꯑꯩꯉꯣꯟꯗ ꯌꯥꯝ ꯑꯦꯄ꯭ꯔꯤꯁꯤꯌꯦꯠ ꯇꯧꯕꯤ꯫ ꯑꯗꯨꯃꯥꯏꯅ ꯇꯧꯔꯒ ꯂꯣꯟꯁꯦ ꯑꯗꯨꯃꯥꯏꯅ ꯑꯦꯄ꯭ꯂꯥꯏ ꯇꯧꯔꯒ ꯐꯥꯎꯔꯛꯄꯅꯦ꯫ ꯑꯗꯒꯤ ꯊꯦꯡꯅꯈꯤꯕ ꯑꯋꯥꯕ ꯍꯥꯏꯔꯗꯤ ꯑꯃꯨꯛꯐꯥꯎ ꯑꯦꯄ꯭ꯂꯥꯏ ꯇꯧꯗ꯭ꯔꯤꯉꯩ ꯃꯐꯝꯁꯤꯡꯗꯣ, ꯃꯣꯏꯅ ꯇꯥꯛꯄ ꯃꯐꯝꯗ ꯆꯠꯄꯗ ꯈꯔ ꯍꯥꯏꯗꯤ ꯑꯃꯗ ꯑꯃꯗ ꯍꯪꯉꯒ ꯌꯥꯝꯅ ꯈꯤꯇꯪ ꯄ꯭ꯔꯣꯕ꯭ꯂꯦꯝ ꯑꯣꯏꯈꯤꯕ꯫ ꯑꯗꯣ ꯕꯦꯡꯀꯤ ꯉꯁꯥꯏꯒꯤ ꯑꯩ ꯍꯥꯏꯖꯔꯤꯕ ꯃꯦꯗꯥꯝ ꯅꯤꯖꯣꯂꯇꯥ, ꯃꯥꯅ ꯐꯖꯅ ꯑꯩꯈꯣꯏ ꯇꯥꯛꯄꯤꯔꯛꯄꯗꯣ, ꯑꯣꯀꯦ꯫ ꯃꯨꯗ꯭ꯔꯥꯒꯤ ꯀꯩꯅꯣꯗ, ꯃꯇꯥꯡꯁꯤꯗ꯫ ꯃꯇꯥꯡꯁꯤꯗ, ꯑꯗꯒꯤ ꯁ꯭ꯇꯦꯟ ꯑꯞ ꯏꯟꯗꯤꯌꯥꯁꯤꯅ ꯀꯃꯥꯏꯅ ꯇꯧꯗꯅ ꯋꯨꯃꯦꯟꯁ ꯏꯟꯇꯔꯄ꯭ꯔꯤꯅꯔꯁꯤꯞꯇ ꯁꯤꯒꯤ ꯂꯣꯟꯒꯤ ꯁꯦꯟꯊꯪꯁꯤ ꯄꯤꯔꯤꯅꯣ ꯍꯥꯏꯕ ꯑꯃ ꯐꯖꯅ ꯇꯥꯛꯄꯤꯔꯛꯄꯅꯤꯅ, ꯃꯥꯒꯤ ꯒꯥꯏꯗꯂꯥꯏꯟꯒꯤ ꯃꯈꯥꯗ ꯑꯩꯅ ꯆꯠꯄꯅꯤꯅ ꯌꯥꯝ ꯍꯦꯟꯅ ꯑꯋꯥꯕꯗꯤ ꯊꯦꯡꯅꯖꯗ꯭ꯔꯦ ꯍꯥꯏꯇꯥꯔꯦ꯫ ꯑꯣꯀꯦ꯫ ꯑꯗꯨꯕꯨ ꯑꯩꯈꯣꯏꯅ ꯊꯦꯡꯅꯖꯕꯗ ꯃꯤꯑꯣꯏ ꯀꯌꯥ ꯑꯃꯗꯤ ꯕꯦꯡꯗ ꯆꯠꯂꯨꯕ ꯃꯇꯝꯗ ꯏꯚꯟ ꯔꯤꯁꯤꯞ ꯐꯥꯎꯕ ꯅꯤꯡꯊꯤꯅ ꯇꯧꯕꯤꯔꯛꯇꯦ, ꯑꯩꯈꯣꯏ ꯑꯦꯛꯁꯄ꯭ꯂꯦꯟ ꯇꯧꯕꯤꯔꯛꯄꯗꯤ ꯂꯥꯏꯔꯗꯅ ꯍꯥꯏꯕꯒꯤ ꯔꯦꯁꯄꯣꯟꯁꯅꯤ ꯌꯥꯝ ꯀꯟꯅ ꯂꯥꯛꯏꯁꯦ꯫ ꯑꯗꯨꯅ ꯁ꯭ꯋꯥꯏꯁꯤꯗ ꯕꯦꯡꯇ ꯊꯕꯛ ꯇꯧꯔꯤꯕ ꯃꯤꯁꯤꯡꯗꯨꯒ ꯍꯥꯟꯅ ꯁꯛꯈꯪ ꯃꯥꯏꯈꯪꯅꯗ꯭ꯔꯒꯗꯤ ꯑꯩꯈꯣꯏꯒꯤ ꯕ꯭ꯂꯟꯠꯂꯤ ꯆꯠꯂꯨꯔꯒ ꯑꯩ ꯃꯨꯗ꯭ꯔꯥ ꯂꯣꯟ ꯑꯦꯄ꯭ꯂꯥꯏ ꯇꯧꯖꯒꯦ ꯍꯥꯏꯕ ꯃꯇꯝꯗ ꯑꯦꯟꯇꯔꯇꯦꯟ ꯇꯧꯗꯕ, ꯍꯥꯏꯗꯤ ꯔꯤꯁꯤꯞ ꯇꯧꯕꯤꯗꯕ ꯑꯗꯨꯝꯕꯒꯤ ꯋꯥꯐꯝ ꯑꯣꯏꯒꯗ꯭ꯔꯥ ꯍꯥꯏꯕꯒꯤ ꯌꯥꯝ ꯆꯥꯎꯕ ꯃꯃꯤ ꯑꯃ ꯇꯥꯔꯦ ꯁ꯭ꯋꯥꯏꯁꯤꯗ꯫ ꯑꯃꯒ ꯑꯃꯒ ꯈꯪꯅꯗ꯭ꯔꯒꯗꯤ ꯍꯥꯟꯅꯗꯒꯤ, ꯅꯠꯇ꯭ꯔꯒ ꯑꯩꯁꯦ ꯄꯥꯋꯔꯐꯨꯜ ꯑꯣꯏꯕ ꯃꯐꯝ ꯑꯃꯗꯒꯤ ꯄꯣꯂꯤꯇꯤꯀꯦꯜ ꯄꯥꯔꯇꯤꯕꯨ ꯑꯣꯏꯕ ꯌꯥꯏ, ꯅꯠꯇ꯭ꯔꯒ ꯀꯅꯥꯅꯣꯝꯅ ꯑꯩꯁꯦ ꯀꯩꯅꯣ ꯇꯧꯔꯦ, ꯁ꯭ꯄꯣꯟꯁꯔ ꯇꯧꯔꯒ ꯊꯥꯔꯛꯄ ꯅꯠꯇ꯭ꯔꯒꯗꯤ ꯕꯦꯡꯛꯅ ꯑꯩꯈꯣꯏꯁꯤ ꯅꯤꯡꯊꯤꯅ ꯔꯤꯁꯤꯞ ꯇꯧꯗꯕꯒꯤ ꯃꯃꯤ ꯑꯃꯗꯤ ꯇꯥꯔꯤ꯫ ꯑꯗꯨꯋꯥꯏꯗꯗꯤ ꯀꯔꯤ ꯍꯥꯏꯕꯤꯅꯤꯡꯉꯤ, ꯆꯦ? ꯑꯗꯨꯋꯥꯏꯗ ꯑꯩꯅ ꯍꯥꯏꯖꯅꯤꯡꯕꯁꯦ, ꯑꯩ 2009ꯗꯒꯤ ꯑꯩ ꯍꯥꯟꯅ ꯁꯨꯃꯥꯏꯅ ꯕꯤꯖꯤꯅꯦꯁꯁꯦ ꯑꯩ ꯁꯣꯔꯨꯝ ꯍꯥꯡꯉ ꯇꯧꯖꯕ ꯅꯠꯇꯦꯕꯀꯣ꯫ ꯑꯩ ꯏꯍꯥꯟ ꯍꯥꯟꯅ ꯑꯩ ꯂꯥꯏꯐꯇ ꯑꯩ ꯀꯩꯅꯣꯅꯤ, ꯚꯔꯥꯗ ꯂꯩꯔꯛꯄꯅꯦ꯫ ꯁꯤꯡꯖꯃꯩ ꯆꯤꯉꯥꯃꯊꯛꯀꯤ ꯖꯦꯃꯣꯟ ꯒ꯭ꯌꯥꯁꯀꯤ ꯕꯤꯜꯗꯤꯡꯁꯦ, ꯑꯣꯀꯦ꯫ ꯁꯤꯒꯤ ꯁꯦꯀꯦꯟ ꯐ꯭ꯂꯣꯔꯗ ꯂꯩꯕ꯫ ꯑꯗꯨꯒ ꯑꯩ ꯍꯁꯕꯦꯟꯅ ꯐꯥꯔꯃꯥꯁꯤ ꯐꯝꯕ ꯃꯈꯥꯁꯤꯗ꯫ ꯑꯗꯨꯒ ꯍꯥꯏꯗꯤ ꯃꯥꯔꯀꯦꯠꯇꯣ ꯂꯣꯀꯦꯜ ꯃꯥꯔꯀꯦꯠ ꯑꯣꯏꯅ ꯇꯧꯕꯅꯤꯅ ꯃꯥꯏ ꯁꯦꯜ ꯄ꯭ꯔꯣꯁꯦꯁꯁꯤꯒ ꯑꯩꯈꯣꯏꯅ ꯍꯤꯡꯗꯣꯏꯕ ꯂꯤꯕꯤꯡ ꯁ꯭ꯇꯥꯏꯜꯁꯤꯒ ꯍꯥꯏꯗꯤ ꯏꯟꯀꯝꯁꯦ ꯃꯦꯅꯦꯖꯃꯦꯟ ꯇꯧꯕ ꯉꯝꯃꯛꯇꯕ꯫ ꯑꯣꯀꯦ꯫ ꯑꯗꯣ ꯑꯩꯅ ꯑꯩꯒꯤ ꯂꯦꯖꯔ ꯇꯥꯏꯝꯗ ꯁꯨꯝ ꯈꯜꯂꯦ, ꯑꯩ ꯀꯩ ꯇꯧꯁꯤꯒꯦ, ꯑꯩ ꯇꯧꯕ ꯌꯥꯕ ꯑꯩ ꯈꯔꯗꯤ ꯇꯝꯖꯩꯀꯣ, ꯑꯩ ꯄꯟꯖꯔꯔꯣꯏꯒꯦ, ꯁꯤ ꯃꯇꯥꯡꯁꯤꯗꯤ ꯌꯥꯝ ꯆꯥꯟꯅꯗ꯭ꯔꯦ꯫ ꯑꯗꯩꯗ ꯑꯩꯅ ꯁꯨꯃꯥꯏꯅ ꯇ꯭ꯔꯦꯗꯤꯁꯅꯦꯜꯒꯤ ꯀꯩꯅꯣꯁꯦ ꯌꯥꯝ ꯄꯥꯝꯕ ꯍꯥꯏꯇꯥꯔꯦ꯫ ꯑꯣꯀꯦ꯫ ꯄꯥꯝꯕꯁꯦ ꯑꯩꯅ ꯈꯖꯤꯛ ꯈꯖꯤꯛ ꯍꯧꯋꯦ ꯌꯨꯝꯗ ꯊꯝꯃꯒ꯫ ꯑꯗꯩ ꯗꯤꯖꯥꯏꯟ ꯇ꯭ꯔꯦꯗꯤꯁꯅꯦꯜ ꯂꯥꯏꯔꯤꯛ ꯈꯔ ꯁ꯭ꯇꯗꯤ ꯇꯧꯋꯦ꯫ ꯑꯩ ꯏꯁꯥꯅ ꯑꯩꯈꯣꯏ ꯀ꯭ꯔꯤꯌꯦꯇꯤꯞ ꯈꯔ ꯂꯩꯕ, ꯌꯦꯛꯄ ꯈꯣꯠꯄ, ꯑꯩꯈꯣꯏ ꯁꯥꯏꯟꯁ ꯂꯧꯕꯒꯤ ꯈꯔ ꯂꯩꯖꯕ ꯍꯥꯏꯇꯥꯔꯦ꯫ ꯑꯗꯨꯃꯥꯏꯅ ꯇꯧꯔꯒ ꯇ꯭ꯔꯦꯗꯤꯁꯅꯦꯜꯁꯤꯗ ꯑꯩꯅ ꯐꯖ ꯐꯖꯅ ꯇꯧꯔꯒ ꯑꯩꯈꯣꯏ ꯐꯦꯁꯟ ꯗꯤꯖꯥꯏꯅꯤꯡꯁꯦ ꯏꯁꯥꯅ ꯈꯜꯂ ꯈꯜꯂꯒ ꯍꯥꯞꯆꯤꯜꯂꯒ ꯁꯨꯃꯥꯏꯅ ꯇꯧꯕꯁꯤꯗ ꯀꯁꯇꯃꯔ ꯃꯌꯥꯝꯁꯦ ꯁꯦꯀꯦꯟ ꯐ꯭ꯂꯣꯔꯁꯤꯗ ꯂꯥꯛꯑ ꯑꯃꯅ ꯂꯩꯈꯤꯕꯗꯒꯤ ꯑꯃ ꯑꯃ ꯃꯊꯪ ꯃꯊꯪ ꯃꯌꯥꯝꯁꯦ ꯁꯟꯗꯣꯛꯈ꯭ꯔꯒ ꯅꯨꯄꯤꯒꯤ ꯄꯣꯠ ꯌꯣꯟꯕꯒꯤ ꯈ꯭ꯋꯥꯏ ꯅꯨꯡꯉꯥꯏꯕ ꯑꯃꯅ ꯐꯖꯈꯤꯕ ꯄꯣꯠꯁꯦ ꯍꯪꯅꯔꯒ ꯑꯗꯨꯝ ꯍꯦꯛꯇ ꯂꯥꯛꯑꯦꯕ꯫ ꯑꯣꯀꯦ꯫ ꯑꯗꯨꯃꯥꯏꯅ ꯇꯧꯕꯗ ꯃꯌꯥꯝꯅ ꯍꯥꯏ, "ꯅꯪ ꯄꯣꯠꯁꯦ ꯌꯥꯝ ꯐꯖꯩ, ꯑꯗꯨꯒ ꯁꯦꯀꯦꯟ ꯐ꯭ꯂꯣꯔꯗꯁꯨ ꯌꯣꯜꯂꯤ, ꯀꯅꯥꯝꯁꯨ ꯈꯪꯗꯦ, ꯑꯗꯣ ꯅꯪ ꯑꯃꯨꯛꯇꯪꯗꯤ ꯃꯦꯂꯥ ꯇ꯭ꯔꯥꯏ ꯇꯧꯗꯅ" ꯍꯥꯏ꯫ ꯑꯗꯣ ꯑꯩꯅ ꯈꯪꯍꯧꯗꯅ ꯁꯨꯃꯥꯏꯅ ꯁꯨꯝ ꯆꯍꯤꯁꯦ ꯁꯨꯝ ꯂꯥꯛꯄꯁꯤꯅ 2009ꯁꯤꯗ ꯁꯗꯟꯂꯤ ꯌꯥꯏꯁ꯭ꯀꯨꯜ ꯔꯦꯟꯖꯇ ꯃꯦꯂꯥ ꯇꯧꯏ꯫ ꯃꯦꯂꯥ ꯇꯧꯕ ꯃꯇꯝꯗ ꯑꯩꯁꯦ ꯅꯨꯃꯤꯠꯁꯦ ꯃꯦꯂꯥꯁꯦ ꯍꯥꯟꯅꯁꯨ ꯈꯪꯍꯧꯗ꯭ꯔꯦꯀꯣ꯫ ꯖꯁ ꯅꯨꯃꯤꯠꯁꯤꯗ ꯑꯩꯅ ꯃꯦꯂꯥꯁꯦ ꯀꯅꯥꯅ ꯇꯧꯔꯤꯖꯥꯠꯅꯣ, ꯃꯦꯂꯥꯁꯦ ꯌꯥꯎꯅꯤꯡꯕ, ꯃꯦꯂꯥꯁꯦ ꯀꯃꯥꯏꯅ ꯇꯧꯅ ꯇꯦꯁ ꯌꯥꯝ ꯇꯧꯅꯤꯡꯕ ꯍꯥꯏꯇꯥꯔꯦ꯫ ꯑꯣꯀꯦ꯫ ꯑꯗꯣ ꯆꯠꯄ ꯀꯥꯟꯁꯤꯗ ꯑꯩꯈꯣꯏꯒꯤ ꯏꯆꯦꯃ ꯑꯃꯅ ꯁꯤꯜꯂꯝꯃꯦ꯫ ꯑꯗꯩ ꯏꯆꯦꯃ ꯃꯦꯂꯥꯁꯦ ꯌꯥꯝ ꯌꯥꯎꯅꯤꯡꯉꯤ ꯍꯥꯏ, ꯃꯥꯅ ꯀꯩꯅꯣ ISTVꯗ ꯈꯕꯔꯗ ꯑꯗꯨ ꯌꯥꯝꯅ ꯃꯦꯂꯥꯒꯤ ꯐꯣꯝ ꯊꯥꯏꯗꯣ ꯅꯪ ꯂꯥꯛꯇ꯭ꯔꯒ ꯃꯦꯂꯥ ꯍꯧꯕ ꯅꯨꯃꯤꯠꯁꯤꯗ ꯅꯪ ꯂꯥꯛꯏꯁꯦ ꯀꯃꯥꯏꯅ ꯇꯧꯔꯤꯅꯣ ꯍꯥꯏ꯫ ꯑꯩꯅ ꯏꯆꯦꯃ ꯈꯪꯗꯦ, ꯉꯁꯤ ꯅꯨꯃꯤꯠꯇ ꯑꯩ ꯁ꯭ꯇꯣꯜ ꯑꯃ ꯄꯤꯗꯕ ꯁꯨꯛꯌꯥ ꯌꯥꯗꯦ, ꯑꯩ ꯌꯥꯝ ꯌꯥꯎꯅꯤꯡꯉꯤ ꯍꯥꯏ ꯀꯥꯟꯗ ꯃꯥꯅ, "ꯑꯣ ꯐꯔꯦ, ꯅꯪꯅ ꯑꯗꯨ ꯌꯥꯝ ꯇꯧ ꯇꯥꯔꯒꯗꯤ, ꯌꯥꯎꯅꯤꯡ ꯇꯥꯔꯒꯗꯤ ꯅꯪ ꯄꯣꯠꯇꯤ ꯀꯃꯥꯏꯅ ꯇꯧꯏ ꯍꯥꯏ, ꯑꯩ ꯔꯦꯗꯤ ꯂꯩ" ꯍꯥꯏꯅ ꯍꯥꯏ꯫ ꯑꯗꯨꯃꯥꯏꯅ ꯇꯧꯔ ꯇꯧꯔꯒ ꯑꯩꯒꯤ ꯍꯦꯟꯂꯨꯝꯒꯤ ꯑꯣꯏꯕ ꯐꯤ ꯈꯔꯁꯦ ꯄꯨꯊꯣꯛꯑ ꯌꯥꯎꯔꯦ꯫ ꯑꯗ ꯐꯤꯗꯤ ꯌꯥꯝꯗꯤ ꯌꯥꯝꯗꯦ, ꯑꯗꯨꯕꯨ ꯑꯩꯅ ꯈꯤꯇꯪ ꯍꯛꯅ ꯇꯧꯕꯅꯤꯅꯅꯦ, ꯏꯈꯪ ꯈꯪꯍꯧꯗꯅ꯫ ꯑꯗꯨꯅ ꯏꯆꯦꯒꯤ ꯑꯩꯈꯣꯏꯒꯤ ꯍꯦꯟꯂꯨꯝꯒꯤ ꯄ꯭ꯔꯣꯗꯛꯁꯤꯡꯗ ꯏꯆꯦꯅ ꯋꯥꯔꯤꯗꯣ ꯍꯥꯏꯕꯤꯔꯦ꯫ ꯑꯩꯅ ꯍꯪꯖꯅꯤꯡꯉꯤꯅ ꯉꯁꯥꯏꯒꯤ ꯃꯔꯨꯑꯣꯏꯅ ꯕꯦꯡꯛꯀꯤ ꯃꯤꯒ ꯈꯪꯅꯗ꯭ꯔꯒꯗꯤ ꯍꯥꯟꯅꯗꯒꯤ ꯑꯗꯨꯗ ꯂꯥꯛꯇꯣꯏꯕ꯫ ꯑꯗꯨꯃꯥꯏꯅ ꯁꯨꯝ ꯃꯦꯂꯥ ꯊꯣꯛꯄꯁꯦ ꯈꯪꯅꯈꯤꯕ ꯍꯥꯏꯇꯥꯔꯦ꯫ ꯑꯣꯀꯦ꯫ ꯑꯩꯒꯤ ꯋꯥ, ꯑꯗꯩ ꯏꯚ꯭ꯔꯤ ꯃꯦꯂꯥ ꯈꯨꯗꯤꯡꯃꯛꯇ ꯑꯩꯅ ꯕꯦꯁ ꯁꯦꯂꯔ, ꯕꯦꯁ ꯗꯤꯖꯥꯏꯅꯔ ꯇꯥꯕ꯫ ꯃꯅꯤꯄꯨꯔ ꯍꯦꯟꯂꯨꯝ ꯃꯦꯂꯥꯁꯤꯗ꯫ ꯑꯣꯀꯦ꯫ ꯑꯗꯨꯃꯥꯏꯅ ꯇꯧꯗꯅ ꯃꯌꯥꯝ ꯁꯨꯝ ꯈꯪꯕꯤꯕꯅꯤꯅ, ꯏꯟꯗꯁꯇ꯭ꯔꯤꯒꯤ DICꯒꯤ ꯆꯠꯄꯗꯁꯨꯅꯦ, ꯑꯣꯀꯦ꯫ ꯂꯣꯏ ꯈꯪꯅꯕ ꯍꯥꯏꯇꯥꯔꯦ꯫ ꯈꯪꯕ, ꯑꯣꯀꯦ꯫ "ꯑꯦ, ꯅꯪꯗꯤ ꯊꯕꯛ ꯌꯥꯝ ꯐꯖꯅ ꯇꯧꯕꯅꯤ ꯈꯣꯠꯄꯅꯤꯅ"꯫ ꯊꯕꯛ ꯐꯖꯅ ꯇꯧꯈꯤꯕꯒꯤ ꯔꯦꯀꯣꯔꯗ ꯑꯃ ꯂꯩꯕꯒꯤ ꯍꯥꯟꯅ ꯁꯛꯈꯪ ꯃꯥꯏꯈꯪꯕꯤꯕ ꯍꯥꯏꯇꯥꯔꯦ꯫ ꯑꯗꯨꯝꯕ ꯑꯣꯏꯕꯒꯤ ꯈꯤꯇꯪ ꯂꯥꯏꯈꯤꯕ, ꯂꯥꯏꯕ ꯍꯥꯏꯁꯦ ꯑꯗꯨꯁꯨ ꯆꯦ ꯆꯥꯡ ꯇꯥꯟꯊꯣꯛ ꯇꯥꯟꯁꯤꯟ ꯇꯧꯕꯗ ꯌꯥꯝꯅ ꯈꯨꯗꯣꯡꯆꯥꯗꯕ ꯈꯔ ꯃꯈꯩꯗꯤ ꯑꯗꯨꯝ ꯃꯥꯌꯣꯛꯅꯈꯤ꯫ ꯑꯗꯨꯕꯨ ꯊꯣꯏꯗꯣꯛꯄ ꯅꯤꯡꯊꯤꯅ ꯔꯤꯁꯤꯞ ꯇꯧꯔꯛꯇꯕꯒꯤ ꯄꯣꯠꯇꯨꯃꯗꯤ ꯂꯩꯇ꯭ꯔꯦ ꯍꯥꯏꯕꯒꯤ ꯋꯥꯐꯝꯗꯨꯅꯤ꯫ ꯑꯩ ꯑꯣꯖꯥ ꯔꯣꯃꯦꯁꯇ ꯂꯥꯛꯆꯒꯦ꯫ ꯑꯣꯖꯥ, ꯀꯔꯤ ꯍꯥꯏꯕꯤꯅꯤꯡꯉꯤ? ꯑꯩꯈꯣꯏꯒꯤ ꯕꯦꯡꯛꯀꯤ ꯃꯁꯥꯒꯤ ꯑꯣꯏꯕ ꯕꯦꯡꯀꯤꯡꯒꯤ ꯊꯕꯛꯁꯨ ꯌꯥꯝ ꯆꯤꯟꯖꯕꯅꯤꯅ, ꯅꯠꯇ꯭ꯔꯒ ꯑꯩꯈꯣꯏ ꯕꯦꯡꯛꯀꯤ ꯁ꯭ꯇꯥꯐꯁꯤꯡ ꯋꯥꯠꯄꯅ ꯑꯣꯏꯗꯣꯏꯔꯥ, ꯇꯣꯉꯥꯟꯅ ꯃꯨꯗ꯭ꯔꯥꯒꯤ ꯑꯣꯏꯕ ꯑꯩꯈꯣꯏꯒꯤ ꯁ꯭ꯇꯥꯐꯁꯤꯡ ꯂꯩꯇꯕꯅ ꯑꯣꯏꯗꯣꯔꯤꯕ꯭ꯔꯥ? ꯑꯩꯈꯣꯏꯒꯤ ꯕꯦꯡꯛꯀꯤ, ꯍꯥꯏꯗꯤ ꯍꯥꯏꯔꯤꯕ ꯑꯦꯅꯤ ꯕꯦꯡꯛꯇ ꯆꯠꯂꯨꯕ ꯃꯇꯝꯁꯤꯗ ꯃꯤꯌꯥꯝꯕꯨ ꯅꯤꯡꯊꯤꯅ ꯑꯦꯇꯦꯟ ꯇꯧꯕꯤꯗꯕꯒꯨꯝꯕ, ꯉꯁꯥꯏ ꯏꯚꯟ ꯑꯩꯈꯣꯏ ꯑꯇꯣꯞꯄ ꯑꯦꯛꯖꯥꯝꯄꯜ ꯑꯃ ꯍꯥꯏꯖꯕ ꯃꯇꯝꯗ ꯅꯣꯇꯤꯁ ꯕꯣꯔꯗꯇ ꯆꯠꯂ ꯌꯦꯡꯉꯨꯆꯣꯅ ꯍꯥꯏꯔꯛꯄ, ꯑꯦꯛꯁꯄ꯭ꯂꯦꯟ ꯐꯥꯎꯕ ꯇꯧꯕꯤꯔꯛꯇꯕꯒꯤ ꯁꯨꯝꯕ ꯀꯦꯁꯀ ꯂꯩꯔꯤꯁꯦ ꯀꯔꯤ ꯍꯥꯏꯕꯤꯅꯤꯡꯉꯤ ꯑꯣꯖꯥ ꯁ꯭ꯋꯥꯏꯁꯤꯗ? ꯃꯁꯤ ꯁꯨꯃꯥꯏꯅ ꯇꯧꯕꯅꯤ꯫ ꯃꯅꯤꯄꯨꯔꯁꯤꯗ ꯑꯩꯈꯣꯏꯒꯤ ꯃꯔꯨꯑꯣꯏꯅ ꯑꯩꯈꯣꯏ ꯃꯅꯤꯄꯨꯔꯗ ꯂꯩꯕ ꯑꯩꯈꯣꯏꯒꯤ ꯃꯤꯁꯤꯡꯁꯦ, ꯕꯦꯡꯀꯤꯡꯁꯦ ꯑꯩꯈꯣꯏꯒꯤ ꯍꯧꯖꯤꯛꯄꯨꯗꯤ ꯑꯅꯧꯕ ꯒꯚꯔꯟꯃꯦꯟ, ꯑꯩꯈꯣꯏꯒꯤ BJP government ꯍꯥꯏꯒꯗ꯭ꯔꯥ, ꯑꯩꯈꯣꯏꯒꯤ ꯁꯔꯀꯥꯔ ꯂꯥꯛꯄꯗꯒꯤ ꯃꯤꯁꯤꯡꯁꯦ ꯅꯝꯗꯅ ꯑꯦꯀꯥꯎꯟ ꯍꯥꯡꯍꯟꯕꯒꯨꯝꯕ ꯁꯦ, ꯑꯦꯀꯥꯎꯟ ꯍꯥꯟꯅꯗꯤ ꯑꯦꯀꯥꯎꯟꯁꯨ ꯂꯩꯔꯁꯨ ꯌꯥꯏ, ꯂꯩꯇ꯭ꯔꯁꯨ ꯌꯥꯏ ꯍꯥꯏꯔꯝꯃꯤ꯫ ꯁꯦ ꯑꯦꯅꯤ ꯁꯕꯁꯤꯗꯤ ꯑꯃ ꯐꯪꯕ ꯀꯥꯟꯗ ꯑꯗꯒꯤ ꯁꯤ NREGS ꯑꯣꯏꯔꯁꯨ, ꯑꯃꯕꯨ ꯑꯣꯏꯔꯁꯨ, ꯑꯦꯀꯥꯎꯟ ꯗꯔꯀꯥꯔ ꯂꯩꯇꯦ, ꯑꯗꯨꯝ ꯌꯦꯟꯊꯣꯛꯄꯤꯅꯤ, ꯑꯣꯜ ꯑꯦꯖ ꯄꯦꯟꯁꯟ ꯌꯦꯟꯊꯣꯛꯄꯤꯅꯤ, ꯄꯩꯁꯥ ꯉꯥꯛꯇ ꯌꯦꯟꯊꯣꯛꯄꯤꯅꯤ, ꯇꯣꯂꯣꯞ ꯍꯥꯟꯅ ꯄꯩꯁꯥꯅ ꯀꯥꯏꯔꯝꯕꯤꯅꯤ꯫ ꯑꯗꯒꯤ ꯈꯔ ꯂꯩꯔ ꯃꯇꯨꯡꯗ ꯑꯦꯀꯥꯎꯟ ꯀꯝꯄꯜꯁꯔꯤ ꯑꯣꯏꯔꯛꯄꯗꯨꯅ ꯃꯤꯁꯤꯡꯁꯦ ꯑꯦꯀꯥꯎꯟ, ꯕꯦꯡꯁꯤ ꯑꯩꯈꯣꯏꯒꯤ ꯄꯥꯔꯠ ꯑꯣꯐ the ꯂꯥꯏꯐꯇ ꯌꯥꯝ ꯃꯔꯨ ꯑꯣꯏꯕꯅꯦ, ꯁꯤ ꯃꯌꯥꯝ ꯈꯪꯕꯤꯗꯕ ꯍꯥꯏꯇꯥꯔꯦ꯫ ꯃꯁꯤ ꯈꯪꯗꯕꯁꯦ ꯀꯃꯥꯏꯅ ꯕꯦꯡꯁꯤꯒ ꯑꯗꯒꯤ ꯉꯁꯥꯏꯒꯤ ꯀꯁꯇꯃꯔꯁꯤꯒ ꯃꯕꯥꯅꯤꯒꯤ ꯒꯦꯞ ꯑꯃꯈꯛ ꯂꯩꯊꯣꯛꯈ꯭ꯔꯦꯕ ꯑꯩꯈꯣꯏ ꯁꯤꯗ꯫ ꯒꯦꯞꯁꯦ ꯂꯩꯊꯣꯛꯈꯤꯕꯅ ꯉꯁꯥꯏꯒꯤ ꯏꯁꯝ ꯁꯝꯅ ꯍꯥꯏꯔꯕꯗ ꯑꯩꯒꯤ ꯌꯨꯝꯁꯤꯗ ꯃꯤ ꯑꯃ ꯂꯥꯛꯑꯦꯅꯦ, ꯑꯩꯁꯦ ꯄꯩꯁꯥ ꯁꯥꯟꯕꯅꯦꯅ ꯈꯜꯂꯁꯤꯅꯦ꯫ ꯁꯨꯈꯪ ꯈꯪꯗꯕ ꯅꯨꯄꯥ ꯑꯃ ꯂꯥꯛꯑꯒ, "ꯁꯦ, ꯑꯩ ꯁꯨꯃꯥꯏꯅ ꯇꯧꯗꯅ ꯑꯩ ꯁꯅꯥ ꯕꯟꯙꯥꯟ ꯊꯝꯒꯦ, ꯁꯅꯥꯁꯦ ꯑꯩ ꯁꯤ ꯕꯟꯙꯥꯟ ꯊꯝꯒꯦ, ꯂꯨꯄꯥ 10,000ꯗ ꯄꯤꯌꯨ, ꯅꯠꯇ꯭ꯔꯒ ꯂꯥꯈ 1ꯗ ꯄꯤꯌꯨꯅ" ꯍꯥꯏꯕ ꯀꯥꯟꯗ ꯑꯩꯅ ꯃꯤꯗꯨ ꯃꯁꯛ ꯈꯪꯗ꯭ꯔꯒꯗꯤ ꯆꯤꯡꯅꯕ ꯑꯃ ꯂꯩꯗꯅ꯫ ꯑꯗꯣ ꯑꯩꯅ ꯍꯥꯟꯅ ꯈꯪꯅꯕ ꯑꯣꯏꯔꯒꯗꯤ, ꯑꯗꯨ ꯑꯣꯏꯔꯒꯗꯤ ꯀꯩꯁꯨ ꯌꯥꯝ ꯀꯟꯅ ꯕꯟꯙꯥꯟ ꯆꯥꯔꯤꯕ ꯃꯤꯗꯣ ꯑꯗꯨꯝ ꯃꯥꯁꯨ ꯑꯗꯨꯝ ꯕꯟꯙꯥꯟ ꯆꯥꯔꯤꯕꯅꯤꯅ ꯑꯔꯥꯛ ꯑꯔꯥꯛꯄ ꯐꯥꯕꯗꯤ ꯌꯥꯗꯦꯕ ꯑꯩꯈꯣꯏꯁꯨ꯫ ꯃꯔꯝꯗꯤ ꯑꯩꯈꯣꯏꯁꯨ ꯕꯦꯡꯁꯨ ꯌꯥꯝ ꯁꯦꯡꯅ ꯍꯥꯏꯔꯕꯗ ꯕꯦꯡꯁꯨ ꯑꯩꯈꯣꯏꯁꯨ ꯕꯤꯖꯤꯅꯦꯁꯅꯤ, ꯑꯩꯈꯣꯏꯁꯨ ꯃꯥꯡꯕ ꯌꯥꯗꯕ ꯄꯣꯠ ꯑꯃꯅꯤ꯫ ꯃꯔꯝꯗꯤ ꯑꯩꯈꯣꯏꯅ ꯄꯥꯏꯔꯤꯕ ꯄꯩꯁꯥꯁꯤ ꯀꯅꯥꯝꯇ ꯄꯩꯁꯥ ꯅꯠꯇꯦ, ꯄꯕ꯭ꯂꯤꯛꯀꯤ ꯄꯩꯁꯥꯅꯦꯕ꯫ ꯑꯗꯨꯅ ꯍꯥꯏꯕꯗꯤ ꯍꯧꯖꯤꯛꯁꯨ ꯒꯦꯔꯦꯟꯇꯔ ꯃꯊꯧ ꯇꯥꯗ꯭ꯔꯒꯁꯨ ꯒꯦꯔꯦꯟꯇꯔ, ꯏꯟꯗꯥꯏꯔꯦꯛ ꯒꯦꯔꯦꯟꯇꯔ ꯑꯃꯗꯤ ꯃꯊꯧ ꯇꯥꯔꯤ꯫ ꯒꯦꯔꯦꯟꯇꯔ ꯏꯟꯗꯥꯏꯔꯦꯛ ꯅꯠꯇꯦ꯫ ꯕꯦꯡꯁꯤꯒ ꯀꯅꯥꯅꯣꯝꯅ ꯁ꯭ꯄꯣꯟꯁꯔ ꯇꯧꯕ, ꯑꯦꯐꯤꯂꯤꯌꯦꯠ ꯇꯧꯕꯤꯔꯛꯄ ꯃꯊꯧ ꯇꯥꯔꯤ꯫ ꯑꯗꯨ ꯅꯠꯇꯦ ꯑꯩꯅ ꯍꯥꯏꯖꯔꯤꯅ, ꯑꯗꯨ ꯅꯠꯇꯦ꯫ ꯕꯦꯡꯀꯤꯡꯁꯦ ꯑꯩꯈꯣꯏꯒꯤ ꯁꯄꯣꯁ ꯑꯩ ꯕꯤꯖꯤꯅꯦꯁ ꯃꯆꯥ ꯑꯃ ꯂꯩ, ꯗꯨꯀꯥꯟ ꯑꯃ ꯐꯝꯃꯦꯅꯦ꯫ ꯑꯩꯒꯤ ꯗꯨꯀꯥꯟꯁꯤꯗ ꯄꯩꯁꯥ ꯊꯝꯕ ꯅꯠꯇꯕ, ꯑꯩꯒꯤ ꯑꯦꯀꯥꯎꯟ ꯍꯥꯡꯉꯒ, ꯑꯩ ꯑꯦꯀꯥꯎꯟ ꯍꯥꯡꯉꯀꯥꯟꯗ ꯑꯦꯀꯥꯎꯟꯗꯨꯗ ꯑꯩ ꯀꯔꯦꯟ ꯑꯦꯀꯥꯎꯟ, ꯕꯤꯖꯤꯅꯦꯁ ꯇꯧꯔꯒꯗꯤ ꯀꯔꯦꯟ ꯑꯦꯀꯥꯎꯟ ꯍꯥꯡ ꯇꯥꯔꯦ꯫ ꯑꯗꯨꯏꯗꯤ ꯑꯦꯀꯥꯎꯟ ꯑꯃ ꯍꯥꯡꯉꯀꯥꯟꯗ ꯍꯧꯖꯤꯛꯇꯤ ꯕꯦꯡꯁꯤꯡꯁꯦ ꯑꯌꯥꯝꯕꯅ ꯇꯦꯛꯅꯣꯂꯣꯖꯥꯏꯁ ꯇꯧꯈꯤꯕꯗꯒꯤ, CBS ꯑꯣꯟꯈꯤꯕꯗꯒꯤ, ATM ꯀꯔꯤ ꯀꯔꯥ ꯃꯌꯥꯝ ꯑꯃ ꯂꯩꯈ꯭ꯔꯦ꯫ ꯑꯦꯅꯤ ꯕꯦꯡ ꯑꯌꯥꯝꯕ ATM ꯂꯩꯔꯦ꯫ ꯑꯗꯨꯅ ꯍꯥꯟꯅ ꯃꯇꯝ ꯑꯃꯈꯛꯇ ꯌꯥꯝ ꯋꯥꯔꯝꯕ ꯑꯗꯨꯃꯥꯏꯅ ꯍꯦꯛꯇ ꯀ꯭ꯌꯨꯗ ꯄꯦꯟꯁꯤꯜ ꯂꯧꯕ ꯀꯥꯟꯗ ꯃꯇꯝ ꯑꯃꯗ ꯅꯣꯡ ꯉꯥꯟꯗ꯭ꯔꯤꯉꯩ ꯂꯦꯞꯄꯝꯃꯤꯕꯅꯤ꯫ ꯍꯧꯖꯤꯛ ꯀꯅꯥꯝ ꯂꯦꯞꯇ꯭ꯔꯤ ꯍꯧꯖꯤꯛ꯫ ꯑꯗꯒꯤ ꯇꯣꯂꯣꯞ ꯂꯧꯕ ꯀꯥꯟꯗ ꯅꯣꯡ ꯉꯥꯟꯗ꯭ꯔꯤꯉꯩ ꯂꯦꯞꯅꯔꯝꯃꯤꯕꯅꯤ꯫ ꯍꯧꯖꯤꯛ ꯕꯦꯡꯇ ꯍꯦꯛꯇ ꯆꯪꯕꯤꯌꯨ, ꯑꯦꯅꯤ ꯕꯦꯡꯇ ꯃꯇꯝ ꯑꯃꯗ ꯑꯩꯈꯣꯏ ꯒꯦꯠꯀꯤ ꯋꯥꯡꯃꯗ ꯁꯥꯡꯅ ꯂꯦꯞꯄꯗꯣ, ꯑꯦꯅꯤ ꯕꯦꯡꯇ ꯑꯣꯏꯔꯣ, ꯁ꯭ꯇꯦꯠ ꯕꯦꯡ ꯑꯣꯏꯒꯦꯔꯥ, UBI ꯑꯣꯏꯒꯦꯔꯥ, ꯑꯦꯅꯤ ꯕꯦꯡ ꯑꯣꯏꯁꯅꯨ, ꯍꯧꯖꯤꯛꯇꯤ ꯂꯩꯇ꯭ꯔꯦꯕ, ꯑꯗꯨꯒꯤ ꯀꯜꯆꯔꯗꯨꯗꯤ ꯂꯩꯇ꯭ꯔꯦꯕ ꯌꯥꯝ ꯁꯦꯡꯅꯗꯤ꯫ ꯑꯗꯨꯅ ꯕꯦꯡꯇꯨꯒ ꯑꯩꯈꯣꯏ ꯔꯤꯂꯦꯁꯟ ꯑꯃꯈꯛ ꯁꯨꯝ ꯊꯝꯈꯤꯗꯕ ꯍꯥꯏꯇꯥꯔꯦ꯫ ꯕꯦꯡꯅ ꯌꯦꯡꯉꯤꯁꯤꯗꯤ ꯃꯤꯗꯨ ꯅꯠꯇꯦꯕ, ꯃꯥꯏ ꯑꯦꯀꯥꯎꯟꯗꯨꯅꯦꯕ꯫ ꯑꯗ ꯑꯩ ꯕꯤꯖꯤꯅꯦꯁ ꯇꯧꯔꯦ, ꯑꯩꯗꯤ ꯊꯥ ꯑꯃꯗ ꯑꯩ ꯂꯥꯈ 1 ꯌꯣꯟꯕ ꯅꯨꯄꯥꯅꯤ ꯍꯥꯏꯔꯦ꯫ ꯃꯥꯏ ꯑꯦꯀꯥꯎꯟꯗꯗꯤ ꯊꯥ ꯑꯃꯗ ꯂꯨꯄꯥ 1,000ꯐꯥꯎ ꯍꯥꯞꯇ꯭ꯔꯦꯕ꯫ ꯑꯗꯨꯃꯥꯏꯅ ꯃꯥꯒꯤ ꯕꯤꯖꯤꯅꯦꯁ ꯇꯧꯔꯤ ꯍꯥꯏꯔꯤꯗꯣ ꯑꯩꯈꯣꯏ ꯀꯗꯥꯏꯗꯒꯤ ꯄ꯭ꯔꯨꯐꯅꯣꯕ? ꯃꯥꯅ ꯃꯆꯤꯟꯅ ꯍꯥꯏꯕꯗꯨ ꯈꯛꯇꯅ ꯊꯥꯖꯕ ꯌꯥꯔꯛꯇꯕ ꯑꯩꯈꯣꯏꯗꯤ ꯄ꯭ꯔꯨꯐ ꯑꯃ ꯆꯪꯉꯤꯗꯅ꯫ ꯑꯗꯣ ꯃꯥꯏ ꯑꯦꯀꯥꯎꯟꯗ ꯃꯥꯅ ꯕꯤꯖꯤꯅꯦꯁꯇꯨ ꯐꯖꯅ ꯇꯔꯟ ꯑꯣꯚꯔ ꯇꯧꯕꯤꯔꯕ, ꯑꯗꯨ ꯔꯤꯂꯦꯁꯟꯗꯨ ꯐꯖꯅ ꯊꯝꯃꯕ ꯕꯦꯡꯀ, ꯑꯗꯨꯗꯤ ꯑꯩꯈꯣꯏꯅ ꯑꯦꯀꯥꯎꯟꯗ ꯌꯦꯡꯕ ꯀꯥꯟꯗ, "ꯑꯦ, ꯁꯤ ꯅꯨꯄꯥꯁꯤꯗꯤ ꯆꯨꯝꯃꯤꯅꯦ ꯃꯥꯅ ꯍꯥꯏꯔꯤꯁꯦ, ꯑꯦꯀꯥꯎꯟꯗ ꯐꯖꯅ ꯇ꯭ꯔꯥꯟꯁꯦꯛꯁꯟ ꯇꯧꯋꯤꯅꯦ, ꯃꯥꯁꯦ ꯕꯤꯖꯤꯅꯦꯁ ꯐꯖꯅ ꯇꯧꯕꯅꯦꯁꯦ" ꯑꯩꯈꯣꯏ ꯄ꯭ꯔꯨꯐ ꯂꯩꯖꯔꯦꯕ꯫ ꯑꯩꯈꯣꯏ ꯀꯤꯗ꯭ꯔꯦꯕ ꯑꯗꯨꯏꯗꯤ꯫ ꯑꯗꯨꯒꯨꯝꯕ ꯃꯤꯁꯤꯡꯗꯨꯗꯤ ꯑꯩꯈꯣꯏꯅ ꯌꯥꯝ ꯂꯥꯏꯅ ꯐꯥꯏꯅꯥꯟꯁ ꯇꯧꯋꯦꯕ꯫ ꯑꯦꯀꯥꯎꯟ ꯅꯤꯡꯊꯤꯅ ꯍꯧꯈꯤꯕ ꯆꯍꯤ ꯈꯔꯗ ꯅꯤꯡꯊꯤꯅ ꯃꯦꯟꯇꯦꯟ ꯇꯧꯔ ꯂꯥꯛꯄ ꯃꯤꯗꯨꯕꯨꯗꯤ ꯕꯦꯡꯛꯅ ꯊꯥꯖꯕ ꯈꯔ ꯃꯈꯩꯗꯤ ꯂꯩ ꯍꯥꯏꯕ ꯑꯣꯖꯥ꯫ ꯍꯧꯖꯤꯛꯁꯨ ꯑꯩ ꯑꯦꯛꯖꯥꯝꯄꯜ ꯑꯁꯤ, ꯅꯔꯦꯟꯗ꯭ꯔ ꯃꯣꯗꯤ ꯑꯩꯈꯣꯏꯒꯤ ꯃꯃꯥꯡꯒꯤ ꯖꯤꯔꯣ ꯕꯦꯂꯦꯟꯁ ꯑꯦꯀꯥꯎꯟ ꯃꯌꯥꯝ ꯑꯃ ꯍꯥꯡꯈ꯭ꯔꯦꯕ꯫ ꯍꯦꯛꯇ ꯃꯥꯔꯆꯇ 2015ꯒꯤ ꯁꯦꯞꯇꯦꯝꯕꯔꯗ ꯑꯩꯈꯣꯏꯁꯦ ꯍꯦꯛꯇ ꯕꯦꯡꯛꯁꯦ ꯇꯨꯝꯐꯝ ꯆꯥꯐꯝ ꯈꯪꯗꯒꯤ ꯀꯦꯝꯄꯦꯟ ꯇꯧꯗꯅ ꯍꯥꯡꯉꯦ꯫ ꯃꯗꯨꯒꯤ ꯀꯌꯥ ꯌꯥꯝꯅ ꯍꯧꯖꯤꯛ ꯑꯦꯀꯥꯎꯟꯁꯤꯡꯁꯤ ꯁꯤꯖꯤꯟꯅꯔꯤꯒꯦꯕ? ꯈ꯭ꯋꯥꯏ ꯂꯨꯔꯤꯁꯤ ꯑꯗꯨꯅꯦ꯫ ꯑꯗꯨ ꯃꯤꯁꯤꯡꯗ ꯀꯃꯥꯏꯅ ꯇꯧ, ꯍꯥꯡꯉꯝꯃꯒ ꯖꯤꯔꯣ ꯕꯦꯂꯦꯟꯁ ꯑꯦꯀꯥꯎꯟ ꯍꯥꯡꯉꯒ ꯖꯤꯔꯣ ꯕꯦꯂꯦꯟꯁ ꯑꯦꯀꯥꯎꯟꯗꯤ ꯄꯩꯁꯥ ꯊꯝꯐꯝ ꯊꯣꯛꯇꯦ ꯍꯥꯏꯕ ꯐꯤꯕꯝꯗ ꯄꯩꯁꯥ ꯊꯝꯕꯁꯨ ꯂꯥꯛꯇꯦ, ꯂꯧꯊꯣꯛꯄꯁꯨ ꯂꯥꯛꯇꯦ, ꯑꯦꯀꯥꯎꯟꯗꯣ ꯂꯣꯏ ꯁꯤꯔꯦ꯫ ꯃꯦꯟꯇꯦꯟ ꯇꯧꯗ꯭ꯔꯦ꯫ ꯇꯧꯗ꯭ꯔꯦꯕ꯫ ꯑꯗꯣ ꯇꯁꯦꯡꯅ ꯃꯤꯁꯤꯡꯁꯤꯅ ꯑꯩꯈꯣꯏ ꯀꯃꯥꯏꯅ, ꯑꯩꯈꯣꯏꯗ ꯑꯩꯈꯣꯏꯒꯤ ꯕꯦꯡꯀꯤꯡꯒꯤ ꯀꯩꯅꯣꯁꯦ, ꯁꯤ ꯌꯥꯝ ꯋꯥꯠꯄꯗꯧꯅ ꯇꯧꯕ꯫ ꯃꯔꯨꯑꯣꯏꯅ ꯑꯩꯈꯣꯏꯒꯤ ꯂꯩꯕꯥꯛꯁꯤꯗ ꯂꯩꯔꯤꯕ ꯑꯩꯈꯣꯏꯒꯤ ꯅꯣꯔꯠ ꯏꯁ ꯍꯥꯏꯔꯒ, ꯅꯣꯔꯠ ꯏꯁ ꯑꯣꯏꯔꯒꯁꯨ ꯑꯩꯈꯣꯏꯒꯤ ꯑꯇꯣꯞꯄ ꯑꯁꯥꯝꯒꯨꯝꯕ ꯀꯔꯤꯒꯨꯝꯕꯗ ꯃꯣꯏꯗꯤ ꯌꯥꯝ ꯕꯦꯡꯀꯤꯡ ꯌꯥꯝ ꯋꯥꯡꯈ꯭ꯔꯦ ꯃꯣꯏꯗꯤ꯫ ꯑꯗ ꯑꯩꯈꯣꯏꯁꯨ ꯋꯥꯠꯄ ꯍꯥꯏꯇꯥꯔꯦ꯫ ꯑꯗꯣ ꯋꯥꯠꯄꯅꯤꯅ ꯉꯁꯥꯏꯒꯤ ꯑꯦꯀꯥꯎꯟꯗꯨꯒ ꯇ꯭ꯔꯥꯟꯖꯦꯛꯁꯟ ꯇꯧꯗꯕꯅ ꯑꯩ ꯌꯨꯝꯗ ꯄꯩꯁꯥ ꯂꯩꯕꯗꯤ ꯑꯩꯈꯣꯏ ꯈꯪꯗꯦꯕ꯫ ꯑꯗꯨꯅ ꯑꯩꯅ ꯍꯥꯏꯖꯅꯤꯡꯕꯗꯤ ꯕꯦꯡꯀꯤꯡꯁꯦ ꯐꯖꯅ ꯔꯤꯂꯦꯁꯟ ꯊꯝꯕꯤꯌꯨ, ꯕꯤꯖꯤꯅꯦꯁ ꯇꯧꯕ ꯃꯤ ꯑꯣꯏꯒꯦꯔꯥ ꯀꯔꯤ ꯑꯣꯏꯒꯦꯔꯥ, ꯔꯤꯂꯦꯁꯟ ꯊꯝꯕꯤꯌꯨꯕ, ꯁꯦꯚꯤꯡꯒꯤ ꯍꯦꯕꯤꯠꯁꯦ ꯊꯝꯕꯤꯌꯨꯕ꯫ ꯑꯗꯨꯏꯗꯤ ꯑꯩꯈꯣꯏ ꯕꯦꯡꯛꯅ ꯁꯨꯛꯀꯤ ꯀꯤꯗꯦꯕ ꯄꯤꯕ꯫ ꯑꯣꯀꯦ, ꯕꯦꯡꯛꯅ ꯁꯨꯛꯀꯤ ꯀꯤꯗꯦ꯫ ꯑꯩꯈꯣꯏ ꯐꯥꯏꯅꯥꯟꯁꯤꯌꯦꯜ ꯔꯦꯀꯣꯔꯗ ꯑꯃ, ꯕꯦꯡꯀꯤꯡꯒꯤ ꯔꯦꯀꯣꯔꯗ ꯑꯃ ꯐꯖꯅ ꯂꯩꯕ ꯇꯥꯔꯒꯗꯤ ꯕꯦꯡꯛꯅ ꯁꯣꯏꯗꯅ ꯍꯥꯏꯔꯤꯕ ꯃꯨꯗ꯭ꯔꯥꯒꯤꯕꯨ ꯑꯣꯏꯔꯣ, ꯑꯦꯅꯤ ꯀꯥꯏꯟ ꯑꯣꯐ ꯂꯣꯟꯒꯤ ꯂꯥꯛꯄ ꯃꯇꯝꯗ ꯌꯥꯝꯅ ꯅꯤꯡꯊꯤꯅ ꯑꯗꯨꯃꯛ ꯄ꯭ꯔꯣꯁꯦꯁꯤꯡ ꯇꯧꯔꯛꯀꯅꯤ ꯍꯥꯏꯕꯅꯤ꯫ ꯑꯗꯨꯕꯨ ꯑꯩꯈꯣꯏ ꯃꯅꯤꯄꯨꯔꯗꯗꯤ ꯍꯥꯏꯅꯕꯁꯨ ꯂꯩ, ꯍꯥꯏꯔꯤꯕ ꯃꯨꯗ꯭ꯔꯥꯒꯤ ꯂꯣꯟꯁꯤ ꯕꯤꯖꯤꯅꯦꯁ ꯁꯨꯡꯇꯧ ꯇꯧꯗꯕ ꯃꯤ ꯃꯌꯥꯝ ꯑꯃꯁꯨ ꯂꯧꯔꯒ ꯑꯗꯨꯃꯛ ꯂꯩꯕ, ꯑꯗꯨꯒ ꯃꯗꯨꯗ ꯁꯦꯟꯗꯣꯏ ꯆꯥꯕ ꯐꯥꯎ ꯌꯥꯎꯅꯔꯦ꯫ ꯑꯗꯨꯒ ꯑꯗꯨꯃꯥꯏꯅ ꯍꯥꯏꯅꯔꯒ ꯄ꯭ꯔꯨꯐ ꯑꯣꯏꯅ ꯄꯤꯌꯨ ꯍꯥꯏꯕ ꯇꯥꯔꯒꯗꯤ ꯍꯥꯏꯔꯤꯕ ꯃꯤꯗꯨꯁꯨ ꯃꯁꯛ ꯈꯪꯅꯕ ꯇꯥꯔꯒꯁꯨ ꯄ꯭ꯔꯨꯐ ꯑꯣꯏꯅꯗꯤ ꯊꯣꯛꯅꯤꯡꯗꯕ ꯃꯔꯝ ꯑꯗꯨꯅ ꯃꯅꯤꯄꯨꯔꯗꯗꯤ ꯍꯥꯏꯅꯗꯨꯅ ꯄ꯭ꯔꯨꯐ ꯂꯩꯇꯕꯅꯤꯅ ꯀꯔꯞꯁꯟ ꯂꯩꯌꯦ ꯈꯪꯕ ꯇꯥꯔꯒꯁꯨ ꯀꯔꯞꯁꯟ ꯂꯩꯇꯦ, ꯁꯦꯜ ꯄꯤꯔꯤꯕ ꯃꯤꯗꯨꯅꯁꯨ ꯄ꯭ꯔꯨꯐ ꯑꯣꯏꯅ ꯊꯣꯛꯄꯤꯌꯨ ꯍꯥꯏꯕꯗ ꯉꯁꯤ ꯊꯣꯛꯄ ꯀꯅꯥꯝꯇ ꯉꯝꯅꯗꯕꯅꯤꯅ ꯃꯅꯤꯄꯨꯔꯗ ꯉꯁꯤ ꯀꯔꯞꯁꯟ ꯂꯩꯇꯕ ꯁ꯭ꯇꯦꯠ ꯑꯃ ꯑꯗꯨꯃꯛ ꯑꯣꯏꯔꯤꯕꯅꯤ꯫ ꯃꯔꯝ ꯑꯗꯨꯅ ꯁ꯭ꯋꯥꯏꯁꯤꯗꯁꯨ ꯑꯩꯈꯣꯏ ꯃꯨꯗ꯭ꯔꯥꯁꯤ ꯇꯁꯦꯡꯅ ꯕꯦꯡꯛꯀꯤ ꯔꯦꯀꯣꯔꯗ ꯅꯤꯡꯊꯤꯅꯒ ꯂꯩꯕ, ꯅꯤꯡꯊꯤꯅ ꯕꯤꯖꯤꯅꯦꯁꯀ ꯇꯧꯖꯕ, ꯁ꯭ꯃꯣꯜ, ꯃꯤꯗꯤꯌꯝ ꯅꯠꯇ꯭ꯔꯒ ꯃꯥꯏꯀ꯭ꯔꯣ ꯁ꯭ꯀꯦꯜꯗ ꯇꯧꯖꯕ ꯃꯤꯁꯤꯡ ꯈꯛꯇꯅ ꯑꯩꯈꯣꯏꯒꯤ ꯍꯥꯏꯔꯤꯕ ꯃꯨꯗ꯭ꯔꯥꯒꯤ ꯐꯦꯁꯤꯂꯤꯇꯤꯁꯤ ꯑꯚꯦꯜ ꯇꯧꯔꯝꯒꯅꯤ ꯍꯥꯏꯕꯗꯁꯨ ꯌꯥꯝ ꯆꯥꯎꯕ ꯆꯤꯡꯅꯕ ꯀꯣꯏꯁꯟ ꯑꯃꯗꯤ ꯂꯩꯔꯤ꯫ ꯃꯗꯥꯏꯗꯨꯗꯅꯦ ꯑꯩꯈꯣꯏ ꯄꯣꯂꯤꯇꯤꯀꯦꯜꯒꯤ ꯈꯨꯠ ꯌꯥꯎꯕ꯭ꯔꯥ? BJPꯅꯁꯨ ꯃꯥꯒꯤ ꯐ꯭ꯂꯦꯒꯁꯤꯞ ꯄ꯭ꯔꯣꯒ꯭ꯔꯥꯝ ꯑꯃꯅꯤ 2015ꯗ ꯍꯧꯗꯣꯛꯈꯤꯕꯅꯤ꯫ ꯉꯁꯥꯏ ꯏꯆꯦꯅꯁꯨ ꯇꯥꯛꯄꯤꯕꯗ, ꯁꯦꯟꯇꯔꯗꯒꯤꯁꯨ ꯏꯟꯁꯇ꯭ꯔꯛꯁꯟ ꯂꯥꯛꯄꯗꯒꯤ ꯏꯁꯥ ꯏꯁꯥꯒꯤ ꯀꯦꯟꯗ꯭ꯔꯒꯤ ꯃꯤꯁꯤꯡꯁꯨ ꯍꯥꯏꯔꯤꯕ ꯐꯦꯁꯤꯂꯤꯇꯤꯁꯦ ꯐꯪꯍꯜꯂꯨ, ꯃꯔꯨꯑꯣꯏꯅ ꯑꯩꯈꯣꯏ ꯁ꯭ꯃꯣꯜ ꯁ꯭ꯀꯦꯜ ꯑꯦꯟꯇꯔꯄ꯭ꯔꯥꯏꯁ ꯇꯧꯔꯤ ꯃꯌꯥꯝꯁꯤꯗꯅ ꯇꯥꯛꯄꯤꯔꯤ꯫ ꯃꯔꯝ ꯑꯗꯨꯅ ꯁꯨꯃꯥꯏꯅ ꯇꯧꯗꯅ ꯄꯣꯂꯤꯇꯤꯀꯦꯜꯒꯤ ꯑꯣꯏꯕ ꯈꯨꯗꯣꯡꯆꯥꯕ ꯇꯣꯉꯥꯟꯅ ꯃꯤꯁꯌꯨꯁ ꯇꯧꯕ ꯃꯤꯁꯨ ꯌꯥꯎꯔꯕ꯭ꯔꯥ? ꯃꯈꯣꯏꯒꯤ ꯋꯥꯔꯀꯔꯁꯤꯡꯗꯨ ꯃꯣꯏꯅ ꯑꯩꯒꯤꯗꯃꯛꯇ ꯏꯂꯦꯛꯁꯟꯒꯤ ꯃꯇꯝꯗ ꯊꯕꯛ ꯌꯥꯝ ꯇꯧꯕꯤꯈꯤꯕꯅꯤꯅ ꯃꯈꯣꯏꯕꯨ ꯑꯄꯤꯁ ꯇꯧꯅꯕꯒꯤꯗꯃꯛꯇ, ꯍꯔꯥꯎꯍꯟꯅꯕꯒꯤꯗꯃꯛꯇ ꯃꯈꯣꯏꯗꯁꯨ ꯂꯣꯟ ꯈꯔ ꯐꯪꯍꯜꯂꯒꯦ ꯍꯥꯏꯗꯅ ꯅꯝꯗꯅ ꯕꯦꯡꯛꯇ ꯆꯠꯂꯒ ꯑꯩꯈꯣꯏꯗꯤ BJPꯗꯒꯤ ꯂꯥꯛꯄꯅꯤ, ꯒꯚꯔꯟꯃꯦꯟꯠꯁꯨ ꯄꯥꯏꯔꯤꯕꯅꯤꯅ ꯃꯈꯣꯏꯒꯤ ꯁ꯭ꯇ꯭ꯔꯣꯡ ꯁꯦ ꯑꯃ ꯂꯩꯕꯅꯤꯅ ꯃꯣꯏꯅ ꯍꯥꯏꯅꯤꯡꯕ ꯈꯔ ꯍꯥꯏꯕ ꯃꯇꯝꯗ ꯕꯦꯡꯛꯁꯤꯡꯗꯨꯁꯨ ꯏꯟꯗꯕ ꯌꯥꯗꯕꯅꯤꯅ, ꯑꯣꯀꯦ, ꯄꯤꯗ ꯌꯥꯗ꯭ꯔꯦ ꯃꯣꯏꯁꯤꯗꯤ ꯍꯥꯏꯗꯅ ꯄꯤꯈꯤꯕꯁꯨ ꯃꯌꯥꯝ ꯑꯃ ꯌꯥꯎꯕ꯭ꯔꯥ ꯍꯥꯏꯕꯒꯤ ꯋꯥꯍꯪꯗꯨꯅꯤ꯫ ꯀꯔꯤ ꯍꯥꯏꯕꯅꯤ? ꯑꯗꯨꯋꯥꯏꯗ ꯃꯤꯁꯌꯨꯁ ꯇꯧꯔꯕ꯭ꯔꯥ, ꯄꯣꯂꯤꯇꯤꯀꯦꯜꯂꯤ ꯃꯤꯁꯌꯨꯁ ꯇꯧꯕ꯭ꯔꯥ ꯍꯥꯏꯁꯤꯅꯤ ꯃꯨꯗ꯭ꯔꯥꯁꯦ꯫ ꯃꯤꯁꯌꯨꯁ ꯇꯧꯕꯒꯤ ꯋꯥꯗꯤ ꯂꯩꯇꯦ꯫ ꯑꯗꯨꯒ ꯃꯥꯅ ꯑꯩꯈꯣꯏꯒꯤ ꯋꯥꯔꯀꯔ, ꯑꯩꯈꯣꯏ ꯄꯥꯔꯇꯤꯒꯤ ꯁꯥꯏꯠꯇꯒꯤ ꯑꯩꯈꯣꯏꯗꯤ ꯑꯩꯈꯣꯏꯒꯤ ꯄ꯭ꯔꯥꯏꯝ ꯃꯤꯅꯤꯁꯇꯔꯅ ꯍꯧꯗꯣꯛꯄ ꯁ꯭ꯀꯤꯝꯅꯤꯅ ꯑꯩꯈꯣꯏ ꯃꯁꯤꯗ ꯊꯋꯥꯏ ꯌꯥꯎꯅ ꯆꯦꯟꯁꯤꯜꯂꯤ꯫ ꯑꯣꯀꯦ꯫ ꯃꯁꯤ ꯃꯌꯥꯝꯗ ꯑꯩꯅ ꯉꯁꯤ ꯎꯔꯤꯄꯣꯛꯇ ꯐꯪꯈꯤꯕ ꯂꯣꯟꯁꯤꯡꯗꯨ ꯑꯩ ꯃꯣꯏ ꯀꯔꯝꯕ ꯄꯥꯔꯇꯤꯗ ꯚꯣꯠ ꯊꯥꯗꯗꯣꯏꯅꯣ ꯑꯩ ꯈꯪꯗꯦ, ꯍꯪꯁꯨ ꯍꯪꯗꯦ꯫ ꯑꯣꯀꯦ꯫ ꯑꯩꯒꯤꯗꯤ ꯑꯣꯟꯂꯤ ꯑꯩ ꯈꯔ ꯍꯦꯟꯅ ꯋꯥꯕ, ꯂꯩꯀꯥꯏꯗꯨꯗ ꯈꯔ ꯍꯦꯟꯅ ꯄꯩꯁꯥ ꯂꯩꯖꯗꯕ, ꯈꯔ ꯍꯦꯟꯅ ꯋꯥꯕ ꯏꯃꯨꯡꯁꯦ ꯀꯅꯥꯅꯣ ꯑꯅ ꯈꯜꯂꯒ ꯑꯗꯨꯃꯛ ꯄꯤꯈꯤꯕꯅꯤ꯫ ꯏꯂꯦꯛꯁꯟ ꯃꯌꯥꯗ ꯑꯩꯈꯣꯏꯅ ꯃꯣꯏꯗ ꯅꯪ, ꯑꯩꯅ ꯁꯤ ꯃꯨꯗ꯭ꯔꯥ ꯂꯣꯟ ꯄꯤꯈꯤꯕꯅꯤ, ꯁꯤꯗ ꯚꯣꯠ ꯊꯥꯗꯧ ꯍꯥꯏꯈꯤꯕꯒꯤ ꯑꯗꯨꯒꯨꯝꯕꯒꯤ ꯋꯥꯁꯨ ꯂꯩꯖꯗꯦ꯫ ꯑꯗꯨꯒꯨꯝꯕ ꯇꯧꯕꯁꯨ ꯑꯣꯏꯁꯨ ꯑꯣꯏꯔꯣꯏ ꯑꯩꯈꯣꯏ ꯃꯅꯤꯄꯨꯔꯗꯗꯤ꯫ ꯑꯣꯏꯁꯨ ꯑꯣꯏꯔꯣꯏ꯫ ꯀꯩꯒꯤꯅꯣ ꯍꯥꯏꯕꯗ ꯑꯩꯈꯣꯏꯅ ꯂꯣꯟꯁꯦ ꯄꯤꯕ ꯃꯇꯝꯗ ꯑꯩꯈꯣꯏꯗꯤ ꯒꯣꯔꯃꯦꯟꯗꯒꯤ ꯂꯣꯟ ꯂꯧꯖꯕꯅꯤ, ꯃꯥꯒ ꯃꯔꯤ ꯂꯩꯅꯗꯦꯅ ꯑꯗꯨꯝ ꯈꯜꯂꯛꯑꯦ ꯂꯥꯁꯇꯗꯤ꯫ ꯑꯩꯈꯣꯏꯗꯤ ꯒꯣꯔꯃꯦꯟꯅ ꯂꯣꯟ ꯄꯤꯖꯕꯅꯤ, ꯕꯦꯡꯅ ꯄꯤꯖꯕꯅꯤ, ꯃꯥꯒ ꯃꯔꯤ ꯂꯩꯅꯗꯦ ꯍꯥꯏꯕ ꯑꯩꯈꯣꯏꯒꯤ ꯁꯣꯁꯥꯏꯇꯤꯁꯤꯒꯤ, ꯑꯩꯈꯣꯏ ꯁꯥꯏꯀꯤꯁꯤꯗ ꯑꯗꯨꯝꯕ ꯂꯩꯇꯦꯅꯁꯨ ꯈꯜꯂꯤ꯫ ꯑꯗꯨꯒ ꯃꯁꯤ ꯄꯣꯂꯤꯇꯤꯀꯦꯜꯂꯤ ꯑꯩꯈꯣꯏꯅ ꯃꯁꯤ ꯑꯩꯈꯣꯏꯒꯤ ꯋꯥꯔꯀꯔꯁꯤꯡꯗ ꯂꯣꯟ ꯄꯤꯕꯒꯤ ꯋꯥ ꯂꯩꯇꯦ꯫ ꯄꯥꯔꯇꯤ ꯑꯣꯐꯤꯁꯇ ꯉꯁꯤ ꯈ꯭ꯋꯥꯏꯗꯒꯤ ꯆꯥꯎꯕ ꯀꯣꯝꯄ꯭ꯂꯦꯟꯁꯦ ꯑꯩꯈꯣꯏꯒꯤ ꯀꯦꯟꯗ꯭ꯔ, ꯃꯥꯏ ꯃꯥꯏ ꯀꯣꯟꯁꯇꯤꯇ꯭ꯋꯦꯟꯁꯤꯗ ꯃꯨꯗ꯭ꯔꯥ ꯂꯣꯟꯁꯦ ꯄꯤꯕꯤꯌꯨ ꯌꯥꯗ꯭ꯔꯦ, ꯑꯩꯁꯦ ꯑꯩꯈꯣꯏꯒꯤ BJP sitting MLA ꯂꯩꯕ ꯀꯦꯟꯗ꯭ꯔꯗ ꯃꯨꯗ꯭ꯔꯥ ꯂꯣꯟ ꯂꯧꯒꯦꯅ ꯆꯪꯕ ꯃꯇꯝꯗ ꯄꯤꯕꯤꯔꯛꯇ꯭ꯔꯦ꯫ ꯑꯩꯈꯣꯏ ꯃꯨꯗ꯭ꯔꯥ ꯂꯣꯟ ꯂꯣꯏꯈ꯭ꯔꯦ꯫ ꯍꯧꯖꯤꯛ ꯑꯩꯈꯣꯏ ꯔꯥꯖꯅ ꯍꯥꯏꯕꯤꯔꯤꯗꯣ, ꯃꯨꯗ꯭ꯔꯥ ꯂꯣꯟ ꯂꯣꯏꯈ꯭ꯔꯦ, ꯃꯗꯨ ꯑꯩꯈꯣꯏ ꯍꯧꯖꯤꯛ ꯃꯗꯨ ꯊꯤꯡꯖꯤꯟꯈ꯭ꯔꯦ꯫ ꯑꯗꯨ ꯀꯅꯥꯅ ꯍꯥꯏꯅꯣ, ꯀꯔꯤ ꯃꯨꯗ꯭ꯔꯥ ꯂꯣꯟꯅꯣ ꯀꯥꯏꯅ ꯍꯦꯛ ꯈꯨꯝꯕꯤꯔꯛꯄꯒꯨꯝꯕ꯫ ꯁꯤꯒꯤ ꯀꯦꯁꯁꯦ ꯑꯩꯈꯣꯏ ꯌꯥꯝꯅ ꯑꯩꯈꯣꯏ ꯍꯧꯖꯤꯛ ꯍꯧꯖꯤꯛ ꯐꯦꯁ ꯇꯧꯔꯤꯕ ꯑꯩꯈꯣꯏ ꯄ꯭ꯔꯣꯕ꯭ꯂꯦꯝꯅꯤ꯫ ꯑꯗꯨꯅ ꯑꯩꯈꯣꯏ ꯃꯁꯤ ꯀꯃꯥꯏꯅ ꯇꯧꯁꯤꯒꯦ ꯍꯥꯏꯕꯗ, ꯁꯤ ꯑꯩꯒꯤ ꯋꯥꯈꯜꯅꯤ, as a social worker꯫ Prime Ministerꯁꯦ ꯑꯩꯈꯣꯏ ꯂꯩꯕꯥꯛꯀꯤ ꯂꯤꯗꯔꯅꯤ꯫ ꯑꯩꯈꯣꯏ ꯄ꯭ꯔꯥꯏꯝ ꯃꯤꯅꯤꯁꯇꯔꯅ ꯑꯦꯅꯥꯎꯟꯁ ꯇꯧꯕ ꯁ꯭ꯀꯤꯝ ꯍꯥꯏꯕꯁꯦ ꯑꯩꯈꯣꯏ ꯏꯅꯥꯛ ꯈꯨꯟꯕ ꯉꯥꯛꯇꯒꯤꯁꯨ ꯑꯣꯏꯕ ꯌꯥꯗꯦ, ꯆꯥꯎꯅ ꯀꯔꯕꯥꯔ ꯇꯧꯕ ꯃꯤ ꯉꯥꯛꯇꯒꯤꯁꯨ ꯑꯣꯏꯕ ꯌꯥꯗꯦ꯫ ꯕꯦꯡꯛꯇ ꯇ꯭ꯔꯥꯟꯖꯦꯛꯁꯟ ꯌꯥꯝ ꯐꯖꯅ ꯇꯧꯈ꯭ꯔꯕ, ꯑꯣꯜꯔꯦꯗꯤ ꯒ꯭ꯌꯥꯟ ꯂꯩꯔꯕ, ꯑꯣꯜꯔꯦꯗꯤ ꯁꯤꯡꯉꯕ, ꯃꯁꯥꯅ ꯃꯔꯣꯝꯗꯣꯝ ꯂꯦꯞꯆꯕ ꯉꯝꯃꯕ ꯃꯤꯗꯨ ꯈꯛꯇꯪꯒꯤꯁꯨ ꯈꯟꯕ ꯌꯥꯗꯦ꯫ ꯁꯨꯈꯪ ꯈꯪꯗꯕ, ꯕꯦꯡꯛꯁꯦ ꯀꯩꯅꯣ ꯈꯪꯗꯕ, ꯂꯣꯟ ꯑꯃ ꯂꯧꯕꯁꯦ ꯀꯃꯥꯏꯅ ꯂꯧꯏ ꯈꯪꯗꯕ, ꯃꯥꯒꯨꯝꯕ ꯑꯗꯨꯒꯨꯝꯕ ꯑꯟꯅꯣꯟ ꯑꯣꯏꯕ, ꯌꯥꯝꯅ ꯔꯣ ꯑꯣꯏꯕ ꯃꯤꯗꯨꯕꯨ ꯕꯦꯡꯀꯤꯡ ꯁꯤꯁꯇꯦꯝꯗ ꯄꯨꯁꯜꯂꯒ ꯃꯥꯕꯨ ꯕꯦꯡꯛꯁꯦ ꯀꯩꯅꯣ ꯇꯝꯕꯤꯁꯤ, ꯂꯣꯟ ꯂꯧꯕꯒꯤ ꯀꯥꯟꯅꯕ ꯀꯩꯅꯣ ꯇꯝꯕꯤꯁꯤ ꯍꯥꯏꯕ ꯑꯗꯨꯒꯨꯝꯕ ꯋꯥꯈꯜꯂꯣꯟꯗ ꯃꯨꯗ꯭ꯔꯥ ꯂꯣꯟꯁꯦ ꯄꯨꯊꯣꯛꯈꯤꯕꯅꯤ꯫ ꯑꯗꯨꯅꯕꯨ ꯃꯁꯤꯗ ꯒꯦꯔꯦꯟꯇꯔ ꯌꯥꯎꯗ꯭ꯔꯤꯅꯤ, ꯑꯗꯨꯅꯕꯨ ꯃꯁꯤꯗ ꯁꯦꯀ꯭ꯌꯨꯔꯤꯇꯤ ꯗꯤꯄꯣꯖꯤꯠ ꯌꯥꯎꯗ꯭ꯔꯤꯕꯅꯤ꯫ ꯑꯗꯨꯅ ꯑꯩꯅ ꯍꯥꯏꯖꯅꯤꯡꯕꯁꯦ, ꯑꯩꯁꯨ ꯈꯪꯉꯤ, ꯑꯩꯁꯨ ꯐꯤꯜꯗ ꯇꯥꯕ ꯋꯥꯔꯀꯔ ꯑꯃꯅꯤ, ꯕꯦꯡꯛꯁꯤꯡ ꯁ꯭ꯇꯥꯐ ꯋꯥꯠꯂꯤ꯫ ꯁ꯭ꯇꯥꯐ ꯋꯥꯠꯂꯤ, ꯃꯣꯏ ꯑꯣꯚꯔꯂꯣꯗꯦꯗ, they are overloaded꯫ ꯑꯗꯨꯅ ꯃꯈꯣꯏꯗ ꯃꯨꯗ꯭ꯔꯥ ꯂꯣꯟ ꯄꯤꯌꯣꯅ ꯏꯆꯝ ꯆꯝꯅ ꯀꯅꯥꯅꯣꯝꯅ ꯌꯥꯝ ꯀꯔꯤꯝ ꯈꯪꯗꯅ, ꯋꯤꯗꯥꯎꯠ ꯑꯦꯅꯤ ꯅꯣꯂꯦꯖ ꯆꯪꯉꯛꯄ ꯃꯇꯝꯗ, ꯃꯣꯏꯁꯨ ꯃꯗꯨꯗ ꯃꯉꯣꯟꯗ ꯍꯥꯏꯒꯗꯧꯔꯤꯕ, ꯇꯥꯛꯀꯗꯧꯔꯤꯕ, ꯃꯉꯣꯟꯗ ꯈꯪꯍꯟꯗꯧꯔꯤꯕ ꯑꯗꯨꯒꯤ ꯑꯦꯐꯔꯠ, ꯇꯥꯏꯝ ꯑꯦꯟ ꯑꯦꯅꯔꯖꯤꯗꯣ ꯃꯈꯣꯏꯗ ꯃꯗꯨꯒꯤ ꯈꯨꯗꯣꯡꯆꯥꯕꯗꯣ ꯐꯪꯗꯕ ꯇꯥꯏꯃꯤꯡꯁꯨ ꯃꯌꯥꯝ ꯌꯥꯎꯔꯝꯕ ꯌꯥꯏ꯫ ꯑꯩꯈꯣꯏ ꯕꯦꯡꯛꯀꯤ ꯄ꯭ꯔꯣꯕ꯭ꯂꯦꯝꯁꯨ ꯑꯟꯗꯔꯁ꯭ꯇꯦꯟ ꯇꯧꯏ꯫ ꯕꯠ ꯁꯤꯁꯦ ꯑꯩꯈꯣꯏꯒꯤ ꯌꯥꯝꯅ ꯈꯨꯠ ꯏꯟꯇꯔꯚꯤꯟ ꯇꯧꯔꯒ ꯀꯃꯥꯏꯅ ꯃꯁꯤ ꯑꯩꯈꯣꯏ ꯕꯦꯡꯀꯤꯡ ꯁꯤꯁꯇꯦꯝꯁꯤꯒꯤ ꯑꯩꯈꯣꯏꯒꯤ ꯀꯃꯥꯏꯅ ꯃꯁꯤ ꯁꯥꯏꯠ ꯁꯦꯛꯁꯟ ꯑꯃ ꯊꯝꯕꯤꯔꯒ ꯂꯣꯟ ꯑꯃ ꯄꯥꯝꯃꯦ, ꯃꯨꯗ꯭ꯔꯥ ꯂꯣꯟ, ꯐꯣꯔ ꯑꯦꯛꯖꯥꯝꯄꯜ, 50,000ꯒꯤ ꯂꯣꯟꯁꯦ, ꯁꯤꯗꯗꯤ ꯀꯔꯤꯝ ꯆꯪꯗꯕ ꯂꯣꯟꯅꯦꯕꯀꯣ꯫ ꯑꯗꯨꯗꯒꯤ ꯍꯦꯟꯈꯤꯕ ꯁꯤꯁꯨ, ꯀꯤꯁꯣꯔ ꯑꯦꯟ ꯇꯔꯨꯟꯗꯗꯤ ꯕꯦꯂꯦꯟꯁ ꯁꯤꯠꯀꯨꯝꯕ ꯈꯔ ꯆꯪꯉꯛꯑꯦ, ꯈꯔ ꯃꯥꯒꯤ ꯇ꯭ꯔꯥꯟꯖꯦꯛꯁꯟꯒꯨꯝꯕꯒꯤ ꯈꯔ ꯆꯪꯉꯛꯑꯦ꯫ ꯑꯗꯨꯅ ꯇꯣꯉꯥꯟ ꯊꯝꯈ꯭ꯔꯒ ꯑꯍꯥꯟꯕꯒꯤ ABC, ꯕꯦꯡꯀꯤꯡꯒꯤ ABC ꯇꯝꯕꯤꯕꯒꯤ ꯃꯨꯗ꯭ꯔꯥ ꯂꯣꯟꯁꯤꯗꯗꯤ ꯕꯦꯡꯛꯅꯁꯨ ꯈꯤꯇꯪ ꯍꯦꯟꯅ ꯋꯥꯔꯁꯨ ꯋꯥꯅ ꯊꯋꯥꯏ ꯌꯥꯎꯕꯤꯔꯒ ꯂꯥꯛꯏꯕ ꯌꯥꯝꯅ ꯔꯣ ꯑꯣꯏꯕ ꯀꯁꯇꯃꯔꯗꯣ, ꯂꯣꯟ ꯑꯃ ꯄꯥꯝꯕ, ꯅꯣꯠ ꯗꯦꯠ ꯃꯥ, ꯅꯣꯠ ꯅꯦꯁꯦꯁꯔꯤ ꯃꯥ ꯗꯤꯐꯣꯜꯇꯔ ꯑꯣꯏꯅꯤ, ꯃꯥ ꯂꯣꯟꯁꯦ ꯂꯧꯈ꯭ꯔꯒ ꯁꯤꯡꯉꯛꯑꯣꯏ ꯍꯥꯏꯕ ꯀꯩꯁꯨ ꯂꯩꯇꯦ꯫ ꯚꯥꯞ ꯇꯥꯍꯟꯕ, ꯑꯩꯈꯣꯏꯒꯤ ꯑꯃꯒ ꯑꯃꯒ ꯀꯝꯃ꯭ꯌꯨꯅꯤꯀꯦꯠ ꯇꯧꯔꯒ ꯁꯨꯃꯥꯏꯅ ꯁꯨꯃꯥꯏꯅ꯫ ꯑꯗꯨꯒ ꯑꯅꯗꯔ ꯄ꯭ꯔꯣꯕ꯭ꯂꯦꯝ ꯑꯩꯅ ꯐꯦꯁ ꯇꯧꯖꯕ ꯑꯃꯒ ꯑꯩ ꯍꯥꯏꯖꯒꯦ꯫ 50 ꯂꯣꯟ, ꯃꯨꯗ꯭ꯔꯥ ꯂꯣꯟꯁꯤ ꯕꯦꯡꯛ ꯑꯣꯐ ꯕꯔꯣꯗꯥꯒ ꯕꯦꯡꯛ ꯑꯣꯐ ꯃꯍꯥꯔꯥꯁꯇ꯭ꯔꯒꯅ ꯃꯣꯏ ꯑꯅꯤꯅ ꯑꯩꯉꯣꯟꯗ ꯄꯤꯕꯤꯈꯤꯕꯅꯤ꯫ ꯃꯇꯝꯗꯨꯗ ꯑꯩ SBIꯗꯁꯨ ꯆꯠꯂꯦ꯫ ꯑꯗ SBIꯒꯤ ꯃꯣꯏꯒꯤ ꯂꯣꯟ ꯑꯣꯐꯤꯁꯔꯗꯨꯅꯗꯤ ꯑꯩꯉꯣꯟꯗ, "ꯃꯦꯗꯥꯝ, ꯑꯩ ꯐꯣꯝꯗꯤ ꯄꯤꯒꯦ, ꯂꯣꯟꯗꯤ ꯄꯤꯕ ꯉꯝꯃꯣꯏ", ꯁꯤꯃꯛ ꯑꯩꯉꯣꯟꯗ ꯈꯨꯝꯕꯤꯔꯛꯈꯤ꯫ 2015ꯒꯤ ꯑꯦꯄ꯭ꯔꯤꯜꯒꯤ ꯄ꯭ꯔꯥꯏꯝ ꯃꯤꯅꯤꯁꯇꯔꯅ ꯑꯍꯥꯟꯕ ꯍꯧꯗꯣꯛꯄ ꯃꯇꯝꯁꯤꯗ, "ꯃꯦꯗꯥꯝ, ꯑꯩ ꯐꯣꯝꯗꯤ ꯄꯤꯒꯦ, ꯂꯣꯟꯗꯤ ꯄꯤꯕ ꯉꯝꯃꯣꯏ"꯫ ꯑꯗꯨꯗ ꯑꯩꯁꯦ, "ꯑꯣ, ꯃꯥꯏꯁꯦ ꯀꯩꯒꯨꯝꯕ ꯈꯔ ꯃꯉꯣꯟꯗ ꯀꯩꯅꯣ ꯂꯩꯕ ꯃꯥꯜꯂꯦ"꯫ ꯍꯥꯏꯕꯗꯤ ꯃꯣꯏ ꯕꯦꯡꯛꯀꯤ ꯑꯣꯏꯅꯁꯨ ꯀꯔꯤꯒꯨꯝꯕ ꯑꯦꯅꯤꯊꯤꯡ, ꯑꯩ ꯀꯩꯁꯨ ꯌꯥꯝ ꯀꯟꯅ ꯈꯟꯖꯟꯗ꯭ꯔꯦ꯫ ꯑꯗꯨ ꯑꯩꯅ ꯍꯥꯏꯅꯖꯕꯗ, ꯑꯩꯅ ꯉꯥꯡꯅꯖꯕꯗ ꯌꯥꯕ ꯕꯦꯡꯛ ꯑꯅꯤꯁꯤꯗ ꯂꯣꯟꯁꯦ ꯄꯤꯈ꯭ꯔꯕ ꯃꯇꯨꯡꯗ, ꯇ꯭ꯔꯥꯟꯖꯦꯛꯁꯟ ꯇꯧꯔꯛꯇꯦ ꯍꯥꯏꯗꯅ ꯌꯥꯝ ꯆꯥꯎꯅ ꯀꯝꯄ꯭ꯂꯦꯟ ꯂꯥꯛꯑꯦ ꯈꯔꯒꯤ, ꯂꯣꯅꯤ ꯈꯔꯒꯤ꯫ ꯃꯁꯤ ꯑꯩꯅ ꯃꯨꯟꯅ ꯊꯤꯒꯠꯂꯨꯕ ꯃꯇꯝꯗ ꯀꯩ ꯑꯣꯏꯔꯝꯒꯦꯗ, ꯂꯣꯅꯤꯁꯤꯡꯁꯤ ꯅꯣꯡꯃꯒꯤ ꯏꯆꯝ ꯆꯝꯅ ꯃꯣꯏ ꯒ꯭ꯔꯣꯁꯔꯤ ꯗꯨꯀꯥꯟ ꯃꯆꯥ ꯑꯃ ꯐꯝꯖꯕꯁꯦ, ꯕ꯭ꯔꯥꯟꯁꯇꯤ ꯊꯪꯒꯥꯜ ꯕꯖꯥꯔꯗ ꯂꯩꯌꯦꯕ꯫ ꯊꯪꯒꯥꯜ ꯕꯖꯥꯔ ꯇꯥꯟꯅ ꯆꯠꯂꯒ ꯃꯣꯏꯅ ꯄꯩꯁꯥꯁꯤ ꯍꯥꯞꯆꯜꯂꯨꯕ, ꯇ꯭ꯔꯥꯟꯖꯦꯛꯁꯟ ꯇꯧꯕ, ꯀꯦꯁ ꯍꯥꯞꯆꯜꯂꯨꯕꯁꯦ ꯊꯕꯛ ꯑꯃ ꯑꯣꯏꯌꯦꯕ꯫ ꯅꯣꯡꯃ ꯃꯥꯡꯉꯦꯕ꯫ ꯃꯥꯗꯤ ꯅꯣꯡꯃ ꯊꯕꯛ ꯁꯨꯕꯗꯣ ꯃꯥꯡꯕ ꯌꯥꯗꯕ ꯃꯤ ꯑꯃ ꯑꯣꯏꯔꯦꯕ꯫ ꯏꯂꯦꯛꯇ꯭ꯔꯣꯅꯤꯛ ꯇ꯭ꯔꯥꯟꯁꯐꯔ ꯃꯣꯏ ꯍꯩꯇꯦ, ꯁ꯭ꯃꯥꯔꯠ ꯐꯣꯟ ꯄꯥꯏꯗꯦ꯫ ꯑꯗꯨꯅ ꯁꯨꯃꯥꯏꯅ ꯇꯧꯗꯅ ꯃꯣꯏꯅ ꯇ꯭ꯔꯥꯟꯖꯦꯛꯁꯟ ꯑꯃꯈꯛ ꯇꯧꯕ ꯆꯠꯆꯕꯗꯨꯐꯥꯎ ꯕꯦꯡꯛꯇꯨꯗ ꯃꯣꯏ ꯆꯠꯄ ꯉꯝꯗꯦꯕ꯫ ꯃꯣꯏ ꯋꯤꯜꯐꯨꯜ ꯗꯤꯐꯣꯜꯇꯔ ꯅꯠꯇꯦꯕ꯫ ꯆꯠꯄ ꯉꯝꯗ, ꯕꯤꯀꯣꯁ ꯃꯣꯏ ꯕ꯭ꯔꯥꯟꯆꯦꯁ ꯂꯩꯇꯦ꯫ ꯑꯗꯨꯅ ꯑꯩꯒꯤ ꯋꯥꯈꯜꯗꯗꯤ ꯀꯔꯤꯒꯨꯝꯕ ꯕꯦꯡꯛꯁꯤꯡꯁꯤꯅ ꯂꯩꯀꯥꯏ ꯂꯩꯀꯥꯏꯗ, ꯀꯣꯟꯁꯇꯤꯇꯨꯋꯦꯟꯁꯤ ꯈꯨꯗꯤꯡꯒꯤ ꯍꯥꯏꯒꯗ꯭ꯔꯥ, ꯂꯩꯀꯥꯏ ꯂꯩꯀꯥꯏꯗ ꯍꯥꯏꯒꯗ꯭ꯔꯥ, ꯕꯤꯖꯤꯅꯦꯁ ꯀꯣꯔꯦꯁꯄꯣꯟꯗꯦꯟꯁ ꯈꯔ ꯈꯔ ꯊꯝꯕꯤꯔꯒꯗꯤ, ꯂꯩꯀꯥꯏ ꯑꯃꯒꯤ ꯀꯣꯔꯦꯁꯄꯣꯟꯗꯦꯟ, ꯑꯩꯈꯣꯏꯗꯤ ꯕ꯭ꯔꯥꯟꯆꯁꯦ ꯑꯣꯟꯂꯤ ꯏꯝꯐꯥꯜꯗ ꯀꯣꯟꯁꯦꯟꯇ꯭ꯔꯦꯠ ꯇꯧꯋꯤꯗꯅ꯫ ꯑꯩꯈꯣꯏꯒꯤ ꯎꯔꯤꯄꯣꯛꯁꯤ ꯃꯦꯟꯂꯤ ꯊꯪꯒꯥꯜ ꯕꯖꯥꯔꯒꯤ ꯕꯦꯡꯛꯁꯤꯡꯁꯦ ꯑꯗꯨꯝ ꯗꯤꯜ ꯇꯧꯋꯦꯕ꯫ ꯊꯪꯒꯥꯜ ꯕꯖꯥꯔ ꯐꯥꯎ ꯆꯠꯄ ꯍꯥꯏꯁꯦ ꯌꯥꯝ ꯏꯟꯀꯟꯚꯤꯅꯤꯌꯦꯟꯠꯅꯦꯕ꯫ ꯅꯝꯕꯔ 1, ꯄꯥꯔꯀꯤꯡ ꯂꯩꯇꯦ꯫ ꯅꯝꯕꯔ 2, ꯃꯥ ꯌꯧꯅꯕ ꯍꯣꯠꯅꯕꯗ ꯑꯣꯇꯣ ꯑꯅꯤ ꯑꯍꯨꯝ ꯁꯤꯟꯒꯅꯤ, ꯑꯃꯨꯛ ꯋꯥꯀꯤꯡ ꯑꯃꯨꯛ ꯆꯠꯀꯅꯤ꯫ ꯑꯗꯨꯅ ꯁꯨꯃꯥꯏꯅ ꯁꯤꯒꯨꯝꯕ ꯄ꯭ꯔꯣꯕ꯭ꯂꯦꯝꯁꯦ ꯂꯩꯕꯗꯒꯤ ꯃꯥꯁꯦ ꯇ꯭ꯔꯥꯟꯖꯦꯛꯁꯟꯁꯦ ꯇꯧꯗꯕꯅꯦꯕ꯫ ꯑꯩꯅ ꯆꯠꯂꯨꯔꯒꯗꯤ ꯃꯥ ꯍꯔꯥꯎ ꯍꯔꯥꯎ ꯑꯩꯉꯣꯟꯗ 5,000 ꯑꯃ, 6 ꯑꯃ ꯅꯪ ꯍꯥꯞꯆꯤꯟꯕꯤꯌꯣꯅ ꯄꯤꯔꯛꯑꯦꯕ꯫ ꯑꯣꯀꯦ, ꯕꯦꯡꯀꯤꯡ ꯇ꯭ꯔꯥꯟꯖꯦꯛꯁꯟ ꯈꯔ ꯋꯥꯠꯄ꯫ ꯇ꯭ꯔꯥꯟꯖꯦꯛꯁꯟ ꯋꯥꯠꯄꯒꯤ ꯃꯔꯝꯁꯦ, ꯕꯤꯀꯣꯖ ꯑꯣꯐ ꯃꯣꯏꯗ ꯑꯗꯨꯒꯤ ꯇ꯭ꯔꯥꯟꯖꯦꯛꯁꯟ ꯇꯧꯕꯒꯤꯁꯦ ꯁꯨꯕꯤꯙꯥꯁꯦ ꯀꯟꯚꯤꯅꯤꯌꯦꯟꯠ ꯑꯣꯏꯗ꯭ꯔꯦꯕ꯫ ꯑꯣꯏꯗ꯭ꯔꯦ꯫ ꯑꯗꯨꯅ ꯑꯩꯅ ꯁꯝ ꯂꯣꯟꯁ ꯈꯔꯗꯤ ꯑꯩꯅ ꯏꯖꯤ ꯃꯟꯊꯂꯤ ꯏꯟꯁꯇꯣꯜꯃꯦꯟꯇ ꯑꯃꯨꯛ ꯀꯟꯚꯔꯠ ꯇꯧꯍꯜꯂꯦꯕ꯫ ꯀꯔꯦꯟꯠ ꯑꯦꯀꯥꯎꯟꯠ, ꯀꯔꯦꯟꯠ ꯀꯦꯁ ꯀ꯭ꯔꯦꯗꯤꯠ, ꯃꯣꯏꯅ CC ꯂꯣꯟ ꯄꯤꯕꯁꯦ, ꯁꯤꯗꯤ ꯇ꯭ꯔꯥꯟꯖꯦꯛꯁꯟ ꯇꯧꯒꯗꯧꯕꯅꯦꯕ꯫ ꯀꯦꯁ ꯀ꯭ꯔꯦꯗꯤꯠ ꯄꯤꯕꯒ ꯑꯣꯚꯔꯗ꯭ꯔꯥꯐ ꯄꯤꯕꯒꯁꯦ, OD ꯄꯤꯕꯒꯁꯦ, ꯑꯩꯅ EMIꯗ ꯀꯟꯚꯔꯠ ꯇꯧꯍꯜꯂꯀꯥꯟꯗ ꯃꯣꯏ ꯃꯟꯊꯂꯤ ꯊꯤꯌꯦꯕ꯫ ꯑꯗꯨꯃꯥꯏꯅ ꯇꯧꯗꯅ ꯈꯔ ꯃꯤꯁꯑꯟꯗꯔꯁꯇꯦꯟꯗꯤꯡ, ꯑꯗꯩ ꯑꯃꯗꯨꯒꯤ ꯃꯥꯒꯤ ꯀꯟꯚꯤꯅꯤꯌꯦꯟꯠ ꯑꯣꯏꯗꯕ꯫ ꯑꯗꯨꯅ ꯁꯨꯃꯥꯏꯅ ꯂꯣꯟ ꯈꯔ NPA ꯇꯥꯔꯦ, ꯃꯣꯏ ꯇ꯭ꯔꯥꯟꯖꯦꯛꯁꯟ ꯇꯧꯔꯛꯇ꯭ꯔꯦ, ꯑꯗꯨꯗꯤ ꯃꯈꯥ ꯇꯥꯅ ꯑꯩꯈꯣꯏ ꯃꯨꯗ꯭ꯔꯥ ꯂꯣꯟ ꯄꯤꯕ ꯉꯝꯃꯔꯣꯏ, ꯕꯦꯡꯛꯅ ꯑꯃꯨꯛ ꯁꯥꯎꯔꯛꯄꯁꯤꯅ꯫ ꯁꯤꯒꯨꯝꯕ ꯃꯌꯥꯝ ꯑꯃꯁꯨ ꯂꯩ꯫ ꯑꯗꯨꯅ ꯃꯌꯥꯝ ꯑꯃꯗꯤ ꯂꯩꯔꯦ, ꯑꯗꯨꯕꯨ ꯃꯈꯥ ꯇꯥꯅ ꯏꯆꯦꯁꯨ ꯂꯥꯛꯆꯒꯦ꯫ ꯑꯗꯨꯕꯨ ꯂꯥꯛꯇ꯭ꯔꯤꯉꯩꯁꯤꯗ ꯑꯩꯈꯣꯏꯒꯤ ꯆꯍꯤ 3ꯒꯤ ꯌꯥꯝ ꯐꯖꯕ ꯔꯤꯄꯣꯔꯠꯁꯦ ꯂꯩꯔꯕꯅꯤꯅ, ꯁꯦꯟꯐꯝꯁꯦ ꯌꯥꯝ ꯆꯥꯎꯅ ꯆꯠꯈ꯭ꯔꯕꯅꯤꯅ, ꯑꯩꯈꯣꯏꯒꯤ ꯂꯥꯛꯀꯗꯧꯔꯤꯕ ꯆꯍꯤ ꯈꯔꯁꯤꯗ, ꯆꯍꯤ ꯑꯃꯁꯤꯗ ꯑꯩꯈꯣꯏ ꯑꯣꯟꯇꯔꯄ꯭ꯔꯦꯅꯣꯔ, ꯑꯩꯈꯣꯏ ꯁ꯭ꯃꯣꯜ ꯁ꯭ꯀꯦꯜꯒꯤ ꯑꯣꯟꯇꯔꯄ꯭ꯔꯦꯅꯣꯔ ꯃꯌꯥꯝ ꯊꯣꯛꯂꯛꯑꯅꯤ, ꯏꯀꯣꯅꯣꯃꯤꯗ ꯌꯥꯝ ꯆꯥꯎꯅ ꯑꯍꯣꯡꯕ ꯑꯐꯕ ꯑꯃ ꯂꯥꯛꯀꯅꯤ ꯍꯥꯏꯕꯅꯤ꯫ ꯇꯁꯦꯡꯅ ꯑꯍꯣꯡꯕ ꯂꯥꯛꯑꯒꯗꯤ ꯌꯥꯝ ꯐꯩ, ꯑꯗꯨ ꯅꯠꯇꯕꯤꯗ ꯑꯩꯈꯣꯏ ꯑꯣꯟꯇꯔꯄ꯭ꯔꯦꯅꯣꯔ ꯅꯠꯇꯕꯤꯗ ꯑꯣꯟꯇꯔꯄ꯭ꯔꯦꯅꯣꯔ ꯁꯥꯔꯒ ꯑꯩꯈꯣꯏ ꯃꯔꯛꯇ ꯑꯩꯈꯣꯏ ꯁꯦꯜꯁꯤ ꯁꯤꯖꯤꯟꯅꯔꯝ ꯇꯥꯔꯒꯗꯤ ꯌꯥꯝꯅ ꯃꯔꯥꯏꯕꯛ ꯊꯤꯕ ꯁ꯭ꯀꯤꯝ ꯑꯃ ꯑꯣꯏꯒꯗ꯭ꯔꯥ ꯍꯥꯏꯕꯒꯤ ꯋꯥꯐꯝꯗꯨꯅꯤ ꯃꯅꯤꯄꯨꯔꯒꯤ ꯑꯣꯏꯅ꯫ ꯑꯣꯟ ꯗꯦꯠ ꯅꯣꯠ, ꯕ꯭ꯔꯦꯛ ꯑꯃꯇꯪ ꯂꯧꯖꯒꯦ, ꯕ꯭ꯔꯦꯛꯇꯤ ꯌꯥꯝ ꯊꯨꯅ ꯖꯔꯛꯀꯦ, ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Welcome back. ꯑꯗꯣ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ ꯏꯪ 2015ꯒꯤ ꯑꯦꯄ꯭ꯔꯤꯜ 8ꯗ ꯂꯩꯕꯥꯛ ꯑꯁꯤꯒꯤ ꯄ꯭ꯔꯥꯏꯝ ꯃꯤꯅꯤꯁꯇꯔꯅ ꯍꯧꯗꯣꯛꯈꯤꯕ ꯄ꯭ꯔꯥꯏꯝ ꯃꯤꯅꯤꯁꯇꯔ ꯃꯨꯗ꯭ꯔꯥ ꯌꯣꯖꯅꯥꯒꯤ ꯀꯥꯟꯅꯕꯁꯤ ꯃꯅꯤꯄꯨꯔꯗ ꯀꯅꯥꯅ ꯐꯪꯉꯤꯕꯒꯦ, ꯃꯁꯤ ꯇꯁꯦꯡꯅ ꯐꯪꯉꯤꯕ꯭ꯔꯥ ꯍꯥꯏꯕꯅꯤ꯫ ꯑꯣꯟ ꯗꯣꯀꯨꯃꯦꯟꯗꯗꯤ ꯃꯅꯤꯄꯨꯔꯒꯤ ꯃꯤꯌꯥꯝꯅ ꯇꯁꯦꯡꯅ ꯐꯖꯅ ꯐꯪꯉꯤ ꯍꯥꯏꯕꯅꯤ꯫ 2015ꯗ 120 ꯀ꯭ꯔꯣꯔ ꯃꯅꯤꯄꯨꯔꯒꯤ ꯃꯤꯌꯥꯝꯗ ꯐꯪꯍꯟꯈ꯭ꯔꯦ꯫ ꯇꯣꯉꯥꯟ ꯇꯣꯉꯥꯟꯕ ꯑꯩꯈꯣꯏ ꯀꯦꯇꯒꯣꯔꯤ ꯑꯍꯨꯝ ꯂꯩ꯫ ꯑꯩꯈꯣꯏ ꯁꯤꯁꯨ ꯍꯥꯏꯕꯅꯦ, ꯀꯤꯁꯣꯔ ꯍꯥꯏꯕꯅꯦ, ꯇꯔꯨꯟ ꯍꯥꯏꯕꯅꯦ, ꯑꯍꯨꯝꯃꯛꯇ ꯀꯦꯇꯒꯣꯔꯤ ꯑꯍꯨꯝꯗ ꯇꯣꯉꯥꯟ ꯇꯣꯉꯥꯟꯅ ꯄꯨꯟꯁꯤꯜꯂꯒ 122 ꯀ꯭ꯔꯣꯔ 2015ꯗ ꯄꯤꯈ꯭ꯔꯦ꯫ 2016ꯗ 142 ꯄ꯭ꯂꯁ ꯀ꯭ꯔꯣꯔ ꯄꯤꯈ꯭ꯔꯦ꯫ ꯑꯗꯨꯒ ꯍꯟꯗꯛ ꯆꯍꯤ ꯊꯥ 6-7ꯁꯤꯗ ꯑꯣꯜꯃꯣꯁ 58 ꯀ꯭ꯔꯣꯔꯁꯤ ꯗꯤꯁꯕꯔꯁ ꯇꯧꯈ꯭ꯔꯦ꯫ ꯈꯨꯗꯣꯡꯆꯥꯕꯗꯤ ꯑꯣꯟ ꯄꯦꯄꯔ ꯐꯖꯅ ꯐꯪꯉꯦ ꯍꯥꯏꯕꯅꯦ, ꯑꯗꯨꯕꯨ ꯇꯁꯦꯡꯅ ꯏꯟ ꯔꯤꯌꯦꯂꯤꯇꯤꯗ ꯃꯤꯌꯥꯝꯅ ꯐꯪꯉꯤꯕ꯭ꯔꯥ ꯍꯥꯏꯕꯒꯤ ꯀ꯭ꯋꯦꯁꯆꯟ ꯑꯃꯗꯤ ꯆꯥꯎꯅ ꯂꯩꯔꯤ꯫ ꯂꯣꯅꯤꯁꯤꯡ ꯑꯁꯤꯅ ꯍꯥꯏꯔꯤꯕ ꯁꯦꯟꯐꯝ ꯃꯌꯥꯝꯁꯦ ꯅꯤꯡꯊꯤꯅ ꯐꯪꯉꯤꯕ꯭ꯔꯥ? ꯑꯩꯈꯣꯏ ꯂꯣꯅꯤ ꯇꯁꯦꯡꯅ ꯑꯁꯦꯡꯕ ꯂꯣꯅꯤ ꯅꯠꯇꯕ, ꯍꯥꯏꯕꯗꯤ ꯑꯁꯦꯡꯕ ꯑꯦꯟꯇꯔꯄ꯭ꯔꯥꯏꯖ ꯅꯠꯇꯕ, ꯕꯤꯖꯤꯅꯦꯁ ꯇꯧꯖꯗꯕ ꯃꯤꯑꯣꯏ ꯈꯔꯅꯁꯨ ꯍꯥꯏꯔꯤꯕ ꯂꯣꯟꯁꯤ ꯂꯧꯕ ꯌꯥꯎꯔꯕ꯭ꯔꯥ ꯍꯥꯏꯕꯒꯤ ꯀ꯭ꯋꯦꯁꯆꯟ ꯑꯃꯗꯤ ꯂꯩꯔꯤ꯫ ꯑꯗꯨꯕꯨ ꯕꯤꯖꯤꯅꯦꯁꯁꯨ ꯇꯧꯖꯕ, ꯕꯤꯖꯤꯅꯦꯁ ꯇꯧꯔꯒ ꯂꯣꯟ ꯂꯧꯖꯕ, ꯑꯗꯨꯕꯨ ꯃꯁꯤ ꯅꯤꯡꯊꯤꯅ ꯁꯤꯖꯤꯟꯅꯕ ꯉꯝꯗꯕꯗꯒꯤ ꯂꯣꯟ ꯁꯤꯡꯕ ꯉꯝꯗꯕꯅꯆꯤꯡꯕ ꯃꯌꯥꯝꯁꯨ ꯂꯩꯔꯝꯕ ꯌꯥꯏ꯫ ꯅꯠꯇ꯭ꯔꯒ ꯂꯣꯟꯁꯤ ꯑꯩꯈꯣꯏ ꯂꯣꯟ ꯂꯧꯔꯤꯕ ꯃꯤꯑꯣꯏꯁꯤꯡꯅ ꯀꯔꯝꯅ ꯃꯁꯤꯒꯤ ꯋꯥꯍꯟꯊꯣꯛꯁꯦ ꯂꯧꯔꯤꯕꯒꯦ ꯍꯥꯏꯕ ꯌꯥꯝ ꯆꯥꯎꯕ ꯀ꯭ꯋꯦꯁꯆꯟ ꯑꯃꯁꯨ ꯂꯩꯔꯤ꯫ ꯍꯥꯏꯔꯤꯕ ꯀ꯭ꯋꯦꯁꯆꯟꯁꯦ ꯑꯩ ꯑꯩꯈꯣꯏ ꯂꯣꯅꯤ ꯑꯃ ꯑꯣꯏꯕꯤꯔꯤꯕ, ꯂꯣꯟ ꯂꯧꯕꯤꯔꯤꯕ ꯑꯩ ꯏꯆꯦ ꯄ꯭ꯔꯕꯤꯌꯥꯗ ꯂꯥꯛꯆꯒꯦ꯫ ꯏꯆꯦ, ꯑꯩꯈꯣꯏꯒꯤ ꯂꯣꯅꯤꯁꯤꯡꯒꯤ ꯋꯥꯈꯜꯂꯣꯟꯁꯦ ꯀꯃꯥꯏꯅ ꯇꯧꯕꯤ? ꯏꯆꯦꯅꯕꯨꯗꯤ, ꯏꯆꯦꯒꯤꯗꯤ ꯌꯥꯝ ꯁꯦꯡꯅ ꯑꯩꯈꯣꯏꯒꯤ ꯍꯦꯟꯂꯨꯝꯒꯤ ꯄ꯭ꯔꯣꯗꯛꯁꯤ ꯐꯖꯅ ꯊꯕꯛ ꯇꯧꯕꯗꯒꯤ ꯃꯅꯤꯄꯨꯔꯒꯤ ꯃꯤꯌꯥꯝꯅ ꯈꯪꯕꯤꯔꯛꯇꯅ ꯑꯩꯈꯣꯏꯒꯤ ꯑꯦꯋꯥꯔꯗꯀ ꯃꯌꯥꯝ ꯐꯪꯉꯛꯄꯗꯒꯤ ꯑꯩꯈꯣꯏ ꯕꯦꯡꯛꯅꯐꯥꯎ ꯃꯁꯛ ꯈꯪꯕꯤꯗꯅ ꯌꯥꯝꯅ ꯊꯣꯏꯗꯣꯛꯅ ꯀꯥ ꯍꯦꯟꯅ ꯋꯥꯔꯨꯗꯅ ꯍꯥꯏꯔꯤꯕ ꯃꯨꯗ꯭ꯔꯥꯒꯤ ꯈꯨꯗꯣꯡꯆꯥꯕ ꯍꯥꯏꯒꯗ꯭ꯔꯥ, ꯃꯁꯤꯒꯤ ꯂꯣꯟꯁꯤ ꯐꯪꯕ ꯉꯝꯈ꯭ꯔꯦ꯫ ꯑꯗꯨꯕꯨ ꯑꯇꯣꯞꯄ ꯃꯤꯌꯥꯝꯁꯤꯡꯅ ꯑꯩꯈꯣꯏ ꯐꯪꯗ꯭ꯔꯦ ꯐꯪꯗ꯭ꯔꯦ ꯍꯥꯏꯕꯒꯤ ꯀꯝꯄ꯭ꯂꯦꯟꯁꯨ ꯇꯣꯏꯅ ꯇꯣꯏꯅꯗꯤ ꯑꯗꯨꯝ ꯂꯥꯛꯅꯔꯤ꯫ ꯀꯔꯤ ꯍꯥꯏꯕꯤꯅꯤꯡꯉꯤ? ꯑꯗꯨꯋꯥꯏꯗ ꯏꯆꯦꯒꯤ ꯀꯔꯤ ꯑꯣꯕꯖꯔꯕꯦꯁꯟ ꯂꯩꯕꯤ? ꯑꯩꯈꯣꯏ ꯂꯣꯟ ꯑꯃ ꯂꯧꯒꯦꯅ ꯈꯟꯕꯤ ꯇꯥꯔꯒꯗꯤ ꯃꯥꯒꯤ ꯊꯕꯛ ꯑꯃ ꯍꯥꯟꯅ ꯗꯔꯀꯥꯔ ꯑꯣꯏ꯫ ꯑꯣꯀꯦ꯫ ꯍꯥꯏꯗꯤ ꯏꯟꯀꯝ ꯂꯥꯛꯅꯕ꯫ ꯑꯗꯨꯒꯨꯝꯕꯗꯣ ꯂꯩꯇꯅ ꯂꯣꯟ ꯑꯃ ꯁꯨꯃꯥꯏꯅ ꯇꯧꯗꯅ ꯁꯦꯡꯁꯟ ꯇꯧꯏ, ꯁꯨꯃꯥꯏ ꯁꯨꯃꯥꯏꯅ ꯄꯤ ꯈꯣꯠꯂꯤ ꯀꯥꯏꯅ ꯍꯪꯉꯒ ꯕꯦꯡꯛꯇ ꯆꯠꯂꯨꯔꯒ, ꯂꯣꯟꯗꯣ ꯃꯥꯏ ꯕꯥꯏ ꯆꯥꯟꯁ ꯂꯣꯟꯗꯣ ꯐꯪꯉꯦꯅ ꯈꯜꯂꯒ ꯃꯥꯅ ꯁꯤꯖꯤꯟꯅꯐꯝ ꯍꯩꯇ꯭ꯔꯒ ꯑꯩꯈꯣꯏꯒꯤ ꯏꯟꯀꯝꯗꯣ ꯂꯥꯛꯇ꯭ꯔꯕꯅꯤꯅ ꯕꯦꯡꯛꯇ ꯂꯣꯟꯁꯦ ꯐꯖꯅ ꯁꯤꯡꯗ꯭ꯔꯒ ꯕꯦꯡꯛꯁꯨ ꯃꯁꯛ ꯊꯤꯍꯟꯕ, ꯂꯧꯔꯤꯕ ꯃꯥꯁꯨ ꯃꯁꯛ ꯊꯤꯍꯟꯕ, ꯑꯗꯨꯁꯨ ꯑꯗꯨꯝ ꯊꯦꯡꯅꯩ꯫ ꯑꯗꯨꯒ ꯑꯩꯒꯤꯗꯤ ꯂꯥꯏꯐꯀꯤ ꯑꯣꯏꯅ ꯑꯍꯥꯟꯕꯅꯦ꯫ ꯑꯩ ꯏꯁꯥꯅ ꯁꯤꯒꯤ ꯂꯣꯟ ꯂꯧꯕꯒꯤ ꯊꯕꯛ ꯀꯩꯅꯣꯁꯦ ꯇꯧꯖꯗ ꯇꯥꯔꯒꯁꯨ ꯃꯌꯥꯝꯗ ꯊꯣꯛꯏꯕ ꯃꯌꯥꯝꯁꯦ ꯑꯗꯨ ꯈꯪꯕꯅꯤꯅ ꯑꯩ ꯐꯖꯅ ꯇꯧꯒꯦꯅ ꯈꯜꯂꯤ꯫ ꯑꯗꯨꯒ ꯂꯣꯟ ꯂꯧꯕꯤꯒꯦꯅ ꯈꯟꯕꯤꯔꯤꯕ ꯃꯤꯑꯣꯏꯁꯤꯡꯗꯁꯨ ꯐꯖꯅ ꯏꯁꯥꯒꯤꯀꯣ ꯀꯔꯤꯒꯨꯝꯕ ꯑꯃ ꯇꯧꯒꯦ ꯍꯥꯏꯕꯒꯤ ꯀꯩꯅꯣꯁꯤ ꯂꯩꯔꯀꯥꯟꯗ ꯂꯣꯟꯁꯤ ꯂꯧꯕꯤꯔꯒ ꯐꯖꯅ ꯁꯤꯖꯤꯟꯅꯖꯔꯒ ꯃꯥꯒꯤꯁꯨ ꯀꯥꯟꯅꯍꯧꯕ, ꯕꯦꯡꯛꯁꯨ ꯃꯁꯛ ꯐꯖꯍꯟꯕ, ꯑꯗꯨꯒ ꯑꯗꯨꯗꯤ ꯊꯕꯛ ꯋꯥꯛ ꯐꯖꯔꯒꯗꯤ ꯁ꯭ꯇꯦꯞ ꯕꯥꯏ ꯁ꯭ꯇꯦꯞ ꯑꯗꯨꯝ ꯕꯦꯡꯀ ꯑꯗꯨꯝ ꯂꯤꯡ ꯑꯞ ꯇꯧꯔꯒ ꯑꯗꯨꯝ ꯃꯌꯥꯝ ꯑꯃ ꯂꯧꯕ ꯌꯥꯕ ꯂꯩꯗꯅꯀꯣ꯫ ꯑꯗꯨꯃꯥꯏꯅ ꯍꯥꯏꯖꯅꯤꯡꯉꯤ꯫ ꯑꯣꯀꯦ, ꯑꯍꯥꯟꯕꯒꯤ ꯍꯧꯗꯣꯛꯈꯤꯕꯒꯤ ꯑꯍꯥꯟꯕ ꯂꯧꯕꯒꯤ ꯂꯣꯟꯁꯤꯗ ꯐꯖꯅꯕꯨ ꯁꯤꯡꯈꯤꯕ, ꯐꯖꯅ ꯔꯦꯀꯣꯔꯗ ꯂꯩꯈꯤ ꯇꯥꯔꯒꯗꯤ ꯃꯈꯥ ꯇꯥꯔꯛꯄ ꯂꯣꯟ, ꯃꯈꯥ ꯇꯥꯅ ꯂꯧꯔꯛꯄ ꯃꯇꯝꯗ ꯀꯤꯁꯣꯔ ꯁ꯭ꯇꯦꯖꯇꯕꯨ ꯂꯧꯔꯣ, ꯅꯠꯇ꯭ꯔꯒ ꯇꯔꯨꯟ ꯁ꯭ꯇꯦꯖꯇꯕꯨ ꯂꯧꯔꯣ, ꯃꯗꯨꯗ ꯕꯦꯡꯛꯅ ꯌꯥꯝꯅ ꯁꯄꯣꯔꯇꯤꯞ ꯑꯣꯏꯔꯛꯀꯅꯤ ꯍꯥꯏꯕꯅꯤ꯫ ꯑꯣꯏꯔꯛꯀꯅꯤ꯫ ꯏꯆꯦ ꯇꯥꯛꯄꯤꯁꯦ꯫ ꯑꯗꯨꯕꯨ ꯑꯩꯈꯣꯏꯒꯤ ꯂꯣꯅꯤꯁꯤꯡ ꯍꯥꯏꯇꯥꯔꯦ, ꯂꯣꯟ ꯐꯪꯗ꯭ꯔꯤꯕ, ꯍꯥꯏꯗꯤ ꯂꯣꯅꯤ ꯑꯣꯏꯅꯤꯡꯕꯁꯤꯡꯅ ꯂꯣꯟ ꯂꯧꯖꯒꯦꯅ ꯆꯠꯂꯨꯕ ꯃꯇꯝꯗ ꯃꯈꯣꯏꯗ ꯅꯤꯡꯊꯤꯅ ꯔꯦꯁꯄꯣꯟ ꯇꯧꯔꯛꯇꯕꯁꯤ ꯃꯣꯏ ꯍꯥꯟꯅꯗꯒꯤ ꯕꯤꯖꯤꯅꯦꯁ ꯂꯩꯇꯕꯅ ꯑꯣꯏꯗꯣꯔꯤꯕ꯭ꯔꯥ, ꯅꯠꯇ꯭ꯔꯒ ꯀꯔꯤꯅꯦ ꯈꯟꯕꯤ ꯑꯗꯨꯋꯥꯏꯗꯗꯤ? ꯃꯁꯦ ꯑꯩꯈꯣꯏ ꯕꯦꯡꯛꯁꯦ ꯑꯩꯈꯣꯏꯅ ꯈꯔ ꯍꯟꯗꯛ ꯆꯠꯄꯗꯁꯨ ꯑꯗꯨꯝ ꯊꯦꯡꯅꯩ꯫ ꯕꯦꯡꯛꯁꯦ ꯐꯖꯅ ꯂꯥꯛꯏꯕ ꯃꯤꯁꯦ ꯀꯟꯁꯔꯟ ꯇꯧꯔꯒ ꯇꯥꯛꯄꯤꯕ, ꯑꯗꯨꯒ ꯂꯥꯛꯄ ꯃꯇꯝꯗ ꯍꯪꯕꯗ ꯐꯖꯅ ꯈꯨꯝꯗꯕꯁꯨ ꯑꯗꯨꯝ ꯎꯕ ꯐꯪꯉꯦ꯫ ꯍꯥꯏꯗꯤ ꯕꯦꯡꯛꯇ ꯂꯩꯕ ꯁ꯭ꯇꯥꯐ ꯑꯃ ꯑꯣꯏꯅ ꯑꯩꯈꯣꯏ ꯑꯇꯣꯞꯄ ꯃꯤ ꯑꯃ ꯂꯥꯛꯄ ꯃꯇꯝꯗ, "ꯑꯦ, ꯁꯨꯃꯥꯏꯅ ꯗꯤꯜ ꯇꯧꯕꯤꯌꯨ", ꯈꯪꯗꯕ ꯉꯥꯛꯇꯅꯤ ꯂꯥꯛꯇꯣꯏꯁꯤꯗꯤ꯫ ꯍꯥꯏꯗꯤ ꯕꯦꯡꯛꯇ ꯂꯩꯇꯕꯅꯤꯅ꯫ ꯃꯣꯏꯅ ꯐꯖꯅ ꯇꯥꯛꯄꯤꯕꯁꯨ ꯎꯏ, ꯇꯥꯛꯄꯤꯗꯕꯁꯨ ꯎꯏ꯫ ꯑꯗꯣ ꯇꯁꯦꯡꯕꯒꯤꯗꯤ ꯈꯪꯗꯅ ꯂꯥꯛꯄꯅꯤ꯫ ꯑꯗꯣ ꯇꯥꯛꯄꯤꯕ, ꯃꯣꯏꯅ ꯒꯥꯏꯗ ꯇꯧꯔꯒꯗꯤ ꯂꯥꯛꯏꯕ ꯈꯪꯗꯕ ꯃꯤꯗꯨꯁꯨ ꯑꯗꯨꯝ ꯚꯥꯞ ꯇꯥꯏ꯫ ꯑꯗꯩ ꯂꯣꯟꯒꯤ ꯀꯥꯟꯅꯕ, ꯑꯗꯒꯤ ꯂꯣꯟꯁꯤ ꯂꯧꯔꯒ ꯀꯃꯥꯏꯅ ꯁꯤꯟꯅꯅꯤ, ꯑꯗꯒꯤ ꯀꯃꯥꯏꯅ ꯁꯤꯡꯅꯤ ꯍꯥꯏꯕꯁꯨ ꯈꯪꯉꯝꯗ꯭ꯔꯁꯨ ꯈꯪꯉꯒ ꯍꯦꯟꯅ ꯃꯣꯏꯗ ꯑꯗꯨꯃꯥꯏꯅ ꯏꯝꯄ꯭ꯔꯨꯚꯃꯦꯟ ꯑꯣꯏꯒꯗ꯭ꯔꯅ ꯈꯜꯂꯤ꯫ ꯑꯣꯀꯦ, ꯕꯦꯡꯛꯀꯤ ꯃꯥꯏꯀꯩꯗꯒꯤ ꯀꯥ ꯍꯦꯟꯅ ꯁꯄꯣꯔꯇꯤꯞ ꯑꯣꯏꯕ ꯃꯊꯧ ꯇꯥꯔꯦ ꯍꯥꯏꯕꯅꯤ ꯑꯩꯈꯣꯏ꯫ ꯑꯗꯨꯒ ꯒꯚꯔꯟꯃꯦꯟꯠꯀꯤ ꯃꯥꯏꯀꯩꯗꯁꯨ, ꯗꯤꯄꯥꯔꯠꯃꯦꯟꯠꯀꯤ ꯃꯥꯏꯀꯩꯗꯁꯨ ꯃꯁꯤ ꯃꯤꯌꯥꯝꯗ ꯍꯦꯟꯅ ꯑꯋꯦꯔꯅꯦꯁ ꯄꯤꯕꯒꯤ ꯃꯊꯧ ꯇꯥꯔꯦ꯫ ꯉꯔꯥꯡ ꯉꯔꯥꯡꯃꯛꯁꯨ 1 ꯗꯦꯒꯤ ꯅꯣꯡꯃꯒꯤ ꯑꯣꯏꯕ ꯑꯋꯦꯔꯅꯦꯁ ꯀꯦꯝꯄꯦꯟꯅꯤ ꯄꯥꯡꯊꯣꯛꯈ꯭ꯔꯤꯁꯦ꯫ ꯑꯗꯨꯕꯨ ꯍꯥꯏꯔꯤꯕ ꯀꯦꯝꯄꯦꯟꯁꯦ ꯈꯔꯒ ꯍꯦꯟꯅ ꯉꯁꯥꯏ ꯏꯆꯦꯅꯁꯨ ꯇꯥꯛꯄꯤꯈꯤꯕ ꯂꯩꯀꯥꯏ ꯂꯩꯀꯥꯏꯗ ꯑꯩꯈꯣꯏ ꯕꯦꯡꯛꯀꯤ ꯑꯣꯏꯕ ꯑꯩꯈꯣꯏꯒꯤ ꯃꯤꯑꯣꯏ ꯑꯃ, ꯑꯩꯈꯣꯏꯒꯤ ꯀꯔꯦꯁꯄꯣꯟꯗꯦꯟ ꯑꯃ ꯊꯝꯕꯤ ꯇꯥꯔꯒꯗꯤ ꯃꯗꯨꯅ ꯍꯦꯟꯅ ꯃꯤꯌꯥꯝꯗ ꯅꯨꯡꯉꯥꯏꯍꯟꯒꯅꯤ, ꯈꯨꯗꯣꯡ ꯆꯥꯍꯟꯒꯅꯤ꯫ ꯁꯤꯒꯤ ꯁ꯭ꯀꯤꯝꯁꯦ ꯀꯔꯤꯅꯣ, ꯐꯦꯁꯤꯂꯤꯇꯤꯁꯦ ꯀꯔꯤꯅꯣ ꯍꯥꯏꯕ ꯈꯪꯅꯤ ꯍꯥꯏꯕꯅꯤ꯫ ꯍꯦꯟꯅ ꯂꯣꯟꯒꯤ ꯃꯔꯝꯗ ꯑꯋꯦꯔꯅꯦꯁ, ꯑꯦꯖꯨꯀꯦꯁꯟ ꯐꯪ ꯇꯥꯔꯒꯗꯤ ꯂꯣꯟ ꯂꯧꯕ ꯑꯃꯗꯤ ꯁꯤꯡꯕꯒꯤ ꯋꯥꯈꯜꯂꯣꯟꯗꯣ ꯆꯨꯝꯅ ꯂꯩꯅꯤ ꯍꯥꯏꯕꯅꯤ꯫ ꯑꯗꯨ ꯃꯅꯤꯄꯨꯔ ꯃꯤꯌꯥꯝꯗꯗꯤ ꯂꯣꯟꯁꯦ ꯂꯧꯔꯒ ꯁꯤꯡꯒꯅꯤ ꯍꯥꯏꯕꯁꯤꯗꯤ ꯈꯟꯗꯕ, ꯂꯣꯟ ꯂꯧꯔꯒ ꯂꯣꯟꯗꯣ ꯁꯤꯖꯤꯟꯅꯕ, ꯁꯤꯖꯤꯟꯅꯕꯗꯣ ꯃꯥꯒꯤ ꯊꯕꯛꯇ ꯑꯣꯏꯕ ꯌꯥꯏ, ꯅꯠꯇ꯭ꯔꯒ ꯃꯥꯒꯤ ꯄꯔꯁꯅꯦꯜ ꯌꯨꯁꯇ ꯑꯣꯏꯕ ꯌꯥꯏ, ꯃꯁꯤ ꯁꯤꯖꯤꯟꯅꯈꯤꯕꯗꯒꯤ ꯂꯣꯟꯁꯦ ꯁꯤꯡꯕ ꯉꯝꯗꯕꯒꯤꯁꯨ ꯔꯦꯀꯣꯔꯠꯁꯨ ꯃꯌꯥꯝ ꯂꯩꯅꯕꯅꯤꯅ, ꯕꯦꯡꯛꯅ ꯑꯩꯈꯣꯏꯒꯤ ꯃꯅꯤꯄꯨꯔꯒꯤ ꯃꯤꯌꯥꯝꯗ ꯑꯩꯈꯣꯏꯒꯤ ꯔꯦꯀꯣꯔꯠ ꯐꯖꯗ꯭ꯔꯒꯗꯤ, ꯅꯠꯇ꯭ꯔꯒ ꯃꯥꯒꯤ ꯕꯦꯡꯀꯤꯡꯒꯤ ꯔꯦꯀꯣꯔꯠꯁꯦ ꯅꯤꯡꯊꯤꯅ ꯂꯩꯇ꯭ꯔꯒꯗꯤ ꯃꯈꯣꯏꯗ ꯂꯣꯟ ꯄꯤꯅꯤꯡꯗꯕꯒꯤ ꯑꯦꯇꯤꯇ꯭ꯌꯨꯠ ꯑꯃ ꯑꯗꯨꯃꯛ ꯂꯩꯕ꯭ꯔꯥ ꯍꯥꯏꯕꯒꯤ ꯀꯣꯏꯁꯟ ꯑꯃꯁꯨ ꯂꯩꯔꯤ꯫ ꯀꯔꯤ ꯍꯥꯏꯕꯅꯤ, ꯀꯗꯥꯏꯗꯅꯣ ꯑꯩꯈꯣꯏ ꯁꯣꯏꯔꯤꯁꯦ, ꯑꯩꯈꯣꯏ ꯀꯗꯥꯏꯗꯅꯣ ꯑꯩꯈꯣꯏꯅ ꯂꯥꯟꯅ ꯆꯠꯂꯤꯁꯦ ꯍꯥꯏꯕꯒꯤ ꯀꯣꯏꯁꯟ ꯑꯃ ꯆꯥꯎꯅ ꯂꯩꯔꯤ꯫ ꯀꯔꯤ ꯍꯥꯏꯕꯤꯅꯤꯡꯉꯤ ꯃꯨꯗ꯭ꯔꯥ ꯂꯣꯟꯒꯤ ꯃꯇꯥꯡꯁꯤꯗ? ꯃꯨꯗ꯭ꯔꯥ ꯂꯣꯟꯁꯦ ꯁꯨꯃꯥꯏꯅ ꯇꯧꯕꯅꯦ, ꯑꯩꯈꯣꯏꯒꯤ ꯁꯤꯁꯨꯗꯗꯤ ꯑꯩꯈꯣꯏ ꯌꯥꯝ ꯀꯟꯅ ꯉꯁꯥꯏ ꯀꯩꯅꯣꯅ ꯍꯥꯏꯕꯤꯈꯤꯕ ꯃꯌꯥꯝ ꯑꯃ, ꯆꯦ ꯆꯥꯡ ꯀꯔꯤꯝ ꯆꯪꯗꯦ꯫ ꯆꯪꯗ꯭ꯔꯦ꯫ ꯑꯍꯥꯟꯕ ꯏꯅꯤꯁꯤꯌꯦꯜꯅꯤ꯫ ꯃꯥꯗꯤ ꯑꯁꯦꯡꯕꯗꯤ ꯀꯩꯅꯣꯝꯇ ꯍꯥꯟꯅꯒꯤ ꯕꯤꯖꯤꯅꯦꯁ ꯇꯧꯔꯝꯗ꯭ꯔꯁꯨ ꯏꯅꯧ ꯅꯧꯅ ꯑꯩ ꯍꯧꯗꯣꯛꯆꯒꯦꯁꯨ ꯌꯥꯏ, ꯃꯉꯣꯟꯗ 50,000ꯗꯅꯦ꯫ ꯑꯗꯨ ꯕꯦꯡꯅꯁꯨ ꯌꯥꯝ ꯁꯦꯡꯅ ꯍꯥꯏꯔꯒꯗꯤ 50,000ꯗꯗꯤ ꯑꯗꯨꯛ ꯌꯥꯝꯅ ꯔꯤꯛꯁꯇꯨ ꯀꯤꯕꯗꯤ ꯅꯠꯇꯦ, ꯃꯔꯝꯗꯤ ꯕꯦꯡꯅ ꯁꯤꯗꯒꯤ ꯍꯦꯟꯕ ꯑꯩꯈꯣꯏꯒꯤ ꯒꯣꯔꯃꯦꯟ ꯁ꯭ꯄꯣꯟꯁꯔ ꯁ꯭ꯀꯤꯝ ꯇꯧꯕꯗ ꯁꯤ ꯂꯥꯛ ꯃꯌꯥꯝ ꯑꯃ, ꯀꯔꯣꯔ ꯃꯌꯥꯝ ꯑꯃ ꯑꯩꯈꯣꯏ ꯃꯥꯡꯗꯅ ꯂꯣꯏ ꯂꯩꯔꯕꯅꯦꯕ꯫ ꯑꯗꯨꯅ 50,000ꯗꯨꯗꯤ ꯑꯩꯈꯣꯏ ꯃꯔꯨ ꯑꯣꯏꯅ ꯑꯩꯈꯣꯏꯗ ꯄ꯭ꯔꯣꯕ꯭ꯂꯦꯝ ꯂꯩꯔꯤꯁꯤꯅ ꯉꯁꯥꯏꯒꯤ 50,000ꯁꯤꯃ ꯄ꯭ꯔꯣꯁꯦꯁ ꯇꯧꯕꯗ ꯆꯪꯉꯤꯕ ꯑꯩꯈꯣꯏꯒꯤ ꯃꯇꯝꯁꯤꯒ ꯑꯩꯅ ꯀꯔꯣꯔ 1ꯒꯤ ꯄ꯭ꯔꯣꯁꯦꯁ ꯇꯧꯕꯗ ꯆꯪꯉꯤ ꯃꯇꯝꯁꯦ ꯑꯣꯜꯃꯣꯁ ꯃꯥꯟꯅꯩꯌꯦꯕ꯫ ꯑꯗꯨꯒ ꯍꯣꯏ, ꯆꯦ ꯆꯥꯡꯗꯕꯨꯗꯤ, ꯄꯥꯔꯇꯤ ꯑꯅꯤꯗꯨꯒꯤ ꯆꯦ ꯆꯥꯡꯕꯨꯗꯤ ꯌꯥꯝ ꯊꯤꯅ ꯈꯦꯠꯅꯈ꯭ꯔꯦꯀꯣ꯫ ꯈꯦꯠꯅꯖꯔꯒꯁꯨ ꯑꯩꯈꯣꯏꯗꯤ ꯇꯥꯏꯝꯗꯅꯤ, ꯑꯩꯈꯣꯏ ꯇꯥꯏꯝꯗ ꯃꯇꯝꯗ ꯁꯨꯅꯗꯣꯏꯅꯤ꯫ ꯑꯗꯨꯅ ꯐꯣꯔ ꯑꯦꯛꯖꯥꯝꯄꯜ, ꯉꯁꯤ ꯑꯩ ꯏꯁꯥꯃꯛ ꯉꯁꯤꯒꯤ ꯄ꯭ꯔꯣꯒ꯭ꯔꯥꯝꯁꯤ ꯌꯥꯎꯗ꯭ꯔꯤꯉꯩ ꯃꯃꯥꯡꯗ ꯑꯩꯅ ꯄꯥꯎꯗꯣ ꯐꯪꯖꯗ꯭ꯔꯤꯉꯩꯗ ꯏꯃꯥ ꯀꯩꯊꯦꯜꯒꯤ ꯑꯩꯈꯣꯏ, ꯑꯩꯅ ꯂꯣꯟ ꯄ꯭ꯔꯣꯁꯦꯁꯤꯡ ꯆꯥꯔꯖ ꯅꯤꯉꯣꯜ ꯆꯥꯛꯀꯧꯕ ꯅꯪꯅꯅꯕꯅꯦꯅ ꯂꯣꯟ ꯑꯩꯈꯣꯏꯒꯤ ꯃꯨꯗ꯭ꯔꯥꯒꯤ ꯁꯤꯁꯨꯒꯤ 18 ꯄꯤꯅꯦꯅ ꯀꯃꯤꯠꯃꯦꯟ ꯄꯤꯊꯣꯛꯈ꯭ꯔꯦ ꯑꯩꯗꯤ꯫ ꯄꯤꯊꯣꯛꯈ꯭ꯔ ꯃꯇꯨꯡꯗ ꯑꯩꯗꯤ ꯁꯣꯝ ꯅꯥꯀꯟꯗ ꯄ꯭ꯔꯣꯁꯦꯁ ꯇꯧꯔꯦ꯫ 18ꯁꯦ ꯂꯤꯁꯤꯡ 50 50 ꯈꯛꯇꯅꯦ ꯑꯩꯅ ꯇꯧꯗꯣꯏ ꯄ꯭ꯔꯣꯁꯦꯁꯁꯦ꯫ 50 18ꯁꯦ ꯇꯧꯕꯗ ꯑꯩꯈꯣꯏ ꯑꯣꯐꯤꯁꯥꯔ ꯑꯅꯤꯅ ꯑꯌꯨꯛ ꯉꯟꯇꯥ ꯄꯨꯡ 9ꯗꯒꯤ ꯍꯧꯕꯁꯤꯅ ꯑꯩꯈꯣꯏ ꯅꯪꯉꯔꯣꯏ ꯈꯪꯉꯦꯕ ꯑꯩꯈꯣꯏ ꯑꯗꯨꯝ꯫ ꯑꯗꯨꯅ ꯍꯧꯕꯁꯤꯅ ꯂꯥꯛꯑꯝꯗꯥꯏ, ꯑꯩꯅ ꯁꯤꯒꯤ ꯂꯥꯛꯑꯝꯗꯥꯏ ꯄꯨꯡ 5 ꯐꯥꯎꯕ ꯑꯩꯁꯦ ꯂꯣꯟ ꯁꯦꯡꯁꯟ ꯇꯧ, ꯃꯔꯝꯗꯤ ꯄ꯭ꯔꯣꯁꯦꯁꯇꯨꯗꯤ ꯑꯩꯅꯗꯣ ꯀꯔꯣꯔ 1ꯗ ꯑꯩꯅ ꯂꯥꯈ 5ꯒꯤ ꯄ꯭ꯔꯣꯁꯦꯁ ꯇꯧꯕꯗꯨꯒ ꯑꯩꯅ ꯇꯁꯦꯡꯅ ꯕꯤꯖꯤꯅꯦꯁꯇꯗꯤ ꯑꯩꯅ ꯍꯦꯟꯒꯠꯂꯛꯏꯁꯦ ꯑꯣꯟꯂꯤ ꯁꯦ ꯃꯤ 20 ꯍꯥꯏꯔꯁꯤꯅꯦꯀꯣ꯫ ꯑꯩ ꯂꯥꯈ ꯂꯤꯁꯤꯡ 50 50 ꯑꯩꯅ ꯍꯦꯟꯗꯣꯏꯁꯤ ꯑꯩ ꯂꯥꯈ ꯈꯔ ꯈꯛꯇꯅꯦꯕ꯫ ꯑꯗꯨꯗꯤ ꯑꯩꯅ ꯑꯇꯣꯞꯄ 5 ꯂꯥꯛꯁꯀꯤ ꯕꯤꯖꯤꯅꯦꯁ ꯑꯃꯈꯛ ꯑꯩꯅ ꯃꯤꯅꯤꯠ 10ꯗ ꯂꯣꯏꯁꯤꯟꯈ꯭ꯔꯁꯨ ꯌꯥꯏꯑꯕ꯫ ꯑꯗꯨꯅ ꯕꯦꯡꯅ ꯑꯩꯈꯣꯏꯗꯤ ꯀꯔꯤꯒꯨꯝꯕ ꯀꯥꯟꯗ ꯑꯩꯈꯣꯏꯗꯤ ꯅꯝꯕꯔ ꯑꯣꯐ ꯑꯦꯀꯥꯎꯟꯠꯁꯇ ꯆꯠꯇꯦꯕ꯫ ꯄꯥꯔꯇꯤꯀꯨꯂꯔ ꯁ꯭ꯀꯤꯝꯗꯗꯤ ꯑꯩꯈꯣꯏ ꯃꯨꯗ꯭ꯔꯥꯗ ꯑꯩꯒꯤ ꯕꯤꯖꯤꯅꯦꯁ ꯒ꯭ꯔꯣꯠꯇꯗꯤ ꯑꯩꯅ ꯂꯥꯈ 10ꯒꯤ ꯇꯧꯕ ꯄꯣꯠꯇꯨꯒ ꯑꯩꯅ ꯃꯨꯗ꯭ꯔꯥꯗꯒꯤ ꯁꯤꯁꯨꯗꯣ ꯑꯩꯅ ꯂꯥꯈ 10 ꯌꯧꯅꯕ ꯇꯧ ꯇꯥꯔꯗꯤ ꯑꯩꯅ ꯃꯥꯡꯗꯣꯏ ꯃꯇꯝꯁꯤꯗ ꯑꯔꯣꯏꯕꯅꯦꯕ꯫ ꯁꯝꯇꯥꯏꯝꯁ ꯀꯔꯤꯒꯨꯝꯕ ꯀꯥꯟꯗ ꯑꯩꯈꯣꯏ ꯕꯦꯡꯁꯤꯁꯨ ꯕꯤꯖꯤꯅꯦꯁꯃꯦꯟꯅꯤꯅ ꯑꯩꯈꯣꯏꯒꯤꯁꯨ ꯑꯩꯒꯤ ꯀꯟꯖꯨꯝ ꯇꯧꯔꯤꯕ ꯇꯥꯏꯝꯗꯨꯒ ꯉꯁꯥꯏꯒꯤ ꯁꯣꯁꯦꯜ, ꯑꯩꯈꯣꯏ ꯁꯣꯁꯦꯜ ꯀꯩꯅꯣꯕꯨꯗꯤ ꯗꯔꯀꯥꯔ ꯂꯩ ꯍꯥꯏꯖꯔꯒꯁꯨ, ꯁꯣꯁꯦꯜ ꯗꯔꯀꯥꯔ ꯂꯩ ꯍꯥꯏꯔꯒꯁꯨ ꯉꯁꯥꯏꯒꯤ ꯑꯩꯒꯤ ꯕꯤꯖꯤꯅꯦꯁꯇꯨꯁꯨ ꯑꯩ ꯌꯦꯡꯗꯦ, ꯑꯗꯨꯒꯤ ꯀꯝꯄ꯭ꯔꯣꯃꯥꯏꯁ ꯇꯧꯔꯛꯄ ꯀꯥꯟꯗ ꯑꯩꯈꯣꯏꯁꯦ ꯀꯩꯒꯨꯝꯕꯗ ꯄ꯭ꯔꯣꯕ꯭ꯂꯦꯝ ꯂꯩꯕ꯫ ꯑꯗꯩ ꯑꯅꯤꯁꯨꯕ ꯉꯁꯥꯏꯒꯤ ꯀꯩꯅꯣꯅ ꯃꯦꯗꯥꯝ ꯍꯥꯏꯕꯤꯈꯤꯕ ꯑꯗꯨꯃꯥꯏꯅ ꯁꯤꯁꯨꯒꯨꯝꯕ ꯂꯥꯛꯏꯕꯁꯤꯡꯁꯤꯗꯤ ꯕꯦꯡꯀꯤꯡꯁꯤ ꯅꯤꯜꯅꯦꯕ ꯃꯔꯨ ꯑꯣꯏꯅ꯫ ꯑꯗ ꯃꯣꯏꯁꯤꯗꯤ ꯌꯥꯝ ꯍꯥꯏꯕ ꯑꯃ ꯆꯪꯉꯦꯕ ꯃꯣꯏꯁꯤꯗ꯫ ꯑꯩꯈꯣꯏ A two ꯌꯥꯝ ꯑꯦꯛꯁꯄ꯭ꯂꯦꯟ ꯇꯧꯕ ꯑꯃ ꯆꯪꯉꯦꯕ꯫ ꯑꯗꯨꯒ ꯑꯆꯧꯕ ꯂꯣꯟ ꯊꯥꯔꯛꯏꯕ ꯀꯥꯡꯕꯨꯁꯤꯡꯁꯤꯗꯤ ꯃꯣꯏ ꯑꯣꯜꯔꯦꯗꯤ ꯕꯦꯡꯀꯤꯡ ꯂꯩꯔꯦ꯫ ꯕꯦꯡꯀꯤꯡ ꯂꯩꯔꯕ ꯀꯥꯡꯕꯨ꯫ ꯃꯣꯏ ꯀꯥꯡꯕꯨꯅꯤ꯫ ꯑꯗꯨꯅ ꯃꯣꯏꯗꯗꯤ ꯑꯩꯈꯣꯏꯒ ꯃꯇꯝ ꯌꯥꯝ ꯃꯥꯡꯅꯗꯦꯕ꯫ ꯁꯤ ꯋꯥꯠꯂꯦ ꯍꯥꯏꯔꯒ ꯂꯣꯏꯔꯦ꯫ ꯃꯗꯨꯗꯗꯤ ꯁꯝꯅ ꯍꯥꯏꯔꯕꯗ ꯕꯦꯂꯦꯟꯁ ꯁꯤꯠ ꯗꯔꯀꯥꯔ ꯂꯩꯇꯕꯁꯦ ꯄ꯭ꯔꯣꯖꯦꯛ ꯃꯆꯥ ꯑꯃꯗꯤ ꯂꯩꯗꯅ꯫ ꯁꯤꯁꯨ ꯑꯗꯨꯕꯨ ꯑꯣꯖꯥ, ꯑꯩꯈꯣꯏꯒꯤ ꯕꯦꯡ ꯈꯔꯗ ꯑꯩꯈꯣꯏ ꯍꯥꯏꯔꯤꯕ ꯁꯤꯁꯨꯕꯨ ꯑꯣꯏꯔꯣ, ꯀꯤꯁꯣꯔꯕꯨ ꯑꯣꯏꯔꯣ, ꯇꯔꯨꯟꯕꯨ ꯑꯣꯏꯔꯣ, ꯍꯥꯏꯔꯤꯕ ꯇꯣꯉꯥꯟ ꯇꯣꯉꯥꯟꯕ ꯀꯦꯇꯦꯒꯣꯔꯤ ꯑꯍꯨꯝꯁꯤ ꯑꯦꯄ꯭ꯂꯥꯏ ꯇꯧꯕ ꯆꯠꯂꯨꯕ ꯃꯇꯝꯗ ꯑꯩꯈꯣꯏ ꯁꯤꯗꯩꯗ ꯇꯥꯔꯒꯦꯠ ꯑꯆꯤꯞ ꯇꯧꯕ ꯂꯣꯏꯈ꯭ꯔꯦ, ꯑꯩꯈꯣꯏ ꯁꯤꯗ ꯍꯥꯏꯔꯤꯕ ꯃꯨꯗ꯭ꯔꯥꯒꯤ ꯐꯦꯁꯤꯂꯤꯇꯤꯁꯦ ꯂꯩꯇꯦꯅ ꯐꯣꯡꯗꯣꯔꯛꯏꯕ ꯋꯥꯐꯝꯁꯦ ꯀꯔꯤꯒꯤꯅꯣ? ꯍꯥꯏꯔꯤꯕ ꯕꯦꯡꯁꯤꯡꯁꯦ ꯑꯣꯜꯔꯦꯗꯤ ꯑꯩꯈꯣꯏꯒꯤ ꯃꯨꯗ꯭ꯔꯥꯒꯤ ꯄꯥꯔꯠꯅꯔ ꯉꯥꯛꯇ ꯑꯣꯏꯔꯤꯕ ꯕꯦꯡꯁꯤꯡꯅꯤ꯫ ꯀꯔꯤꯒꯤꯅꯣ ꯃꯈꯣꯏꯅ ꯂꯩꯇ꯭ꯔꯦ ꯍꯥꯏꯅ ꯅꯣꯇꯤꯁꯇꯒ, ꯅꯣꯇꯤꯁ ꯕꯣꯔꯗꯀ ꯊꯦꯠꯂꯤꯁꯦ? ꯃꯗꯨ ꯑꯁꯦꯡꯕꯗꯤ ꯑꯦꯖ ꯑꯦ ꯕꯦꯡꯀꯔ ꯑꯃ ꯑꯣꯏꯅ ꯑꯩꯅ ꯃꯗꯨꯃꯛꯇꯤ ꯂꯥꯜꯂꯦꯅ ꯑꯩ ꯍꯥꯏꯖꯒꯦ꯫ ꯃꯔꯝꯗꯤ ꯑꯗꯨꯃꯛꯇꯤ ꯂꯩꯇꯦ꯫ ꯃꯔꯝꯗꯤ ꯇꯥꯔꯒꯦꯠ ꯍꯥꯏꯁꯦ ꯑꯩꯈꯣꯏ ꯊꯕꯛ ꯑꯃ ꯇꯧꯕꯗ ꯑꯩꯈꯣꯏ ꯇꯥꯔꯒꯦꯠꯇꯤ ꯂꯣꯏ ꯂꯩꯅꯩ꯫ ꯑꯩꯈꯣꯏꯒꯤꯁꯨ ꯏꯁꯥꯃꯛ ꯕꯦꯡꯛ ꯈꯨꯗꯤꯡꯃꯛꯀꯤ ꯃꯥꯏ ꯕ꯭ꯔꯥꯟꯆ ꯈꯨꯗꯤꯡꯃꯛꯀꯤ ꯇꯥꯔꯒꯦꯠ ꯂꯩ꯫ ꯑꯣꯀꯦ꯫ ꯇꯥꯔꯒꯦꯠ ꯂꯩꯔꯒꯁꯨ ꯑꯗꯨꯗꯤ ꯑꯩꯈꯣꯏꯒꯤ ꯇꯥꯔꯒꯦꯠ ꯍꯥꯏꯁꯤꯗꯤ ꯑꯗꯨ ꯐꯪꯉꯣ ꯍꯥꯏꯕꯅꯦꯕ꯫ ꯑꯗꯨꯗꯒꯤ ꯍꯦꯜꯂꯣ, ꯍꯦꯟꯕ ꯌꯥꯗꯦ ꯍꯥꯏꯕ ꯅꯠꯇꯦꯕ꯫ ꯇꯥꯔꯒꯦꯠ ꯊꯝꯃꯤꯁꯤꯒꯤ ꯃꯔꯝꯁꯤ ꯀꯔꯤꯝ ꯅꯠꯇꯦ꯫ ꯑꯩꯈꯣꯏꯅ ꯁꯦ ꯅꯪꯅ ꯂꯧꯗꯣꯏꯁꯤ ꯅꯪ ꯃꯨꯗ꯭ꯔꯥ ꯍꯟꯗꯛꯀꯤ ꯊꯥꯁꯤꯒꯤ ꯅꯪ ꯃꯨꯗ꯭ꯔꯥ 20 ꯄꯤꯗ ꯌꯥꯗꯦ ꯍꯥꯏꯕꯅꯦꯕ꯫ ꯑꯣꯀꯦ꯫ ꯑꯗꯣ ꯑꯩ 22 ꯄꯤꯕꯗ 30 ꯄꯤꯕꯗ ꯀꯅꯥꯝ ꯁꯥꯎꯔꯣꯏꯕ꯫ ꯍꯣꯏ, ꯑꯩꯒꯤ ꯀꯟꯇ꯭ꯔꯣꯂꯔꯗꯨꯒꯤ ꯑꯩꯒꯤ ꯑꯦꯗꯃꯤꯅꯤꯁꯇ꯭ꯔꯦꯇꯤꯚ ꯀ꯭ꯂꯤꯌꯥꯔꯦꯟꯁ ꯂꯧꯕꯗꯤ ꯗꯔꯀꯥꯔ ꯂꯩꯀꯣ, ꯀꯩꯒꯨꯝꯕ ꯀꯥꯟꯗ ꯑꯩꯈꯣꯏꯒꯤ ꯑꯦꯁ ꯄꯔ ꯔꯨꯜꯁ ꯃꯇꯨꯡ ꯏꯟꯅ꯫ ꯑꯗꯨꯕꯨ ꯍꯧꯖꯤꯛ ꯐꯥꯎꯕꯗ ꯕ꯭ꯔꯥꯟꯆ ꯑꯌꯥꯝꯕꯅ, ꯕꯦꯡꯛ ꯑꯌꯥꯝꯕꯅ ꯑꯗꯨꯒꯤ ꯍꯦꯟꯅ ꯄꯤꯒꯦ ꯍꯥꯏꯕ ꯀꯥꯟꯗ ꯇꯧꯔꯅꯨ ꯍꯥꯏꯕꯗꯤ ꯍꯥꯏꯗꯦꯕ꯫ ꯑꯣꯀꯦ꯫ ꯇꯥꯔꯒꯦꯠꯁꯤꯗꯤ ꯃꯤꯅꯤꯃꯝ ꯕꯦꯟꯆꯃꯥꯔꯛꯅꯦꯕ, ꯃꯦꯛꯁꯤꯃꯝ ꯕꯦꯟꯆꯃꯥꯔꯛ ꯅꯠꯇꯦꯕ꯫ ꯑꯣꯀꯦ, ꯑꯗꯨꯒ ꯕꯦꯡꯛ ꯕꯦꯡꯛꯇꯨꯒꯤ ꯅꯠꯇ꯭ꯔꯒ ꯕ꯭ꯔꯥꯟꯆ ꯕ꯭ꯔꯥꯟꯆꯇꯨꯒꯤ ꯑꯣꯏꯕ ꯏꯟꯗꯤꯕꯤꯖꯨꯋꯦꯜ ꯒꯥꯏꯗꯂꯥꯏꯟꯒ ꯂꯩꯕꯖꯥꯠꯔꯥ, ꯃꯨꯗ꯭ꯔꯥꯁꯤ ꯄꯤꯅꯤ ꯅꯠꯇ꯭ꯔꯒ ꯄꯤꯔꯣꯏ ꯍꯥꯏꯕꯁꯤꯒꯤ? ꯑꯗꯨꯗꯤ ꯂꯩꯇꯦ꯫ ꯂꯩꯇꯦ꯫ ꯃꯔꯝꯗꯤ ꯑꯗꯨꯗꯤ ꯁꯨꯡꯂꯩ ꯂꯩꯔꯣꯏ꯫ ꯃꯔꯝꯗꯤ ꯂꯩꯕꯁꯨ ꯌꯥꯔꯣꯏ꯫ ꯃꯔꯝꯗꯤ ꯒꯣꯔꯃꯦꯟ ꯑꯣꯐ ꯏꯟꯗꯤꯌꯥꯅ ꯄꯥꯏꯈꯠꯄ ꯁ꯭ꯀꯤꯝꯅꯤ꯫ ꯑꯦꯕ꯭ꯔꯤ ꯕ꯭ꯔꯥꯟꯆ ꯈꯨꯗꯤꯡꯅ, ꯑꯦꯕ꯭ꯔꯤ ꯕꯦꯡꯛ ꯈꯨꯗꯤꯡꯃꯛꯅ ꯄ꯭ꯔꯥꯏꯚꯦꯠ ꯕꯦꯡꯛ ꯌꯥꯎꯅ ꯄꯥꯔꯇꯤꯁꯤꯄꯦꯠ ꯇꯧꯒꯗꯣꯏꯅꯤ ꯍꯥꯏꯕ ꯑꯃ ꯌꯥꯎꯔꯤꯕꯅꯤꯅ꯫ ꯁꯤꯗꯗꯤ ꯑꯗꯨꯒ ꯑꯣꯖꯥ, ꯑꯩꯈꯣꯏ ꯀꯔꯤꯒꯨꯝꯕ ꯕꯦꯡꯛ ꯕ꯭ꯔꯥꯟꯆ ꯑꯃꯅ ꯃꯁꯤ ꯄꯤꯔꯣꯏꯅ ꯍꯥꯏꯔꯛꯄ ꯇꯥꯔꯒ, ꯑꯩꯈꯣꯏ ꯁꯤꯗ ꯂꯩꯇꯦ ꯍꯥꯏꯔꯛꯄ ꯇꯥꯔꯒꯗꯤ, ꯑꯩꯈꯣꯏ ꯂꯣꯟ ꯂꯧꯒꯦ ꯂꯥꯛꯏꯕ ꯃꯤꯁꯤꯡꯗꯨꯒ ꯕꯦꯡꯛꯀꯤ ꯃꯤꯁꯤꯡꯗꯨꯒ ꯈꯟꯅꯕ ꯅꯠꯇꯅ ꯎꯄꯥꯏ ꯂꯩꯇ꯭ꯔꯕ꯭ꯔꯥ? ꯀꯔꯤ ꯑꯗꯨꯋꯥꯏꯗ ꯀꯔꯤ ꯇꯧꯕ ꯌꯥꯏ? ꯑꯗꯨꯗꯤ ꯑꯗꯨꯒꯤ ꯃꯇꯥꯡꯁꯤꯗ ꯑꯩꯈꯣꯏꯅ ꯑꯦꯅꯤ, ꯑꯩꯈꯣꯏꯅ ꯑꯗꯨꯒꯨꯝꯕꯗꯨꯗꯤ ꯌꯥꯝ ꯁꯦꯡꯅ ꯍꯥꯏꯔꯒꯗꯤ ꯃꯥꯅ, ꯑꯩꯈꯣꯏꯅ ꯂꯣꯟ ꯑꯃꯈꯛ, ꯃꯨꯗ꯭ꯔꯥꯒꯤ ꯋꯥ ꯅꯠꯇꯦ, ꯑꯦꯅꯤ ꯂꯣꯟ ꯑꯃꯈꯛ ꯑꯩꯈꯣꯏꯅ ꯑꯦꯄ꯭ꯂꯥꯏ ꯇꯧꯔꯛꯄ ꯀꯥꯟꯗ, ꯂꯣꯟꯁꯦ ꯑꯩꯈꯣꯏꯅ ꯔꯤꯖꯦꯛ ꯇꯧꯕ ꯀꯥꯟꯗ ꯃꯔꯝ ꯑꯃ ꯄꯤꯒꯗꯕꯅꯦꯕ꯫ ꯑꯣꯀꯦ꯫ ꯃꯔꯝ ꯑꯃ ꯁꯨꯡꯄꯤ ꯄꯤꯗꯅ ꯑꯩꯈꯣꯏ ꯔꯤꯖꯦꯛ ꯇꯧꯕ ꯌꯥꯗꯦꯕ꯫ ꯃꯔꯝꯗꯤ ꯑꯩꯅ ꯅꯪ ꯅꯨꯡꯁꯤꯗꯦ ꯅꯠꯇ꯭ꯔꯒ ꯅꯪꯒꯤꯁꯦ ꯑꯗꯨ ꯅꯠꯇꯦ ꯍꯥꯏꯕ ꯌꯥꯔꯣꯏꯕ꯫ ꯁꯦ, ꯑꯗꯨꯅ ꯑꯦꯅꯤ ꯂꯣꯟ ꯑꯃꯈꯛ ꯄꯤꯕ ꯀꯥꯟꯗ, ꯁꯄꯣꯁ ꯍꯧꯖꯤꯛꯀꯤ ꯄꯥꯔꯇꯤꯀꯨꯂꯔ ꯕ꯭ꯔꯥꯟꯆꯇꯣ ꯑꯩ ꯄꯟꯖꯔꯔꯣꯏ꯫ ꯄꯥꯔꯇꯤꯀꯨꯂꯔ ꯕ꯭ꯔꯥꯟꯆꯇ ꯃꯥꯒꯤ ꯁꯦꯡꯁꯅꯤꯡ ꯄꯋꯥꯔ ꯂꯩꯇꯕ ꯌꯥꯏꯕ꯫ ꯁꯝꯅ ꯑꯩꯈꯣꯏꯒꯤ ꯄꯥꯔꯇꯤꯀꯨꯂꯔ ꯑꯩꯈꯣꯏ ꯏꯁꯥꯒꯤ ꯕ꯭ꯔꯥꯟꯆ ꯍꯥꯏꯔꯒꯅ SBIꯗ ꯑꯩꯈꯣꯏꯒꯤ ꯕ꯭ꯔꯥꯟꯆ ꯈꯨꯗꯤꯡꯃꯛ ꯂꯣꯏꯅꯃꯛ ꯑꯩꯈꯣꯏ ꯁꯦꯡꯁꯅꯤꯡ ꯄꯋꯥꯔ ꯄꯤꯗꯦꯕ꯫ ꯃꯔꯝꯗꯤ ꯕ꯭ꯔꯥꯟꯆ ꯃꯆꯥ ꯃꯆꯥꯁꯤꯡꯁꯤꯗꯤ ꯃꯣꯏꯒꯤ ꯃꯦꯟ ꯄꯋꯥꯔ ꯁꯣꯔꯇꯦꯖ ꯀꯔꯤ ꯀꯔꯥ ꯂꯩꯕꯅꯤꯅ, ꯑꯩꯈꯣꯏꯒꯤꯗꯤ ꯑꯩ ꯏꯁꯥꯃꯛ ꯑꯗꯨꯒꯤꯗꯃꯛꯇꯅꯦꯅ ꯑꯩ ꯁꯤ ꯁꯝꯅ ꯍꯥꯏꯔꯕꯗ ꯑꯩꯒꯤ ꯏꯃꯥ ꯀꯩꯊꯦꯜ ꯍꯥꯏꯔꯤꯁꯤꯅꯦ꯫ ꯏꯃꯥ ꯀꯩꯊꯦꯜꯗ ꯕ꯭ꯔꯥꯟꯆ ꯃꯦꯅꯦꯖꯔ ꯑꯃꯈꯛꯇꯅꯤ, ꯅꯨꯄꯤ ꯃꯆꯥ ꯑꯃꯈꯛꯇꯅꯤ꯫ ꯑꯩꯈꯣꯏ ꯃꯦꯗꯥꯝ ꯅꯨꯄꯤ ꯑꯃꯈꯛꯇꯅꯤ꯫ ꯃꯥꯅ ꯄꯥꯏꯔꯤꯁꯤ ꯑꯣꯐꯤꯁꯥꯔ ꯃꯊꯟꯇꯅꯤ꯫ ꯃꯥꯅ ꯌꯦꯡꯗꯣꯏꯁꯦ ꯑꯦꯀꯥꯎꯟ ꯍꯥꯡꯕ, ꯑꯗꯨ ꯂꯣꯏꯅꯃꯛ ꯃꯥꯅ ꯇꯧꯗꯣꯏꯅꯤ꯫ ꯑꯣꯀꯦ꯫ ꯃꯉꯣꯟꯗ ꯁꯦꯡꯁꯅꯤꯡ ꯄꯋꯥꯔ ꯄꯤꯔꯒꯗꯤ ꯏꯝꯄꯣꯁꯤꯕꯜꯅꯤ꯫ ꯑꯗꯨꯕꯨ ꯃꯥꯒꯤ ꯑꯩꯈꯣꯏꯒꯤ ꯕꯤꯖꯤꯅꯦꯁꯇꯨ ꯂꯧꯅꯕꯒꯤꯗꯃꯛꯇ ꯃꯥꯅ ꯑꯣꯟꯂꯤ ꯁꯣꯔꯁꯤꯡꯅꯦꯕ ꯑꯩꯈꯣꯏꯗ꯫ ꯑꯩꯈꯣꯏꯒꯤ ꯄꯣꯂꯤꯁꯤꯒꯤ ꯋꯥꯅꯤꯀꯣ꯫ ꯑꯗꯨꯃꯥꯏꯅ ꯁꯣꯔꯁꯤꯡ ꯇꯧ, ꯕꯦꯡꯛ ꯈꯨꯗꯤꯡꯃꯛꯅ ꯅꯩꯅꯔꯤꯁꯦ꯫ ꯁꯣꯔꯁꯤꯡ ꯇꯧꯔꯒ ꯁꯦꯡꯁꯅꯤꯡ ꯖꯒꯥ ꯑꯃ ꯂꯩꯒꯅꯦꯕ ꯑꯩꯈꯣꯏ꯫ ꯑꯗꯨꯅ ꯑꯩ ꯅꯥꯛꯇ ꯅꯠꯇ꯭ꯔꯒ ꯑꯩꯈꯣꯏ ꯃꯥꯒꯤ ꯁꯦꯡꯁꯟ ꯇꯧꯕ ꯖꯒꯥ ꯊꯥꯒꯗꯣꯏꯅꯦꯕ꯫ ꯑꯣꯀꯦ꯫ ꯑꯗꯨꯅ ꯕ꯭ꯔꯥꯟꯆ ꯑꯃꯅ ꯃꯁꯤ ꯑꯩ ꯉꯝꯃꯣꯏꯅ ꯏꯟꯕ ꯌꯥꯗꯦꯕ꯫ ꯃꯥꯅ ꯀꯩꯒꯨꯝꯕ ꯉꯝꯗ꯭ꯔꯒꯁꯨ ꯃꯥꯒꯤ ꯍꯥꯌꯔ ꯑꯣꯊꯣꯔꯤꯇꯤ ꯑꯃꯒꯤ ꯑꯌꯥꯕ ꯑꯃ ꯂꯧꯒꯗꯕꯅꯦꯕ꯫ ꯑꯗꯣ ꯉꯁꯥꯏꯒꯤ ꯅꯣ ꯃꯨꯗ꯭ꯔꯥ ꯀꯥꯏꯅ ꯊꯥꯔꯤꯗꯨꯗꯤ ꯌꯥꯝ ꯁꯦꯡꯅ ꯍꯥꯏꯔꯒꯗꯤ ꯃꯗꯨꯗꯤ ꯌꯥꯝ ꯊꯤꯅ ꯂꯥꯟꯕꯅꯦꯅ ꯍꯥꯏꯖꯒꯦ꯫ ꯂꯥꯜꯂꯦ꯫ ꯑꯗꯨꯕꯨ ꯑꯩꯈꯣꯏꯒꯤ ꯃꯨꯗ꯭ꯔꯥꯒꯤ, ꯑꯩꯈꯣꯏꯒꯤ ꯂꯣꯟ ꯄꯤꯔꯤꯕ ꯅꯠꯇ꯭ꯔꯒ ꯑꯇꯣꯞꯄ ꯂꯣꯟꯕꯨ ꯑꯣꯏꯔꯣ, ꯑꯗꯨꯒ ꯉꯁꯤꯒꯤꯕꯨꯗꯤ ꯃꯨꯗ꯭ꯔꯥꯒꯤ ꯑꯣꯏꯕꯅꯤꯅ, ꯍꯥꯏꯔꯤꯕ ꯃꯨꯗ꯭ꯔꯥꯒꯤ ꯂꯣꯟꯁꯦ ꯄꯤꯕ ꯃꯇꯝꯗ, ꯂꯣꯟ ꯂꯧꯕ ꯂꯥꯛꯏꯕ ꯃꯤꯗꯨꯒ ꯂꯣꯟ ꯄꯤꯔꯤꯕ ꯕꯦꯡꯛꯀꯤ ꯁ꯭ꯇꯥꯐꯁꯤꯡ ꯍꯥꯏꯒꯗ꯭ꯔꯥ, ꯃꯈꯣꯏꯒꯁꯨ ꯃꯥꯟꯅꯊꯣꯛꯑꯒ ꯑꯩꯈꯣꯏꯒꯤ ꯔꯦꯀꯦꯒꯤ ꯃꯑꯣꯡꯗ ꯍꯥꯏꯒꯗ꯭ꯔꯥ, ꯑꯩꯈꯣꯏꯒꯤ ꯁꯦꯜꯁꯤ ꯑꯗꯨꯝ ꯌꯥꯅꯔꯒ ꯂꯧꯊꯣꯛꯄꯒꯤ ꯃꯃꯤꯁꯨ ꯍꯥꯏꯐꯦꯠ, ꯃꯗꯨ ꯑꯁꯦꯡꯕ ꯑꯣꯏꯔꯝꯕꯁꯨ ꯌꯥꯏ, ꯑꯗꯨꯝ ꯀꯔꯤ ꯍꯥꯏꯕ ꯉꯝꯗꯣꯏ? ꯃꯗꯨꯒꯤ ꯃꯇꯥꯡꯗꯗꯤ ꯕꯦꯡꯛ ꯈꯨꯗꯤꯡꯃꯛꯀꯤ ꯃꯥꯒꯤ ꯏꯟꯇꯔꯅꯦꯜ ꯑꯣꯗꯤꯠ ꯂꯣꯏ ꯂꯩꯖꯩ꯫ ꯑꯩꯈꯣꯏꯒꯤ ꯕꯦꯡꯀꯤꯡ ꯁꯤꯁꯇꯦꯝꯁꯤꯗꯤ ꯑꯩꯈꯣꯏꯒꯤ ꯒꯣꯔꯃꯦꯟꯒꯤꯁꯨ, ꯁ꯭ꯇꯦꯠ ꯒꯣꯔꯃꯦꯟꯁꯨ ꯀꯔꯤꯒꯤꯁꯨ ꯂꯣꯏꯅꯃꯛ ꯏꯟꯇꯔꯅꯦꯜ ꯑꯣꯗꯤꯠ ꯂꯩꯖꯩꯗꯅꯀꯣ꯫ ꯑꯗꯨꯅ ꯑꯣꯗꯤꯠ ꯂꯩꯕꯅꯤꯅ ꯃꯗꯨꯗꯤ, ꯑꯣꯗꯤꯠ ꯂꯩꯕꯅꯤꯅ ꯁꯣꯏꯗꯅꯃꯛꯀꯤ ꯐꯥꯅꯤ꯫ ꯃꯔꯝꯗꯤ ꯑꯩꯈꯣꯏꯒꯤ ꯕꯦꯡꯛꯀꯤ ꯑꯣꯏꯔꯁꯨ, ꯑꯦꯅꯤ ꯅꯦꯁꯅꯦꯂꯥꯏꯖ ꯃꯁꯥꯃꯛꯀꯤ ꯑꯣꯗꯤꯠ ꯂꯣꯏ ꯂꯩꯖꯩꯌꯦꯕ꯫ ꯏꯟꯇꯔꯅꯦꯜ ꯑꯣꯗꯤꯠꯁꯤꯡꯁꯤꯅ ꯐꯥꯔꯀꯥꯟꯗ ꯃꯣꯏꯁꯦ ꯄꯅꯤꯁꯤꯕꯜꯅꯦꯕ꯫ ꯑꯗꯨꯅ ꯑꯣꯀꯦ, ꯏꯟꯇꯔꯅꯦꯜ ꯑꯣꯗꯤꯠ ꯇꯧꯔꯛꯄ ꯃꯇꯝꯗ ꯃꯗꯨꯒꯨꯝꯕ ꯃꯈꯜꯒꯤ ꯀꯔꯤꯒꯨꯝꯕ ꯔꯤꯒꯤꯡ ꯂꯩꯔꯝ ꯇꯥꯔꯒꯗꯤ ꯃꯗꯨ ꯐꯥꯒꯠꯄ ꯌꯥꯝ ꯂꯥꯏꯅꯤ ꯍꯥꯏꯕꯅꯤ꯫ ꯐꯥꯒꯅꯤ, ꯑꯗꯨꯒ ꯄꯅꯤꯁꯤꯕꯜꯁꯨ ꯑꯣꯏ꯫ ꯑꯗꯨꯒ ꯄꯅꯤꯁꯦꯕꯜꯁꯨ ꯑꯣꯏꯒꯅꯤ, ꯀ꯭ꯔꯥꯏꯝ ꯑꯣꯏꯗꯣꯏꯅꯤ, ꯃꯗꯨꯗꯤ ꯑꯣꯐꯦꯟꯁꯅꯤ꯫ ꯃꯔꯝ ꯑꯗꯨꯅ ꯃꯗꯨꯃꯗꯤ ꯑꯣꯏꯊꯣꯛꯑꯣꯏ ꯍꯥꯏꯕꯅꯤ꯫ ꯑꯗꯨꯕꯨ ꯃꯌꯥꯝꯗꯗꯤ ꯆꯤꯡꯅꯕ ꯈꯔꯗꯤ ꯑꯗꯨꯃꯛ ꯂꯩꯅꯕꯅꯤ꯫ ꯏꯆꯦ ꯂꯣꯇꯤꯀꯥꯗ ꯑꯔꯣꯏꯕ ꯂꯥꯛꯆꯅꯤꯡꯉꯤꯁꯤ, ꯑꯩꯈꯣꯏꯒꯤ ꯃꯤꯌꯥꯝꯗ ꯃꯨꯗ꯭ꯔꯥꯁꯤ ꯆꯍꯤ 2 ꯍꯦꯜꯂꯛꯄ ꯇꯥꯔꯒꯁꯨ ꯃꯤꯌꯥꯝꯗ ꯍꯧꯖꯤꯛ ꯐꯥꯎꯕ ꯑꯋꯦꯔꯅꯦꯁ ꯈꯔ ꯑꯗꯨꯝ ꯋꯥꯠꯄ, ꯁꯤꯒꯤ ꯃꯃꯤ ꯑꯃꯗꯤ ꯆꯥꯎꯅ ꯇꯥꯔꯤ꯫ ꯃꯗꯨꯒꯤ ꯌꯥꯝ ꯆꯥꯎꯕ ꯑꯦꯛꯖꯥꯝꯄꯜ ꯍꯥꯏꯕꯕꯨ, ꯀ꯭ꯂꯥꯁꯤꯛ ꯑꯦꯛꯖꯥꯝꯄꯜ ꯍꯥꯏꯕꯕꯨ, ꯉꯔꯥꯡꯒꯤ ꯌꯨꯅꯤꯌꯟ ꯃꯤꯅꯤꯁꯇꯔ ꯐꯥꯎꯕ ꯌꯥꯎꯔꯒ ꯄꯥꯡꯊꯣꯛꯈꯤꯕ ꯑꯩꯈꯣꯏꯒꯤ 1 ꯗꯦꯒꯤ ꯃꯨꯗ꯭ꯔꯥꯒꯤ ꯄ꯭ꯔꯣꯃꯣꯁꯅꯦꯜ ꯀꯦꯝꯄꯦꯟꯗꯨꯅꯤ꯫ ꯀꯔꯤ ꯍꯥꯏꯕꯤꯅꯤꯡꯉꯤ? ꯁꯤꯒꯤ ꯃꯈꯥ ꯇꯥꯅ ꯃꯅꯤꯄꯨꯔ ꯒꯚꯔꯟꯃꯦꯟꯠꯀꯤ ꯁꯥꯏꯠꯇꯒꯤ ꯃꯨꯗ꯭ꯔꯥꯒꯤꯗꯃꯛꯇ ꯃꯤꯌꯥꯝꯗ ꯑꯋꯦꯔꯅꯦꯁ ꯀꯦꯝꯄꯦꯟꯒꯨꯝꯕ ꯂꯥꯛꯈꯤꯅꯤ ꯈꯟꯕꯤꯕ꯭ꯔꯥ? ꯑꯩꯈꯣꯏꯒꯤ ꯄꯥꯔꯇꯤꯒꯤ ꯑꯣꯏꯅꯗꯤꯅꯦ, ꯑꯩꯈꯣꯏꯒꯤ ꯒꯣꯔꯃꯦꯟꯅ ꯍꯧꯗꯣꯛꯈꯤꯕ ꯋꯦꯜꯐꯦꯌꯔ ꯁ꯭ꯀꯤꯝ ꯍꯥꯏꯇꯥꯔꯦ, ꯋꯦꯜꯐꯦꯌꯔ ꯄ꯭ꯔꯣꯒ꯭ꯔꯥꯝ ꯑꯣꯏꯅ ꯍꯧꯗꯣꯛꯈꯤꯕꯅꯤꯅ ꯑꯩꯈꯣꯏ ꯌꯥꯝ ꯊꯋꯥꯏ ꯌꯥꯎꯅ ꯄꯥꯔꯇꯤ ꯋꯥꯔꯀꯔꯁꯤꯡ ꯑꯩꯈꯣꯏ ꯃꯐꯝ ꯃꯐꯝꯗ ꯑꯩꯈꯣꯏꯒꯤ ꯄꯥꯔꯇꯤꯒꯤ ꯑꯦꯅꯤ ꯋꯦꯜꯐꯦꯌꯔ ꯁ꯭ꯀꯤꯝꯁ ꯃꯇꯥꯡꯗ ꯑꯋꯦꯔꯅꯦꯁ ꯆꯠꯆꯕ ꯃꯇꯝꯗ ꯃꯨꯗ꯭ꯔꯥꯁꯦ ꯑꯩꯈꯣꯏ ꯅꯝꯕꯔ 1ꯗ ꯊꯝꯃꯒ ꯑꯗꯨꯝ ꯍꯥꯏꯖꯩꯌꯦꯕ꯫ ꯅꯝꯕꯔ 1ꯗ ꯊꯝꯃꯒ ꯑꯩꯈꯣꯏꯅꯁꯨ ꯇꯥꯛꯏ, ꯁꯨꯃꯥꯏꯅ ꯅꯣꯏ ꯑꯍꯥꯟꯕ ꯂꯧꯕꯗꯤ ꯁꯤꯁꯨꯁꯦ ꯇꯥꯟꯅꯧ, ꯁꯤꯁꯨꯁꯤꯗ ꯁꯤ ꯁꯤ ꯆꯦ ꯆꯪꯉꯤ꯫ ꯁꯤꯗꯅꯦ ꯑꯩꯅ ꯍꯧꯖꯤꯛ ꯄꯥꯔꯇꯤ ꯑꯣꯐꯤꯁꯇ ꯀ꯭ꯔꯥꯏꯁꯤꯁ ꯊꯣꯛꯏ ꯍꯥꯏꯅ ꯑꯩ ꯄꯟꯖꯈꯤꯕꯗꯣ꯫ ꯁꯨꯃꯥꯏꯅ ꯑꯩꯈꯣꯏꯅ ꯑꯋꯦꯔꯅꯦꯁꯁꯦ ꯄꯤꯔꯝꯃꯒ ꯃꯣꯏꯅ ꯅꯣꯡꯉꯥꯜꯂꯒ ꯅꯦꯛꯁ ꯗꯦꯗ ꯅꯠꯇ꯭ꯔꯒ ꯌꯥꯝ ꯏꯊꯨ ꯊꯨꯅ ꯕꯦꯡꯛ ꯆꯠꯄ ꯃꯇꯝꯁꯤꯗ ꯀꯗꯥꯏꯗꯒꯤ ꯃꯨꯗ꯭ꯔꯥꯅꯣ ꯀꯔꯤꯅꯣ ꯈꯪꯗꯦ, ꯑꯩꯈꯣꯏ ꯑꯗꯨ ꯑꯝꯇ ꯂꯩꯇꯦꯅ ꯕꯦꯡꯛꯁꯤꯅ ꯈꯨꯝꯕꯤꯔꯛꯑꯦꯕ꯫ ꯑꯗꯨꯒꯤ ꯌꯥꯝ ꯆꯥꯎꯅ ꯑꯩꯈꯣꯏ ꯄꯥꯔꯇꯤ ꯁ꯭ꯇꯦꯠ ꯄ꯭ꯔꯁꯤꯗꯦꯟꯗꯁꯨ ꯑꯩꯈꯣꯏ ꯋꯥꯀꯠꯂꯦ꯫ ꯁꯨꯃꯥꯏꯅ ꯇꯧꯗꯅ ꯃꯅꯤꯄꯨꯔꯒꯤ ꯕꯦꯡꯛꯁꯤꯡꯁꯤꯅ ꯁꯨꯃꯥꯏ ꯁꯨꯃꯥꯏꯅ ꯈꯨꯝꯃꯕꯅꯤꯅ ꯑꯩꯈꯣꯏꯅ ꯑꯋꯦꯔꯅꯦꯁ ꯄ꯭ꯔꯣꯒ꯭ꯔꯥꯝꯗ ꯍꯥꯏꯔꯨꯔꯤꯗꯨꯒ ꯕꯦꯡꯛꯅ ꯈꯨꯝꯃꯛꯏꯗꯨꯒ ꯆꯥꯟꯅꯗ꯭ꯔꯦ꯫ ꯑꯗꯨꯅ ꯁꯤ ꯑꯝꯇꯪ ꯌꯦꯡꯁꯤꯟꯕꯤꯌꯨ꯫ ꯇꯥꯃꯣ ꯍꯣꯏ ꯃꯁꯤ ꯃꯤꯇꯤꯡ ꯀꯧꯕꯤꯔꯒ ꯃꯁꯤ ꯀꯃꯥꯏꯅ ꯍꯦꯟꯗꯜ ꯇꯧꯁꯤꯒꯦ? ꯑꯗꯨꯒ ꯕꯦꯡꯛꯅꯁꯨ ꯉꯁꯥꯏꯒꯤ ꯉꯁꯥꯏꯒꯤ ꯕꯦꯡꯛ ꯑꯁꯤꯗꯤ ꯃꯣꯏꯒꯤ ꯑꯗꯨ ꯁꯤꯒꯤ ꯄ꯭ꯔꯣꯕ꯭ꯂꯦꯝꯁꯤꯗꯤ ꯕꯦꯡꯛꯇ ꯆꯠꯇ꯭ꯔꯗꯤ ꯑꯇꯩ ꯃꯐꯝꯗ ꯆꯠꯄꯗꯤ ꯌꯥꯗꯕꯅꯤꯅ, ꯕꯦꯡꯛꯅꯁꯨ ꯂꯥꯛꯏꯕ ꯃꯤꯁꯤꯡꯗꯣ ꯑꯗꯨꯒꯤ ꯃꯇꯥꯡꯗ ꯀꯅꯥꯅꯣ, ꯅꯣꯡꯃꯗꯨꯒꯤ ꯑꯣꯏꯒꯦꯔꯥ ꯅꯠꯇ꯭ꯔꯒ ꯃꯣꯏ ꯐꯣꯔ ꯇꯦꯝꯄꯔꯔꯤ ꯕꯦꯁꯤꯁ ꯑꯣꯏꯒꯦꯔꯥ, ꯀꯅꯥꯅꯣ ꯁ꯭ꯇꯥꯐ ꯈꯔꯗꯤ꯫ ꯁ꯭ꯇꯥꯐ ꯑꯃꯈꯛꯇꯪ ꯑꯣꯏꯔꯁꯨ ꯊꯝꯕꯤꯔꯒ ꯃꯗꯨꯒꯤ ꯄꯤꯒꯗꯧꯔꯤꯕ ꯐꯣꯔꯝ ꯅꯠꯇ꯭ꯔꯒ ꯂꯧꯒꯗꯧꯔꯤꯕ ꯆꯦ ꯆꯥꯡ, ꯄꯤꯒꯗꯧꯔꯤꯕ ꯁꯝ ꯕꯦꯁꯤꯛ ꯒꯥꯏꯗꯂꯥꯏꯟꯁꯇꯣ ꯅꯣꯡꯃꯗ ꯂꯣꯏ ꯍꯥꯏꯕ ꯅꯠꯇꯕ, "ꯅꯪ ꯁꯤꯃ ꯍꯥꯟꯅ ꯃꯦꯜꯂꯨꯔꯣ, ꯁꯤ ꯂꯣꯏꯔꯀꯥꯟꯗ ꯅꯪ ꯁꯤ ꯇꯧꯁꯤ, ꯑꯃꯨꯛ ꯂꯥꯛꯎ, ꯅꯦꯛꯁ ꯐꯦꯁꯇ ꯅꯪꯒꯤ ꯐꯤꯜ ꯚꯤꯖꯤꯠꯅꯤ"꯫ ꯍꯦꯛ ꯑꯍꯥꯟꯕ ꯆꯪꯉꯛꯄꯗ ꯀꯝꯄ꯭ꯂꯤꯠꯂꯤ ꯗꯤꯅꯥꯏ ꯇꯧꯕꯤꯗꯧ ꯁꯔꯨꯛꯄꯨꯗꯤ, ꯗꯤꯖꯔꯚꯤꯡ ꯑꯣꯏꯕ꯭ꯔꯥ ꯑꯣꯏꯗꯕ꯭ꯔꯥꯅ ꯁ꯭ꯇꯦꯞ ꯑꯃꯅꯤ ꯈꯛꯇꯪꯗ ꯍꯥꯟꯅ ꯌꯦꯡꯕꯤꯔꯒ, ꯐꯤꯜ ꯚꯤꯖꯤꯠꯀ ꯆꯠꯂꯒ, ꯃꯥꯁꯦ ꯗꯤꯖꯔꯚꯤꯡ ꯑꯣꯏ ꯍꯥꯏꯔꯒꯗꯤ ꯕꯦꯡꯛꯅ ꯈꯤꯇꯪ ꯊꯋꯥꯏ ꯌꯥꯎꯁꯟꯕꯤꯔꯒ ꯄꯤꯕꯤꯔꯒ, ꯑꯗꯨꯒ ꯗꯤꯖꯔꯚꯤꯡ ꯁꯨꯡꯑꯣꯏ ꯑꯣꯏꯗꯕ ꯂꯦꯃꯦꯟ ꯑꯃꯗꯗꯤ ꯑꯩꯈꯣꯏ ꯂꯣꯟ ꯄꯤꯌꯣꯅ ꯍꯥꯏꯖꯔꯣꯏ꯫ ꯃꯗꯨ ꯑꯗꯨ ꯀꯩꯅꯣ ꯙꯔꯃ ꯅꯠꯇꯦ꯫ ꯑꯗꯨꯒ ꯑꯗꯨꯃꯥꯏꯅ ꯕꯦꯡꯛꯅꯁꯨ ꯈꯤꯇꯪ ꯁ꯭ꯇꯦꯞ ꯑꯃꯅꯤꯗ ꯑꯗꯨꯝ ꯈꯪꯕ ꯉꯝꯃꯦ, ꯃꯥꯁꯦ ꯂꯣꯟ ꯄꯤꯕ ꯌꯥꯅꯤ, ꯌꯥꯔꯣꯏ ꯕꯦꯡꯛꯀꯤ ꯍꯥꯏꯕꯁꯦ꯫ ꯃꯥꯏꯀꯩꯗꯒꯤ ꯈꯤꯇꯪ ꯊꯋꯥꯏ ꯌꯥꯎꯍꯟꯅꯤꯡꯕ, ꯈꯤꯇꯪ ꯏꯅꯤꯁꯤꯌꯦꯁꯟꯁꯤ ꯈꯤꯇꯪ ꯍꯦꯟꯅ ꯂꯧꯍꯟꯅꯤꯡꯕ ꯍꯥꯏꯕꯅꯤ꯫ ꯃꯔꯨꯑꯣꯏꯅ ꯁ꯭ꯇꯥꯐ ꯑꯃꯅꯤ ꯍꯦꯟꯒꯠꯄ ꯌꯥꯗꯕ ꯖꯥꯠꯂ ꯑꯩꯈꯣꯏ ꯕ꯭ꯔꯥꯟꯆꯁꯤꯡꯁꯤꯗ, ꯑꯣꯟꯂꯤ ꯐꯣꯔ ꯃꯨꯗ꯭ꯔꯥ? ꯑꯗꯨꯋꯥꯏꯗ ꯇꯦꯟꯇꯛꯅ ꯊꯝꯕꯤꯔꯝꯃꯣ ꯑꯣꯖꯥ, ꯀꯔꯤ ꯍꯥꯏꯕꯤꯅꯤꯡꯉꯤ? ꯃꯗꯨꯗꯤ ꯑꯩꯈꯣꯏꯒꯤ ꯕꯦꯡꯛꯀꯤ ꯁ꯭ꯇꯥꯐ ꯔꯤꯀ꯭ꯔꯨꯠꯃꯦꯟꯁꯤꯗꯤ ꯑꯩꯈꯣꯏꯒꯤ ꯕ꯭ꯔꯥꯟꯆ ꯂꯦꯚꯦꯜ ꯅꯠꯇ꯭ꯔꯒ ꯔꯤꯖꯅꯦꯜ ꯂꯦꯚꯦꯜꯗ ꯇꯧꯕ ꯉꯝꯕ ꯄꯣꯠ ꯅꯠꯇꯕꯅꯤꯅ, ꯃꯁꯤꯗꯤ ꯑꯩꯈꯣꯏꯒꯤ ꯀꯣꯔꯄꯣꯔꯦꯠ ꯂꯦꯚꯦꯜꯗ ꯇꯧꯒꯗꯕ ꯄꯣꯠꯅꯤꯅꯦ, ꯃꯣꯏꯒꯤ ꯆꯥꯎꯔꯕ ꯄꯣꯂꯤꯁꯤ ꯑꯃꯈꯛꯅꯦꯕ꯫ ꯁꯤꯗꯤ ꯍꯦꯛꯇ ꯏꯃꯤꯗꯤꯌꯦꯠ ꯌꯦꯡꯉꯝꯃꯣꯏ꯫ ꯑꯗꯨꯕꯨ ꯏꯟꯇꯔꯅꯦꯜ ꯑꯦꯔꯦꯟꯖꯃꯦꯟꯗꯨꯗꯤ ꯑꯩꯈꯣꯏꯒꯤ ꯑꯦꯅꯤ ꯕ꯭ꯔꯥꯟꯆ ꯈꯨꯗꯤꯡꯃꯛꯀꯤ, ꯑꯦꯅꯤ ꯕꯦꯡꯛ ꯈꯨꯗꯤꯡꯃꯛꯀꯤ, SBI ꯑꯣꯏꯒꯦꯔꯥ, UBI ꯑꯣꯏꯒꯦꯔꯥ, ꯑꯦꯅꯤ ꯕꯦꯡꯛ ꯈꯨꯗꯤꯡꯃꯛ ꯃꯥꯒꯤ ꯍꯦꯗ ꯑꯣꯐ ꯗꯤꯄꯥꯔꯠꯃꯦꯟ ꯍꯥꯏꯒꯗ꯭ꯔꯥ, ꯁꯥꯔꯀꯜꯗꯨꯕꯨ ꯄꯥꯔꯤꯕ ꯅꯠꯇ꯭ꯔꯒ ꯔꯤꯖꯅꯦꯜ ꯑꯣꯐꯤꯁꯇꯨꯕꯨ ꯄꯥꯔꯤꯕ ꯀꯥꯡꯕꯨꯁꯤꯡꯗꯨꯅ ꯏꯝꯐꯦꯁꯤꯁ ꯄꯤꯔꯒ ꯁ꯭ꯄꯦꯁꯦꯜ, ꯑꯩꯈꯣꯏꯒꯤ ꯁꯝꯅ ꯍꯥꯏꯔꯕꯗ ꯑꯩꯈꯣꯏꯗꯅ ꯃꯥꯔꯀꯦꯇꯤꯡ ꯑꯣꯐꯤꯁꯥꯔꯒꯨꯝꯕ ꯃꯣꯏꯅ ꯇꯣꯉꯥꯟꯅ ꯍꯥꯞꯄ ꯌꯥꯏ꯫ ꯀꯩꯁꯨ ꯀꯥꯏꯗꯦ꯫ ꯑꯗꯨꯗꯤ ꯑꯗꯨꯝ, ꯃꯗꯨꯗꯤ ꯑꯃꯨꯛ ꯕ꯭ꯔꯥꯟꯆ ꯂꯦꯚꯦꯜꯗ ꯉꯝꯗ꯭ꯔꯦ꯫ ꯑꯗꯨꯗꯤ ꯑꯩꯈꯣꯏ ꯇꯣꯞ ꯂꯦꯚꯦꯜꯗ ꯆꯠ ꯇꯥꯔꯦ꯫ ꯂꯦꯚꯦꯜꯗꯒꯤ ꯍꯧꯔꯛꯀꯗꯕ꯫ ꯑꯗꯨꯅ ꯉꯁꯥꯏꯒꯤ ꯑꯩꯅ ꯃꯦꯗꯥꯝꯗ ꯍꯥꯏꯖꯅꯤꯡꯉꯤꯅ, ꯑꯩꯈꯣꯏꯅ ꯑꯦꯄ꯭ꯔꯣꯆ ꯇꯧꯕ ꯀꯥꯟꯁꯦ, ꯑꯦꯄ꯭ꯔꯣꯆꯤꯡꯁꯤꯁꯨ ꯈꯔ ꯀꯔꯤꯒꯨꯝꯕ ꯀꯥꯟꯗ ꯁꯣꯏꯕ ꯌꯥꯎꯋꯦꯕ꯫ ꯕ꯭ꯔꯥꯟꯆ ꯂꯦꯚꯦꯜꯗ ꯍꯥꯏꯔꯨꯔꯁꯨ ꯃꯥꯅ ꯁ꯭ꯇꯥꯐ ꯍꯦꯟꯒꯠꯄ ꯁꯨꯡꯉꯝ ꯉꯝꯃꯔꯣꯏ꯫ ꯑꯗꯣ ꯑꯩꯈꯣꯏꯅ ꯍꯥꯏꯒꯗꯣꯏꯁꯦ ꯈꯔ ꯑꯦꯄ꯭ꯔꯣꯆꯤꯡ ꯑꯣꯏꯕ, ꯑꯩꯈꯣꯏ ꯁꯝꯅ ꯍꯥꯏꯔꯕꯗ ꯑꯩꯈꯣꯏꯗ ꯍꯥꯏꯔꯒꯅ, ꯑꯩꯈꯣꯏꯒꯤ ꯑꯦꯁꯤꯁꯇꯦꯟ ꯖꯦꯅꯔꯦꯜ ꯃꯦꯅꯦꯖꯔ ꯐꯝꯃꯤ, UBIꯁꯨ ꯃꯣꯏ ꯑꯦꯁꯤꯁꯇꯦꯟ ꯖꯦꯅꯔꯦꯜ ꯃꯦꯅꯦꯖꯔ ꯂꯩ꯫ ꯕꯦꯡꯛ ꯈꯨꯗꯤꯡꯃꯛꯀꯤ ꯈꯔ ꯈꯔ ꯆꯥꯎꯕ ꯗꯤꯁꯤꯖꯟ ꯂꯧꯕ ꯉꯝꯕ, ꯃꯅꯨꯡꯗ ꯑꯦꯔꯦꯟꯖꯃꯦꯟ ꯇꯧꯕ, ꯑꯃꯗꯤ ꯑꯃꯗ ꯆꯤꯡꯊꯣꯛ ꯆꯤꯡꯁꯤꯟ ꯇꯧꯕ ꯉꯝꯕ, ꯑꯗꯨꯒꯨꯝꯕ ꯍꯥꯏ ꯇꯣꯞ ꯑꯣꯐꯤꯁꯤꯌꯦꯜꯗꯨꯗ ꯆꯠꯂꯒ ꯃꯣꯏꯒ ꯗꯤꯁꯀꯁꯟ ꯇꯧꯔꯒ, "ꯑꯦ, ꯁꯨꯃꯥꯏꯅ ꯇꯧꯁꯤ, ꯁꯨꯃꯥꯏꯅ ꯁꯤꯟꯁꯤ, ꯁꯨꯃꯥꯏꯅ ꯇꯧꯁꯤ" ꯍꯥꯏꯕꯒꯤ ꯑꯦꯔꯦꯟꯖꯃꯦꯟ ꯇꯧꯔꯒꯗꯤ ꯁꯣꯏꯗꯅꯃꯛꯀꯤ ꯃꯥꯏ ꯄꯥꯛꯄ ꯌꯥꯒꯅꯦꯅ ꯈꯟꯖꯩ ꯑꯩꯒꯤ ꯑꯣꯀꯦ, ꯑꯦꯔꯦꯟꯖꯃꯦꯟ ꯈꯔꯗꯤ ꯃꯊꯧ ꯇꯥꯔꯦ ꯍꯥꯏꯕꯅꯤ꯫ ꯑꯗꯨꯒ ꯑꯦꯅꯤ ꯑꯩꯈꯣꯏꯒꯤ ꯃꯔꯛꯇ ꯆꯤꯡꯅꯕ ꯂꯩꯕ ꯇꯥꯔꯒꯗꯤ, ꯑꯍꯣꯕ ꯂꯩꯕ ꯇꯥꯔꯒꯗꯤ, ꯃꯗꯨꯁꯨ ꯒꯚꯔꯟꯃꯦꯟꯠꯀꯤ ꯃꯥꯏꯀꯩꯗꯒꯤ, ꯕꯦꯡꯛꯀꯤ ꯃꯥꯏꯀꯩꯗꯒꯤ ꯆꯨꯝꯊꯣꯛꯄ ꯃꯊꯧ ꯇꯥꯏ꯫ ꯑꯗꯨꯒ ꯃꯔꯨꯑꯣꯏꯅ ꯃꯁꯤꯒꯤ ꯍꯧꯖꯤꯛ ꯐꯥꯎꯕꯗ ꯂꯩꯈ꯭ꯔꯤꯕ ꯁꯦꯟꯐꯝ ꯃꯌꯥꯝꯁꯤꯒꯤ ꯑꯩꯈꯣꯏꯒꯤ ꯔꯤꯄꯣꯔꯠ ꯍꯥꯏꯒꯗ꯭ꯔꯥ, ꯑꯩꯈꯣꯏꯒꯤ ꯋꯥꯏꯠ ꯔꯤꯄꯣꯔꯠꯅꯆꯤꯡꯕ ꯑꯩꯈꯣꯏ ꯑꯣꯟꯂꯥꯏꯟꯗ ꯀꯔꯤꯗ ꯐꯪꯍꯟꯕ ꯇꯥꯔꯒꯗꯤ ꯃꯌꯥꯝꯗꯁꯨ ꯍꯦꯟꯅ ꯃꯁꯤ ꯀꯗꯥꯏꯗ ꯀꯅꯥꯅ ꯃꯁꯤ ꯂꯧꯔꯤꯕꯅꯣ, ꯃꯁꯤ ꯅꯤꯡꯊꯤꯅ ꯁꯤꯖꯤꯟꯅꯔꯤꯕ꯭ꯔꯥ, ꯇꯁꯦꯡꯅ ꯂꯣꯅꯤ ꯃꯇꯤꯛ ꯆꯥꯕ ꯅꯠꯇ꯭ꯔꯒ ꯃꯊꯧ ꯇꯥꯕ ꯑꯁꯦꯡꯕ ꯂꯣꯅꯤꯅ ꯂꯣꯟ ꯂꯧꯔꯤꯕ꯭ꯔꯥ ꯂꯧꯗ꯭ꯔꯤꯕ꯭ꯔꯥ ꯍꯥꯏꯕꯗꯨꯁꯨ ꯃꯤꯌꯥꯝꯗ ꯈꯪꯍꯟꯕ ꯃꯊꯧ ꯇꯥꯒꯗ꯭ꯔꯥ ꯍꯥꯏꯕꯒꯤ ꯋꯥꯐꯝꯗꯨꯅꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯏꯆꯦ ꯄ꯭ꯔꯕꯤꯌꯥ, ꯑꯣꯖꯥ ꯔꯣꯃꯦꯁ ꯑꯃꯗꯤ ꯏꯆꯦ ꯂꯨꯊꯦꯜ ꯂꯦꯡꯕꯤꯔꯛꯇꯨꯅ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯍꯨꯝꯃꯛꯄꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ꯑꯥꯏ.ꯗꯤꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫